ꯃꯇꯧ ꯑꯁꯨꯝꯅ ꯅꯤꯡꯊꯧ ꯆꯤꯕꯥꯟꯗꯣꯡ ꯌꯥꯝꯅ ꯁꯥꯎꯅ ꯏꯃꯨꯡꯗ ꯆꯪꯈ꯭ꯔꯕꯒꯤ ꯇꯨꯡꯗ ꯂꯩꯍꯧꯔꯤꯕ ꯑꯃꯥꯏꯕꯁꯤꯡ ꯑꯗꯨꯅ ꯍꯥꯏꯅꯩ, ꯀꯝꯗꯧꯅꯤ ꯇꯧꯔꯤꯁꯤꯗꯤ? ꯅꯤꯡꯊꯧꯒꯤ ꯁꯅꯥ ꯌꯥꯊꯪ ꯅꯨꯃꯤꯠ 10ꯅꯤ ꯍꯥꯏꯕꯗꯣ ꯀꯨꯏꯁꯤꯜꯂꯛꯂꯔꯣꯏ꯫ ꯂꯥꯟꯃꯤ 2,000 ꯍꯦꯟꯅ ꯊꯥꯕꯕꯨ ꯂꯣꯏꯅꯃꯛ ꯃꯥꯏꯊꯤꯗꯨꯅ ꯍꯜꯂꯛꯈ꯭ꯔꯦ꯫ ꯑꯗꯨꯅ ꯑꯣꯏꯕ ꯇꯥꯔꯒꯗꯤ ꯅꯤꯡꯊꯦꯝꯕ ꯍꯥꯏꯔꯤꯕ ꯑꯃꯥꯏꯕ ꯑꯁꯤ ꯏꯆꯝ ꯆꯝꯕ ꯑꯔꯥꯏꯕ ꯑꯃꯥꯏꯕ ꯑꯃꯗꯤ ꯑꯣꯏꯔꯔꯣꯏ꯫ ꯅꯠꯇ꯭ꯔꯦ ꯍꯥꯏꯔꯒ ꯏꯅꯤꯡꯊꯧꯗ ꯑꯩꯈꯣꯏꯅ ꯍꯥꯏꯖꯗꯨꯅ ꯅꯤꯡꯊꯦꯝꯕꯗ ꯂꯥꯜꯂꯦ ꯍꯥꯏꯖꯍꯜꯂꯁꯤꯔꯥ? ꯃꯗꯨꯒꯤ ꯋꯥꯐꯝꯗꯣ ꯏꯅꯤꯡꯊꯧꯅ ꯁꯨꯡꯌꯥ ꯌꯥꯔꯛꯂꯣꯏ꯫ ꯀꯔꯤꯒꯨꯝꯕꯗ ꯅꯤꯡꯊꯧꯅ ꯀꯩꯁꯨ ꯂꯩꯇꯕ ꯃꯤꯆꯝ ꯑꯃꯗ ꯂꯥꯜꯂꯦ ꯍꯥꯏꯖꯕ ꯍꯥꯏꯕꯁꯤ ꯂꯩꯄꯥꯛ ꯃꯥꯡꯅꯤꯡꯉꯥꯏ ꯃꯆꯥꯛ ꯑꯃꯅꯤ꯫ ꯃꯔꯝ ꯑꯗꯨꯅ ꯅꯤꯡꯊꯧꯅ ꯅꯤꯡꯊꯦꯝꯕꯗ ꯀꯩꯗꯧꯅꯨꯡꯗ ꯂꯥꯜꯂꯦ ꯍꯥꯏꯗꯨꯅ ꯈꯨꯔꯨꯝꯖꯕ ꯍꯥꯏꯕꯁꯤꯃꯗꯤ ꯑꯣꯏꯊꯣꯛꯇꯕ ꯋꯥꯐꯝ ꯑꯃꯅꯤ꯫ ꯃꯗꯨꯒꯤ ꯃꯍꯨꯠꯇ ꯃꯍꯥꯛ ꯃꯁꯥ ꯑꯣꯏꯅ ꯁꯤꯖꯈꯤꯒꯦ ꯍꯥꯏꯗꯨꯅ ꯁꯣꯏꯗꯅ ꯍꯥꯏꯔꯛꯀꯅꯤ꯫ ꯑꯗꯨ ꯑꯣꯏꯔꯒꯅ ꯅꯤꯡꯊꯧ ꯆꯤꯕꯥꯟꯗꯣꯡ ꯑꯁꯤ ꯐꯝ ꯇꯥꯍꯜꯂꯒ ꯃꯍꯥꯛꯀꯤ ꯃꯆꯥꯅꯨꯄꯥ ꯆꯤꯡꯊꯥꯡꯈꯝꯕꯁꯤ ꯑꯣꯏꯅ ꯐꯝ ꯍꯥꯞꯂꯁꯤ꯫ ꯃꯗꯨꯒꯤ ꯃꯇꯨꯡ ꯏꯅꯤꯡꯊꯧ ꯆꯤꯕꯥꯟꯗꯣꯡꯅ ꯅꯤꯡꯊꯦꯝꯕꯗ ꯂꯥꯜꯂꯦ ꯍꯥꯏꯖꯍꯜꯂꯁꯤ꯫ ꯅꯤꯡꯊꯧ ꯑꯣꯏꯗ꯭ꯔꯕꯅꯤꯅ ꯃꯍꯥꯛꯅ ꯂꯥꯜꯂꯦ ꯍꯥꯏꯖꯕꯗ ꯂꯩꯕꯥꯛ ꯃꯥꯡꯅꯤꯡꯉꯥꯏ ꯀꯔꯤꯁꯨ ꯑꯣꯏꯗ꯭ꯔꯦ꯫ ꯃꯗꯨꯒꯤ ꯋꯥꯐꯝꯁꯤ ꯑꯣꯏꯅ ꯅꯤꯡꯊꯧꯗ ꯍꯪꯒꯠꯄꯅ ꯍꯦꯟꯅ ꯐꯒꯗ꯭ꯔꯥ ꯈꯜꯂꯤ꯫ ꯑꯗꯨꯃꯛꯄꯨ ꯀꯔꯤꯒꯨꯝꯕꯗ ꯅꯤꯡꯊꯧꯅ ꯑꯩꯈꯣꯏ ꯃꯌꯥꯝ ꯑꯃ ꯂꯩꯅ ꯀꯔꯤꯁꯨ ꯂꯩꯇꯕ ꯅꯤꯡꯊꯦꯝꯕꯅ ꯉꯝꯍꯜꯂꯤ ꯍꯥꯏꯗꯨꯅ ꯀꯔꯤꯒꯨꯝꯕ ꯅꯤꯡꯊꯧꯅ ꯁꯥꯎꯔꯛꯂꯕꯗꯤ ꯑꯩꯈꯣꯏ ꯂꯣꯏꯅꯃꯛ ꯐꯝ ꯇꯥꯕꯗ ꯅꯠꯇꯅ ꯑꯀꯟꯕ ꯅꯤꯡꯊꯧꯒꯤ ꯆꯩꯔꯥꯛ ꯐꯪꯒꯗꯧꯔꯤꯕꯅꯤꯗꯣ꯫ ꯈꯪꯗ꯭ꯔꯦ, ꯍꯟꯗꯛꯀꯤ ꯃꯇꯥꯡ ꯑꯁꯤꯗ ꯅꯤꯡꯊꯦꯝꯕꯁꯤꯡꯅ ꯀꯗꯥꯏꯗ ꯇꯝꯃꯨꯔꯤꯕꯅꯣ ꯈꯪꯗꯦ, ꯑꯣꯟꯊꯣꯛꯅꯁꯨ ꯍꯩꯈ꯭ꯔꯦꯗ꯫ ꯑꯩꯅ ꯆꯤꯡꯅꯕ ꯑꯃꯗꯤ ꯂꯩꯗꯣ, ꯀꯔꯤꯅꯣ ꯍꯥꯏꯌꯨꯗꯅ ꯑꯗꯨꯗꯤ? ꯁꯅꯥ ꯀꯣꯅꯨꯡ ꯑꯁꯤꯒꯤ ꯑꯃꯥꯏꯕ ꯃꯀꯣꯛ ꯑꯣꯏꯅ ꯂꯩꯕꯤꯔꯝꯕ ꯑꯃꯥꯏꯕ ꯁꯀ꯭ꯔꯇ ꯃꯌꯥꯝ ꯅꯤꯡꯁꯤꯡꯕꯤꯔꯤꯕ꯭ꯔꯣ? ꯅꯤꯡꯁꯤꯡꯉꯤ꯫ ꯑꯩꯈꯣꯏ ꯃꯌꯥꯝ ꯆꯪꯗꯨꯅ ꯃꯍꯥꯛꯄꯨ ꯅꯝꯗꯨꯅ ꯑꯔꯥꯟꯕ ꯑꯣꯏꯍꯜꯂꯒ ꯃꯍꯥꯛꯄꯨ ꯇꯥꯟꯊꯣꯛꯈꯤꯕꯅꯤ꯫ ꯁꯅꯥ ꯀꯣꯅꯨꯡꯒꯤ ꯅꯤꯡꯊꯧꯅ ꯃꯍꯥꯛꯄꯨ ꯂꯨꯅ ꯆꯥꯟꯅ ꯇꯧꯕꯗ ꯅꯠꯇꯅ ꯃꯍꯥꯛꯅ ꯇꯧꯔꯤꯕ ꯃꯈꯩ ꯌꯥꯕꯗꯨꯗ ꯑꯩꯈꯣꯏ ꯃꯌꯥꯝꯅ ꯀꯂꯛꯇꯨꯅ ꯁꯀ꯭ꯔꯇꯕꯨ ꯑꯩꯈꯣꯏ ꯃꯌꯥꯝꯅ ꯂꯥꯟꯅ ꯄꯥꯎꯊꯣꯛꯄꯤꯕꯗꯒꯤ ꯅꯤꯡꯊꯧꯅ ꯁꯥꯎꯗꯨꯅ ꯃꯍꯥꯛꯄꯨ ꯇꯥꯟꯊꯣꯛꯈꯤꯕꯅꯤ꯫ ꯃꯗꯨꯗꯒꯤ ꯃꯍꯥꯛꯅ ꯁꯅꯥ ꯀꯣꯅꯨꯡ ꯑꯁꯤꯗ ꯂꯃꯟ ꯈꯨꯝꯅꯤꯡꯕꯒꯤ ꯃꯩꯔꯤꯅ ꯄꯔꯂꯣꯏꯒꯨꯝ ꯆꯥꯛꯇꯨꯅ ꯂꯩꯔꯤꯕꯅꯤ꯫ ꯃꯔꯝ ꯑꯗꯨꯅ ꯍꯟꯗꯛ ꯅꯤꯡꯊꯦꯝꯕꯅ ꯇꯧꯔꯛꯂꯤꯕ ꯃꯍꯩ ꯈꯨꯗꯤꯡꯃꯛ ꯑꯃꯥꯏꯕ ꯁꯀ꯭ꯔꯇꯅ ꯇꯧꯔꯛꯈꯤꯕ ꯉꯥꯛꯇꯅꯤ꯫ ꯃꯔꯝ ꯑꯗꯨꯅ ꯅꯤꯡꯊꯦꯝꯕꯁꯦ ꯑꯃꯥꯏꯕ ꯁꯀ꯭ꯔꯇꯗ ꯁꯣꯏꯗꯅ ꯑꯃꯥꯏꯕ ꯇꯝꯂꯝꯒꯗ꯭ꯔꯥ ꯍꯥꯏꯕꯁꯦ ꯑꯩꯈꯣꯏ ꯃꯌꯥꯝꯒꯤ ꯊꯥꯖꯕ ꯑꯣꯏꯔꯁꯤ꯫ ꯑꯗꯨ ꯑꯣꯏꯕ ꯇꯥꯔꯒꯗꯤ ꯀꯔꯤ ꯇꯧꯁꯤꯒꯦ ꯍꯧꯖꯤꯛꯐꯥꯎ? ꯑꯗꯨ ꯑꯣꯏꯕ ꯇꯥꯔꯒꯗꯤ ꯑꯩꯈꯣꯏ ꯍꯧꯖꯤꯛꯃꯛ ꯆꯠꯇꯨꯅ ꯑꯃꯥꯏꯕ ꯁꯀ꯭ꯔꯇꯗ ꯂꯥꯜꯂꯦ ꯍꯥꯏꯖꯔꯨꯁꯤ꯫ ꯑꯗꯨꯒ ꯑꯃꯥꯏꯕ ꯅꯤꯡꯊꯦꯝꯕꯕꯨꯁꯨ ꯃꯍꯥꯛꯅ ꯊꯦꯝꯂꯕꯗꯤ ꯁꯣꯏꯗꯅ ꯌꯥꯔꯛꯀꯅꯤ꯫ ꯃꯔꯝ ꯑꯗꯨꯅ ꯑꯩꯈꯣꯏ ꯍꯧꯖꯤꯛꯃꯛ ꯑꯃꯥꯏꯕ ꯁꯀ꯭ꯔꯇꯒꯤ ꯃꯅꯥꯛꯇ ꯆꯠꯇꯨꯅ ꯂꯥꯜꯂꯦ ꯍꯥꯏꯖꯔꯨꯒꯗꯕꯅꯤ꯫ ꯑꯗꯨꯒ ꯃꯍꯥꯛꯀꯤ ꯃꯅꯥꯏ ꯑꯣꯏꯔꯤꯕ ꯑꯃꯥꯏꯕ ꯅꯤꯡꯊꯦꯝꯕꯕꯨꯁꯨ ꯃꯍꯥꯛꯅ ꯀꯧꯗꯨꯅ ꯂꯥꯜ ꯑꯁꯦ ꯇꯣꯛꯅꯕꯒꯤꯗꯃꯛꯇ ꯍꯥꯏꯒꯗꯕꯅꯤ꯫ ꯑꯗꯨꯗ ꯂꯨꯔꯤꯕ ꯑꯃꯅ ꯀꯔꯤ ꯑꯃꯨꯛ ꯂꯨꯔꯤꯕꯒꯦ? ꯅꯤꯡꯊꯧꯒꯤ ꯁꯅꯥ ꯌꯥꯊꯪꯒꯤ ꯃꯇꯨꯡ ꯏꯟꯅꯗꯤ ꯅꯤꯡꯊꯦꯝꯕꯕꯨ ꯄꯣꯔꯛꯇꯨꯅ ꯃꯉꯣꯟꯗ ꯀꯠꯂꯨ ꯇꯥꯛꯄꯤꯕꯅꯤꯗꯣ꯫ ꯀꯔꯤꯒꯨꯝꯕ ꯃꯗꯨ ꯉꯝꯗ꯭ꯔꯕꯗꯤ ꯑꯝꯍꯥꯒꯤ ꯑꯝꯍꯥ ꯑꯗꯨꯝ ꯇꯥꯒꯗꯧꯔꯤꯕꯅꯤ꯫ ꯌꯦꯔꯥ, ꯑꯗꯨꯒꯤ ꯑꯗꯨꯛ ꯂꯥꯏꯕ ꯋꯥꯗꯨꯕꯨ ꯅꯤꯡꯊꯦꯝꯕꯗꯤ ꯃꯍꯥꯛꯀ ꯆꯞ ꯃꯥꯟꯅꯕ ꯁꯛꯇꯝ ꯃꯤꯇꯝ ꯄꯨꯊꯣꯛꯄ ꯉꯝꯂꯤꯕꯅꯤꯗꯣ꯫ ꯃꯔꯝ ꯑꯗꯨꯅ ꯃꯍꯥꯛꯅ ꯅꯤꯡꯊꯧꯗ ꯃꯍꯥꯛꯀ ꯃꯁꯛ ꯆꯞ ꯃꯥꯟꯅꯕ ꯃꯤꯇꯝ ꯑꯃ ꯀꯠꯂꯦ ꯍꯥꯏꯔꯒ ꯑꯗꯨꯃꯛ ꯅꯨꯡꯉꯥꯏꯅ ꯂꯩꯕ ꯌꯥꯕꯗꯨꯕꯣ? ꯑꯗꯨꯁꯨ ꯆꯨꯝꯃꯤ꯫ ꯑꯗꯨ ꯑꯣꯏꯔꯕꯗꯤ ꯐꯔꯦ, ꯆꯨꯝꯂꯕꯅꯤꯅ ꯑꯩꯈꯣꯏꯒꯤ ꯑꯣꯖꯥ ꯃꯀꯣꯛ ꯑꯃꯥꯏꯕ ꯁꯀ꯭ꯔꯇꯒꯤ ꯃꯅꯥꯛꯇ ꯆꯠꯇꯨꯅ ꯑꯩꯈꯣꯏꯕꯨ ꯂꯥꯜꯂꯦ ꯍꯥꯏꯗꯨꯅ ꯉꯥꯛꯄꯤꯅꯕ ꯍꯥꯏꯖꯔꯨꯔꯁꯤ꯫ ꯑꯁꯨꯝꯅ ꯍꯥꯏꯅꯔꯗꯨꯅ ꯆꯤꯕꯥꯟꯗꯣꯡ ꯀꯣꯅꯨꯡꯗ ꯂꯩꯔꯤꯕ ꯑꯃꯥꯏꯕ ꯄꯨꯝꯅꯃꯛ ꯑꯃꯥꯏꯕ ꯁꯀ꯭ꯔꯇꯒꯤ ꯃꯌꯨꯝꯗ ꯍꯧꯅꯗꯨꯅ ꯌꯥꯡꯒꯣꯏ ꯁꯒꯣꯜ ꯇꯣꯡꯗꯨꯅ ꯂꯥꯛꯅꯔꯛꯂꯤ꯫ ꯑꯁꯨꯝꯅ ꯂꯥꯛꯄ ꯃꯇꯝꯗ ꯑꯃꯥꯏꯕ ꯁꯀ꯭ꯔꯇꯒꯤ ꯃꯌꯨꯝ ꯌꯧꯔꯕꯗ ꯑꯃꯥꯏꯕ ꯁꯀ꯭ꯔꯇꯕꯨ ꯑꯃꯥꯏꯕꯁꯤꯡ ꯑꯗꯨꯅ ꯀꯧꯔꯛꯂꯤ꯫ ꯑꯗꯨꯝꯅ ꯑꯃꯥꯏꯕꯁꯤꯡ ꯑꯗꯨꯅ ꯁꯀ꯭ꯔꯇꯕꯨ ꯀꯧꯔꯛꯄ ꯑꯗꯨꯗ ꯁꯀ꯭ꯔꯇ ꯇꯥꯔꯗꯨꯅ ꯃꯄꯥꯟ ꯂꯥꯡꯗ ꯊꯣꯔꯛꯂꯤ꯫ ꯑꯗꯨꯒ ꯂꯩꯔꯤꯕ ꯑꯃꯥꯏꯕꯁꯤꯡ ꯑꯗꯨꯗ ꯃꯃꯤꯠ ꯈꯥꯅ ꯌꯦꯡꯂꯒ, ꯉꯁꯤꯅ ꯀꯔꯤꯒꯤ ꯑꯃꯨꯛ ꯑꯩꯒꯤ ꯌꯨꯝ ꯑꯁꯤꯗ ꯂꯥꯛꯂꯤꯕꯅꯣ? ꯅꯈꯣꯏꯗ ꯑꯩꯒꯤ ꯌꯦꯛꯅꯕꯅꯤ, ꯌꯥꯝꯅ ꯊꯨꯅ ꯍꯜꯋꯥꯏꯖꯍꯧꯔꯣ꯫ ꯅꯈꯣꯏꯒ ꯑꯩꯒ ꯌꯦꯛꯅꯕ ꯑꯣꯏꯔꯕꯁꯨ ꯉꯁꯤ ꯐꯥꯎꯕꯗ ꯅꯈꯣꯏꯗ ꯑꯩꯅ ꯀꯔꯤꯒꯨꯝꯕ ꯑꯃꯠꯇ ꯇꯧꯈꯤꯕ ꯂꯩꯇ꯭ꯔꯤ꯫ ꯑꯩꯅ ꯍꯥꯏꯔꯤꯕꯁꯤ ꯑꯁꯦꯡꯕꯅꯤ꯫ ꯅꯈꯣꯏꯗ ꯑꯩꯅ ꯀꯔꯤꯒꯨꯝꯕ ꯑꯃꯠꯇ ꯇꯧꯈꯤꯕ ꯂꯩꯇ꯭ꯔꯤ꯫ ꯑꯗꯨꯅ ꯌꯥꯝꯅ ꯊꯨꯅ ꯍꯜꯋꯥꯏꯖꯍꯧꯔꯣ꯫ ꯑꯗꯨ ꯅꯠꯇꯕꯗ ꯑꯣꯟꯅ ꯇꯩꯅꯅ ꯑꯩꯉꯣꯟꯗ ꯀꯔꯤꯒꯨꯝꯕ ꯏꯔꯥꯟ ꯁꯤꯔꯛꯄ ꯊꯣꯛꯂꯕꯗꯤ ꯅꯈꯣꯏ ꯈꯨꯗꯤꯡꯃꯛ ꯑꯩꯒꯤ ꯈꯨꯠꯇ ꯂꯣꯏꯅꯃꯛ ꯖꯥꯏꯕꯤ ꯃꯥꯡꯒꯗꯕꯅꯤ, ꯈꯪꯖꯧ꯫ ꯑꯗꯨꯝꯅ ꯁꯀ꯭ꯔꯇꯒꯤ ꯑꯁꯥꯎ ꯈꯥꯝꯕꯤ ꯃꯩꯍꯧꯔꯛꯄ ꯑꯗꯨꯗ ꯑꯃꯥꯏꯕ ꯂꯨꯆꯤꯡꯕ ꯑꯗꯨꯅ
ꯉꯥꯛꯄꯤꯒꯅꯤꯗꯣ ꯑꯃꯥꯏꯕ ꯂꯨꯆꯤꯡ ꯄꯨꯔꯦꯟ ꯅꯆꯥꯅ ꯅꯥꯏ ꯑꯩꯈꯣꯏꯅ ꯂꯨꯆꯤꯡ ꯄꯨꯔꯦꯜꯒꯤ ꯃꯅꯥꯛꯇ ꯂꯥꯛꯆꯕꯗꯤ ꯑꯇꯩ ꯀꯔꯤ ꯑꯃꯒꯤ ꯅꯠꯆꯗꯦꯗꯣ ꯂꯥꯟꯁꯤꯡꯅꯕ ꯂꯥꯛꯆꯕꯁꯨ ꯅꯠꯆꯗꯤ ꯑꯗꯨꯒ ꯑꯩꯈꯣꯏꯅ ꯑꯣꯖꯥꯗ ꯑꯩꯈꯣꯏꯅ ꯇꯧꯔꯤꯕ ꯊꯕꯛ ꯑꯁꯤꯅ ꯍꯦꯟꯅ ꯍꯩꯔꯦ ꯍꯥꯏꯗꯨꯅ ꯎꯠꯄ ꯂꯥꯛꯆꯕꯁꯨ ꯅꯠꯆꯗꯤ ꯀꯔꯤꯒꯨꯝꯕ ꯋꯥꯐꯝ ꯑꯃꯒꯤꯗꯃꯛ ꯂꯥꯛꯆꯔꯤꯕꯅꯤ ꯑꯣ ꯀꯔꯤꯒꯨꯝꯕ ꯋꯥꯐꯝ ꯑꯃꯒꯤꯗꯃꯛ ꯂꯥꯛꯄꯅꯦ ꯍꯥꯏꯕ ꯍꯥꯏꯌꯨ ꯀꯔꯤ ꯋꯥꯐꯝꯅꯣ ꯑꯩꯅ ꯉꯝꯕ ꯑꯩꯅ ꯈꯪꯕ ꯑꯣꯏꯔꯕꯗꯤ ꯑꯗꯨꯛ ꯍꯥꯏꯒꯦ ꯑꯗꯨꯒ ꯑꯩꯅ ꯈꯪꯗꯕ ꯑꯩꯅ ꯉꯝꯗꯕ ꯊꯕꯛ ꯊꯧꯒꯥꯏ ꯑꯃꯒꯤꯗꯃꯛꯇꯗꯤ ꯅꯈꯣꯏꯗ ꯁꯝꯅꯥ ꯃꯐꯩ ꯑꯃ ꯄꯥꯡꯕ ꯉꯝꯂꯣꯏꯀꯣ ꯉꯥꯛꯄꯤꯒꯅꯤꯗꯣ ꯑꯩꯈꯣꯏꯒꯤ ꯁꯅꯥ ꯀꯣꯅꯨꯡꯗ ꯑꯃꯥꯏꯕ ꯂꯨꯆꯤꯡ ꯄꯨꯔꯦꯜ ꯑꯣꯏꯅ ꯂꯩꯕꯤꯔꯝꯕ ꯑꯣꯖꯥ ꯑꯃꯥꯏꯕꯅ ꯁꯅꯥ ꯀꯣꯅꯨꯡ ꯊꯥꯗꯣꯛꯈ꯭ꯔꯕꯗ ꯑꯩꯈꯣꯏꯁꯨ ꯉꯥꯎꯆꯠꯅ ꯍꯧꯈ꯭ꯔꯅꯤ ꯑꯗꯨꯒꯤꯁꯨ ꯃꯊꯛꯇ ꯏꯅꯤꯡꯊꯧ ꯆꯤꯕꯥꯟꯗꯣꯡ ꯌꯥꯝꯅ ꯊꯃꯣꯏ ꯀꯥꯏꯖꯍꯧꯕꯅꯤ ꯑꯗꯨ ꯅꯠꯇꯕ ꯅꯈꯣꯏꯅ ꯀꯔꯤ ꯍꯥꯏꯅꯤꯡꯕ ꯂꯩꯕꯒꯦ ꯋꯥꯐꯝ ꯑꯗꯣ ꯑꯩꯉꯣꯟꯗ ꯊꯣꯏꯗꯣꯛꯇꯦ ꯑꯃꯨꯛ ꯅꯧꯍꯧꯅꯅ ꯅꯤꯡꯁꯤꯡꯍꯟꯗꯨꯅ ꯑꯩꯒꯤ ꯊꯅꯨꯡꯗ ꯆꯥꯛꯂꯤꯕ ꯃꯨꯠꯂꯨꯔꯕ ꯈꯥꯝꯕꯤ ꯃꯩꯇꯥꯟ ꯑꯔꯥꯕꯁꯤ ꯃꯩ ꯀꯥꯝꯈꯠꯂꯛꯂꯒꯅꯨ ꯍꯥꯏꯌꯨ ꯀꯔꯤ ꯊꯋꯥꯏꯒꯤꯗꯃꯛ ꯃꯐꯝ ꯑꯁꯤꯗ ꯂꯥꯛꯄꯅꯣ ꯀꯔꯤ ꯃꯇꯦꯡ ꯄꯥꯡꯉꯨ ꯍꯥꯏꯕꯅꯣ ꯑꯁ ꯀꯔꯝ ꯍꯥꯏꯅꯕꯨ ꯍꯧꯗꯣꯛꯀꯗꯕꯅꯣ ꯍꯥꯏꯌꯨꯅꯦ ꯀꯔꯤꯁꯨ ꯆꯤꯡꯅꯗꯅ ꯌꯥꯋꯥ ꯆꯤꯡꯒꯣꯌꯨꯅꯦ ꯂꯨꯆꯤꯡ ꯄꯨꯔꯦꯟ ꯑꯃꯥꯏꯕꯣ ꯍꯟꯗꯛ ꯀꯣꯔꯣꯡ ꯅꯣꯡ ꯃꯇꯝ ꯈꯔ ꯑꯁꯤꯗ ꯅꯤꯡꯊꯦꯝꯕ ꯀꯧꯕ ꯑꯃꯥꯏꯕ ꯑꯃꯅ ꯁꯅꯥ ꯀꯣꯅꯨꯡꯗ ꯇꯠꯇꯅ ꯂꯥꯟꯗꯥꯔꯛꯂꯦ ꯑꯗꯨꯒꯤꯁꯨ ꯃꯊꯛꯇ ꯅꯤꯡꯊꯧꯒꯤ ꯌꯥꯏꯕꯤ ꯃꯥꯡꯅꯕꯒꯤꯗꯃꯛꯇ ꯃꯍꯥꯛꯄꯨ ꯇꯦꯝꯁꯤꯡꯅꯔꯛꯂꯤ ꯑꯗꯨꯒꯤꯁꯨ ꯃꯊꯛꯇ ꯅꯤꯡꯊꯧꯅ ꯂꯥꯟꯃꯤ ꯊꯥꯗꯨꯅ ꯃꯍꯥꯛꯄꯨ ꯐꯥꯅꯅꯕ ꯀꯌꯥꯔꯛ ꯍꯟꯅ ꯍꯣꯠꯅꯔꯕꯁꯨ ꯀꯔꯤꯒꯨꯝꯕ ꯎꯄꯥꯏ ꯂꯩꯇ꯭ꯔꯦ ꯌꯥꯝꯅ ꯉꯛꯂꯤꯕ ꯑꯃꯅ ꯅꯤꯡꯊꯦꯝꯕ ꯍꯥꯏꯔꯤꯕ ꯃꯥꯏꯕ ꯑꯁꯤ ꯑꯩꯈꯣꯏ ꯃꯌꯥꯝꯅ ꯐꯥꯗꯨꯅ ꯂꯨꯔꯦꯟ ꯀꯛꯇꯨꯅ ꯃꯄꯨꯟꯁꯤ ꯂꯣꯏꯍꯟꯈ꯭ꯔꯕꯅꯤ ꯑꯗꯨꯕꯨ ꯃꯍꯥꯛꯇꯤ ꯍꯧꯖꯤꯛ ꯐꯥꯎꯕ ꯍꯤꯡꯗꯨꯅ ꯂꯩꯔꯤ ꯃꯔꯝ ꯑꯗꯨꯅ ꯍꯥꯏꯔꯤꯕ ꯃꯍꯥꯛꯅ ꯃꯥꯒ ꯃꯁꯛ ꯆꯞ ꯃꯥꯟꯅꯕ ꯃꯤꯇꯝ ꯄꯨꯊꯣꯛꯄ ꯉꯝꯕꯒꯤ ꯂꯩꯋꯥ ꯍꯩꯕꯁꯤ ꯑꯩꯈꯣꯏꯒꯤ ꯑꯣꯖꯥ ꯑꯃꯥꯏꯕ ꯂꯨꯆꯤꯡ ꯄꯨꯔꯦꯜ ꯑꯣꯏꯗꯨꯅ ꯂꯩꯕꯤꯔꯝꯕ ꯑꯩꯈꯣꯏꯒꯤ ꯂꯨꯆꯤꯡ ꯄꯨꯔꯦꯜꯁꯨ ꯑꯣꯏꯕꯤꯔꯤꯕ ꯑꯣꯖꯥ ꯑꯃꯥꯏꯕ ꯁꯀꯔꯇꯅ ꯃꯍꯩ ꯑꯁꯤ ꯈꯛꯇꯃꯛ ꯍꯩꯕꯅꯤꯗꯣ ꯃꯔꯝ ꯑꯗꯨꯅ ꯑꯣꯖꯥ ꯑꯃꯥꯏꯕ ꯁꯀꯔꯇꯅ ꯅꯤꯡꯊꯦꯝꯕꯗ ꯇꯝꯕꯤꯕ ꯅꯠꯇꯅ ꯀꯅꯥ ꯑꯃꯠꯇꯅ ꯇꯝꯕꯤꯔꯣꯏ ꯑꯗꯨꯅ ꯑꯣꯖꯥ ꯑꯃꯥꯏꯕꯅ ꯑꯩꯈꯣꯏꯕꯨ ꯑꯃꯨꯛꯇ ꯉꯥꯛꯄꯤꯌꯨ ꯍꯧꯈꯤꯕ ꯇꯥꯡꯀꯛ ꯈꯔꯗ ꯑꯩꯈꯣꯏꯅ ꯀꯜꯂꯛꯄꯗꯒꯤ ꯑꯣꯖꯥꯒ ꯑꯃꯗꯤ ꯅꯤꯡꯊꯧꯒ ꯂꯩꯅꯔꯤꯕ ꯃꯔꯤ ꯑꯗꯣ ꯑꯩꯈꯣꯏꯅ ꯀꯜꯂꯛꯄꯗꯒꯤ ꯑꯩꯈꯣꯏꯅ ꯅꯤꯡꯊꯧꯗ ꯅꯠꯇꯕ ꯄꯥꯎ ꯀꯌꯥ ꯇꯝꯁꯤꯟꯗꯨꯅ ꯑꯣꯖꯥꯕꯨ ꯂꯥꯟꯅ ꯎꯍꯟꯈ꯭ꯔꯦ ꯃꯗꯨꯗꯒꯤꯗꯤ ꯅꯤꯡꯊꯧꯅ ꯁꯥꯎꯗꯨꯅ ꯑꯣꯖꯥꯕꯨ ꯁꯅꯥ ꯀꯣꯅꯨꯡꯗꯒꯤ तानथोखिबनी मदुगी मतुंगदगी अखोना सना कोनुंग अदुता मथोई मरांग काना नुंगायन लेजबनी अदुबो हंदक्ति अखोईगी अवाबा मफम हाइबदो लाक्ले ओजादा लंजरुबा अदुना अखोईसु अवाफमदा तारेदो मरम अदुना अखोईबो अमुक्ता कनबियु यारगदी ओजाना लेवा मंत्रसिंगदो अखोया ताकपिरो अदुगा निंगथेंबगा थिंगजगी अदुगा ओजाना मसिदा याबिद्रगना ओजाना ओइदा निंगथेंबबु कौरगा अखोईदा संजहनबियु करी अईगी इचा इनाय ओइरिबा निंगथेंबना नखोइदा नोनजगदबा नुकनिंगबा वानी ओइ नखोइना खंगदबा अमरा निंगथेंबा हारिबा अंगांग असे नखोइगुंबा मसा किता खनबा अपिकपा थमोइ पानबा मिसम ममनति महाक्ति ताकफगा हईबना हानबा ईश्वरका शक्ति यावरबा निपा मचा अमनी अदुगा नखोइ अदु यामदुना करिसु तौबा ngamdraba नुकनिंगिने नखोइगी वारी सिताबदा अदुगा ताजौ करिगुंबदा अईगी इनाय निंगथेंबा नखोइदा नकोक नोलरबदी अईना नखोइदा नोनबगा चप मानगदौरिबनी इराल लेतबा अखोइबु नखोइना नराल लई हाइदुना अखोइ अमाइबा अहुम तांथोरक्किबा अमाइबासिंग अखोइ अहुमगी मनुंगदा अनी अमदी मपुंसि लोंख्रे थवाइ नुंगाइतबा मक्तना अदुगा हौजिकना अई हिंगली बाइंगोदे वनसिंदुना नखोइना सिंगदुना अईगी नाक्ता लाई अदुगा ताजौ अपांगदबा पुक्चेल पिकपा मबुक फत्तबा नखोइगुमना अईसु नखोइदा वनसनर लमन खुमक्कनि हाइबसिदि वैथोक्तबनि अदुगिसु मथक्ता अईना सना कुनगा लेहौरिबा इनिंथौ चिबानदोंबु इकाई खुमनबा अमा ओइना ngasi फावबदा मंगोंदा करिगुंबि अमता तौखिबा लेत्रि अदुबु अईगी इखादा लाक्लिबा mahai tamjage hadun lakliba aigi sai nai adubudi aina mahai matik sana tambikhiba khaktan mai singado mahana sidin mango sidin nabadudi mahaki apambani maruda aina thingdubagi itik leiti aina tamkhiba mahai ado mahakna sidin ningba mongda sidin sanu
ꯃꯗꯨꯗꯤ ꯅꯈꯣꯏ ꯃꯁꯦꯝ ꯊꯦꯡꯉꯥꯏꯅꯒꯗꯕꯅꯤ ꯑꯩꯗꯤ ꯀꯅꯥꯒꯤꯁꯨ ꯕꯤꯆꯪꯗ ꯂꯩꯔꯣꯏ ꯍꯟꯈꯤꯕ ꯌꯥꯔꯒꯅꯤ ꯅꯈꯣꯏ ꯑꯁꯨꯝꯅ ꯍꯥꯏꯔꯝꯂꯒ ꯁꯀꯔꯇ ꯏꯃꯨꯡꯗ ꯆꯪꯈꯤꯒꯦ ꯇꯧꯏ ꯃꯇꯝ ꯑꯗꯨꯗ ꯂꯥꯛꯂꯤꯕ ꯃꯥꯏꯕꯁꯤꯡ ꯑꯗꯨꯅ ꯆꯦꯟꯁꯤꯟꯗꯨꯅ ꯃꯈꯣꯡ ꯀꯣꯟꯗꯨꯅ ꯈꯣꯏꯔꯝꯂꯤ ꯑꯗꯨꯗꯨꯒ ꯉꯥꯛꯄꯤꯒꯅꯤ ꯂꯨꯆꯤꯡꯄꯨꯔꯦꯜ ꯑꯃꯥꯏꯕ ꯑꯩꯈꯣꯏꯅ ꯍꯟꯅ ꯈꯣꯡ ꯄꯥꯏꯗꯨꯅ ꯈꯨꯔꯨꯝꯗꯨꯅ ꯍꯥꯏꯖꯔꯤ ꯀꯔꯤꯒꯨꯝꯕꯗ ꯅꯤꯡꯊꯦꯝꯕꯕꯨ ꯑꯉꯝꯕꯅ ꯈꯥꯝꯕꯤꯗ꯭ꯔꯕꯗꯤ ꯀꯩꯗꯧꯅꯨꯡꯗ ꯑꯩꯈꯣꯏꯅ ꯉꯝꯕ ꯍꯥꯏꯕꯁꯦ ꯈꯔ ꯋꯥꯅ ꯊꯣꯛꯂꯔꯒꯅꯤ ꯑꯩꯈꯣꯏꯒꯤ ꯂꯩꯔꯤꯕ ꯀꯣꯅꯨꯡꯒꯤ ꯑꯃꯥꯏꯕ ꯑꯍꯨꯝꯁꯨ ꯃꯍꯥꯛꯅ ꯌꯥꯏꯕꯤ ꯂꯧꯈ꯭ꯔꯕꯅꯤ ꯀꯔꯤ ꯀꯣꯅꯨꯡꯒꯤ ꯑꯃꯥꯏꯕ ꯑꯍꯨꯝꯁꯨ ꯃꯍꯥꯛꯅ ꯌꯥꯏꯕꯤ ꯂꯧꯈ꯭ꯔꯦ ꯍꯥꯏꯕ ꯃꯇꯧ ꯀꯔꯝꯅ ꯁꯦꯡꯅ ꯍꯦꯛꯇꯃꯛ ꯍꯥꯏꯖꯔꯕꯗ ꯑꯩꯈꯣꯏꯒꯤ ꯏꯅꯤꯡꯊꯧ ꯁꯤꯕꯥꯟꯗꯣꯡꯒꯤ ꯁꯅꯥ ꯌꯥꯊꯪꯒꯤ ꯃꯇꯨꯡꯏꯟꯅ ꯅꯤꯡꯊꯦꯝꯕꯕꯨ ꯍꯥꯠꯅꯅꯕꯒꯤꯗꯃꯛꯇ ꯑꯩꯈꯣꯏꯅ ꯅꯤꯡꯊꯦꯝꯕꯗ ꯑꯩꯈꯣꯏ ꯑꯃꯥꯏꯕꯁꯤꯡꯅ ꯍꯤꯀꯥꯞ ꯇꯦꯟꯀꯥꯞ ꯇꯧꯗꯨꯅ ꯂꯤꯔꯤ ꯆꯤꯡꯗꯨꯅ ꯇꯦꯟ ꯀꯥꯞꯈꯤꯕꯅꯤ ꯑꯗꯨꯒꯨꯝꯂꯕ ꯇꯦꯜ ꯑꯗꯣ ꯅꯤꯡꯊꯦꯝꯕꯅ ꯐꯥꯖꯤꯟꯈ꯭ꯔꯒ ꯑꯃꯨꯛ ꯍꯟꯅ ꯑꯩꯈꯣꯏꯗ ꯍꯟꯗꯨꯅ ꯊꯥꯔꯛꯈꯤ ꯑꯗꯨꯕꯨ ꯃꯗꯣ ꯑꯩꯈꯣꯏꯅ ꯉꯥꯛꯅꯕꯒꯤꯗꯃꯛꯇ ꯆꯨꯡꯒꯣꯏ ꯄꯥꯏꯗꯨꯅ ꯉꯥꯏꯕꯗ ꯆꯨꯡꯒꯣꯏ ꯄꯥꯏꯕ ꯍꯩꯇꯕꯗꯒꯤ ꯑꯃꯥꯏꯕ ꯑꯍꯨꯝꯗꯣ ꯃꯊꯧ ꯊꯥꯖꯤꯟꯗ ꯄꯥꯟꯗꯨꯅ ꯊꯋꯥꯏ ꯊꯥꯈꯤꯕꯅꯤ ꯑꯗꯨꯒ ꯑꯩꯈꯣꯏꯁꯨ ꯁꯤꯅꯤꯡ ꯆꯤꯠꯇ ꯍꯤꯡꯍꯧꯕꯅꯤ ꯋꯥꯐꯝ ꯑꯗꯨ ꯇꯥꯕꯗ ꯁꯀꯔꯇ ꯍꯧꯅ ꯅꯣꯛꯂꯤ ꯀꯔꯤ ꯍꯥꯏꯕ ꯑꯩꯒꯤ ꯏꯆꯥ ꯏꯅꯥꯏ ꯑꯃ ꯑꯣꯏꯔꯤꯕ ꯅꯤꯡꯊꯦꯝꯕ ꯃꯍꯥꯛꯅ ꯅꯈꯣꯏꯅ ꯊꯥꯈꯤꯕ ꯍꯤꯀꯥꯞ ꯇꯦꯟꯀꯥꯞ ꯑꯗꯨ ꯍꯟꯗꯨꯅ ꯑꯃꯨꯛ ꯊꯥꯔꯛꯏ ꯍꯥꯏꯕ ꯀꯌꯥꯗ ꯆꯥꯎꯊꯣꯛꯆꯅꯤꯡꯉꯥꯏ ꯑꯣꯏꯔꯕ ꯄꯥꯎꯅꯣ ꯊꯥꯒꯠꯆꯔꯤ ꯅꯈꯣꯏꯅ ꯑꯁꯤꯒꯨꯝꯂꯕ ꯅꯈꯣꯏꯅ ꯃꯥꯏꯊꯤꯕꯒꯤ ꯄꯥꯎ ꯑꯁꯤ ꯇꯥꯕꯗ ꯑꯩꯗꯤ ꯍꯟꯅꯤꯡꯉꯥꯏ ꯂꯩꯇꯅ ꯊꯥꯒꯠꯆꯔꯤ ꯑꯁꯤꯒꯨꯝꯂꯕ ꯄꯥꯎ ꯑꯁꯤ ꯀꯅꯥꯅꯁꯨ ꯉꯁꯤ ꯐꯥꯎꯕꯗ ꯄꯤꯕꯤꯅꯕ ꯂꯩꯇꯦ ꯅꯈꯣꯏꯅ ꯅꯨꯡꯉꯥꯏꯔꯕ ꯄꯥꯎ ꯑꯁꯤ ꯄꯨꯕꯤꯔꯛꯄꯒꯤꯗꯃꯛ ꯑꯩꯅ ꯅꯈꯣꯏꯗ ꯀꯔꯤ ꯃꯅꯥ ꯑꯣꯏꯅ ꯄꯥꯝꯕꯒꯦ ꯃꯅꯥ ꯑꯃ ꯄꯤꯖꯒꯦ ꯀꯔꯤ ꯃꯅꯥ ꯄꯥꯝꯃꯤ ꯍꯥꯏꯕꯤꯌꯨ ꯑꯗꯨꯝꯅ ꯍꯪꯂꯛꯄ ꯑꯗꯨꯗ ꯑꯃꯥꯏꯕꯁꯤꯡ ꯑꯗꯨ ꯇꯥꯟꯖꯥ ꯆꯥꯔꯦ ꯈꯜꯂꯗꯨꯅ ꯑꯩꯈꯣꯏꯅ ꯄꯥꯝꯖꯕ ꯃꯅꯥ ꯑꯃꯈꯛ ꯂꯩꯖꯩ ꯃꯅꯥ ꯑꯁꯦ ꯑꯉꯝꯕꯅ ꯁꯣꯏꯗꯅ ꯄꯤꯕꯤꯒꯗ꯭ꯔꯥ ꯍꯥꯏꯗꯨꯅ ꯍꯪꯉꯛꯏ ꯋꯥꯐꯝ ꯑꯗꯨ ꯇꯥꯕꯗ ꯑꯃꯥꯏꯕ ꯁꯀꯔꯇꯅ ꯉꯝꯒꯅꯤ ꯅꯈꯣꯏꯅꯕꯨ ꯄꯥꯝꯂꯕꯗꯤ ꯇꯧ ꯍꯥꯏꯕ ꯊꯕꯛ ꯑꯃ ꯑꯩꯅ ꯇꯧꯒꯅꯤ ꯑꯩꯅ ꯉꯝꯕ ꯍꯣꯠꯅꯒꯅꯤ ꯑꯗꯨꯕꯨ ꯑꯩꯅ ꯉꯝꯂꯣꯏꯗꯕ ꯊꯕꯛꯇ ꯍꯥꯏꯔꯛꯂꯕꯗꯤ ꯃꯗꯨꯒꯤ ꯐꯠꯇ ꯐꯣꯟꯗꯤ ꯅꯈꯣꯏꯅ ꯄꯨꯖꯒꯗꯕꯅꯤ ꯑꯗꯨꯒꯨꯝꯂꯕ ꯁꯀꯔꯇꯒꯤ ꯋꯥꯐꯝ ꯑꯗꯨ ꯇꯥꯕꯗ ꯂꯥꯛꯂꯤꯕ ꯑꯃꯥꯏꯕꯁꯤꯡ ꯑꯗꯣ ꯈꯔꯗꯤ ꯈꯧꯇꯛ ꯆꯥꯏ ꯃꯇꯝ ꯑꯗꯨꯗ ꯂꯥꯛꯂꯤꯕ ꯑꯃꯥꯏꯕꯁꯤꯡ ꯑꯗꯨꯅ ꯇꯥꯕꯤꯌꯨ ꯑꯃꯥꯏꯕ ꯂꯨꯆꯤꯡꯄꯨꯔꯦꯜ ꯅꯣꯡꯃ ꯈꯛꯇꯪꯗꯤ ꯑꯩꯈꯣꯏꯒꯤ ꯃꯇꯦꯡ ꯄꯥꯡꯕꯤꯗꯨꯅ ꯅꯤꯡꯊꯦꯝꯕꯗ ꯂꯥꯟꯗꯥꯃꯤꯟꯅꯁꯤ ꯑꯗꯨꯒꯤ ꯃꯇꯨꯡꯗꯒꯤꯗꯤ ꯑꯩꯈꯣꯏ ꯑꯃꯨꯛ ꯍꯟꯅ ꯍꯥꯏꯖꯔꯔꯣই ꯋꯥꯐꯝ ꯑꯗꯨ ꯇꯥꯕꯗ ꯁꯀꯔꯇꯅ ꯑꯩꯒꯤ ꯏꯅꯥꯏꯗ ꯑꯩꯅ ꯈꯨꯠ ꯊꯥꯒꯗꯕ ꯅꯠꯇꯦ ꯅꯈꯣꯏꯁꯨ ꯈꯟꯗꯨꯅ ꯌꯦꯡꯉꯨ ꯅꯈꯣꯏꯅ ꯇꯥꯛꯄꯤ ꯇꯝꯕꯤꯈꯤꯕ ꯅꯈꯣꯏꯒꯤ ꯅꯆꯥ ꯅꯅꯥꯏ ꯑꯃꯗ ꯅꯈꯣꯏꯅ ꯈꯨꯠ ꯊꯥꯕ ꯍꯥꯏꯕꯁꯤ ꯌꯥꯝꯅ ꯐꯖꯗꯕ ꯊꯕꯛꯅꯤ ꯑꯣꯖꯥꯅ ꯁꯥꯇ꯭ꯔ ꯍꯥꯠꯂꯦ ꯍꯥꯏꯕꯁꯤ ꯅꯈꯣꯏꯕꯨ ꯇꯥꯈ꯭ꯔꯕ꯭ꯔꯥ ꯃꯄꯥꯅ ꯃꯆꯥ ꯍꯥꯠꯄ ꯊꯣꯛꯏ ꯑꯗꯨꯅ ꯑꯩꯗꯤ ꯃꯗꯨꯃꯗꯤ ꯉꯝꯂꯔꯣꯏ ꯑꯩꯅ ꯑꯩꯒꯤ ꯏꯆꯥꯕꯨ ꯍꯥꯠꯅꯤꯡꯗꯦ ꯑꯗꯨ ꯅꯠꯇꯕ ꯑꯃ ꯍꯥꯏꯌꯨ ꯑꯩꯅ ꯁꯣꯏꯗꯅ ꯇꯧꯒꯅꯤ ꯋꯥꯐꯝ ꯑꯗꯨ ꯇꯥꯔꯕꯗ ꯂꯥꯛꯂꯤꯕ ꯑꯃꯥꯏꯕꯁꯤꯡ ꯑꯗꯨꯅ ꯑꯗꯨ ꯑꯣꯏꯔꯕꯗꯤ ꯐꯔꯦ ꯅꯤꯡꯊꯦꯝꯕꯕꯨ ꯃꯇꯝ ꯀꯔꯝꯅ ꯃꯥꯡꯍꯟꯒꯅꯤ ꯃꯍꯥꯛꯁꯦ ꯃꯥꯡꯍꯟꯅꯕꯒꯤ ꯂꯝꯕꯤ ꯑꯗꯣ ꯇꯥꯛꯄꯤꯔꯣ ꯍꯥꯏꯔꯤ ꯋꯥꯐꯝ ꯑꯗꯨꯗ ꯁꯀꯔꯇꯅ ꯑꯗꯨꯁꯨ ꯑꯩꯅ ꯅꯤꯡꯊꯦꯝꯕꯕꯨ ꯍꯥꯠꯄꯒ ꯆꯞ ꯃꯥꯟꯅꯩ ꯃꯗꯨ ꯅꯠꯇꯕ ꯑꯃ ꯍꯥꯏꯌꯨ ꯍꯟꯗꯛꯃꯨꯛꯀ ꯑꯍꯨꯝꯂꯛ ꯁꯨꯕ ꯑꯁꯤꯗ ꯅꯈꯣꯏꯅ ꯍꯥꯏꯔꯛꯄ ꯋꯥꯐꯝ ꯑꯗꯨꯗ ꯑꯩꯅ ꯌꯥꯅꯤꯡꯗꯕ ꯑꯣꯏꯔꯕꯗꯤ ꯅꯈꯣꯏ ꯍꯟꯈꯤꯕ ꯌꯥꯔꯒꯅꯤ ꯑꯗꯨꯝꯅ ꯍꯥꯏꯔꯨꯕ ꯑꯗꯨꯗ ꯑꯃꯥꯏꯕꯁꯤꯡ ꯑꯗꯨꯅ ꯀꯨꯞꯅ ꯃꯨꯟꯅ ꯈꯟꯅꯔꯕꯒꯤ ꯇꯨꯡꯗ ꯃꯈꯣꯏꯒꯤ ꯂꯩꯔꯤꯕ ꯑꯃꯥꯏꯕꯁꯤꯡ ꯑꯗꯨꯅ ꯁꯀꯔꯇꯗ ꯑꯣꯟꯁꯤꯟꯗꯨꯅ ꯑꯗꯨ ꯑꯣꯏꯔꯕꯗꯤ ꯐꯔꯦ ꯌꯥꯝꯅ ꯃꯍꯨ ꯃꯌꯥꯏ ꯀꯟꯕ ꯀꯅꯥꯅꯁꯨ ꯉꯥꯛꯄ ꯉꯝꯂꯔꯣꯏꯗꯕ ꯇꯦꯟꯖꯩ ꯑꯃꯗꯤ ꯄꯤꯕꯤꯔꯣ ꯍꯥꯏꯔꯤ ꯋꯥꯐꯝ ꯑꯗꯨ ꯇꯥꯕꯗ ꯁꯀꯔꯇꯁꯨ ꯌꯥꯔꯗꯨꯅ ꯇꯦꯟꯖꯩ ꯃꯔꯨ ꯑꯃ ꯄꯤꯈ꯭ꯔꯦ ꯃꯍꯥꯛꯀꯤ ꯂꯩꯋꯥ ꯃꯟꯇ꯭ꯔꯅ ꯁꯣꯟꯗꯨꯅ ꯁꯦꯝꯈꯤꯕ ꯇꯦꯟꯖꯩ ꯃꯔꯨ ꯑꯗꯣ ꯑꯃꯥꯏꯕꯁꯤꯡ ꯑꯗꯨꯒꯤ ꯂꯨꯆꯤꯡꯕꯅꯤ ꯍꯥꯏꯗꯨꯅ ꯂꯥꯛꯂꯤꯕ ꯑꯃꯥꯏꯕ ꯃꯀꯣꯛ ꯑꯗꯨꯅ ꯄꯥꯏꯁꯤꯟꯈ꯭ꯔꯦ ꯃꯗꯨꯒꯤ ꯃꯇꯨꯡ ꯁꯀꯔꯇꯒꯤ ꯌꯨꯝꯗꯒꯤ ꯑꯃꯥꯏꯕꯁꯤꯡ ꯑꯗꯣ ꯆꯠꯈ꯭ꯔꯦ ꯃꯇꯝ ꯑꯗꯨꯗ ꯁꯀꯔꯇꯅ ꯍꯧꯅ ꯅꯣꯛꯂꯒ ꯃꯍꯥꯛꯅ ꯍꯥꯏꯍꯧꯏ ꯀꯔꯤꯁꯨ ꯂꯩꯇꯕ ꯅꯈꯣꯏꯅ ꯑꯄꯪꯕ ꯅꯈꯣꯏꯅ ꯈꯜꯂꯤꯕꯅ ꯑꯩꯅ ꯄꯤꯔꯤꯕ ꯃꯍꯨ ꯃꯌꯥꯏ ꯀꯜꯂꯕ ꯇꯦꯟꯖꯩ ꯑꯗꯨꯅ ꯅꯤꯡꯊꯦꯝꯕꯗ ꯀꯥꯞꯂꯒ ꯅꯤꯡꯊꯦꯝꯕꯕꯨ ꯍꯥꯠꯂꯒꯦ ꯍꯥꯏꯗꯨꯅ ꯈꯟꯖꯕ ꯁꯥꯔꯤ ꯅꯈꯣꯏꯒꯤ ꯑꯗꯨꯒꯨꯝꯂꯕ ꯇꯦꯟꯖꯩ ꯆꯥꯝꯃ ꯉꯥꯛꯄ ꯉꯝꯂꯤꯕ ꯑꯩꯒꯤ ꯏꯅꯥꯏ ꯅꯤꯡꯊꯦꯝꯕꯅꯤ ꯑꯩꯅ ꯄꯤꯈꯤꯕ ꯇꯦꯟꯖꯩ ꯃꯔꯨ ꯑꯗꯨꯕు ꯉꯥꯛꯊꯣꯛꯅꯕ ꯃꯍꯥꯛꯅ ꯉꯝꯂꯛꯇ꯭ꯔꯕꯗꯤ ꯀꯝꯗꯧꯒꯅꯤ ꯉꯝꯗꯕ ꯌꯥꯔꯣꯏ ꯑꯩꯒꯤ ꯏꯅꯥꯏꯅꯕꯨ ꯃꯗꯨ ꯉꯝꯗꯕ ꯍꯧꯅꯕ꯭ꯔꯥ ꯍꯣꯏꯗ ꯁꯣꯏꯗꯅ ꯉꯝꯒꯅꯤ ꯀꯔꯤꯒꯤꯁꯨ ꯉꯝꯂꯣꯏ ꯑꯁꯨꯝꯅ ꯈꯜꯂꯒ ꯁꯀꯔꯇ ꯏꯃꯨꯡꯂꯣꯝꯗ ꯆꯪꯈ꯭ꯔꯦ ꯁꯣꯝꯗꯅ ꯅꯤꯡꯊꯧ ꯆꯤꯕꯥꯟꯗꯣꯡꯒꯤ ꯀꯣꯅꯨꯡꯗ ꯑꯃꯥꯏꯕꯁꯤꯡꯗꯣ ꯑꯃꯨꯛ ꯍꯟꯅ ꯂꯥꯛꯂꯤ ꯑꯗꯨꯗꯨꯒ ꯃꯈꯣꯏꯅ ꯇꯦꯟꯖꯩ ꯑꯗꯣ ꯍꯣꯔꯦꯟ ꯑꯍꯤꯡ ꯀꯥꯞꯅꯕꯒꯤꯗꯃꯛꯇ ꯁꯦꯝ ꯁꯥꯗꯨꯅ ꯂꯩꯈꯤ ꯁꯣꯝꯗꯅ ꯀꯝꯗꯧꯔꯤ ꯅꯤꯡꯊꯦꯝꯕ ꯑꯁꯨꯝ ꯂꯥꯛꯄꯅ
ꯆꯥꯎꯔꯕ ꯈꯣꯡꯅꯥꯡ ꯄꯥꯝꯕꯤ ꯑꯃꯒꯤ ꯃꯈꯣꯡ ꯌꯧꯁꯤꯜꯂꯛꯂꯤ ꯃꯐꯝ ꯑꯗꯨ ꯌꯧꯔꯕꯗ ꯅꯤꯡꯊꯦꯝꯕꯅ ꯈꯜꯂꯤ ꯃꯐꯝ ꯑꯁꯤ ꯌꯧꯔꯕꯗꯤ ꯃꯈꯣꯏꯅ ꯑꯩꯕꯨ ꯇꯥꯜꯂꯛꯄ ꯑꯣꯏꯊꯣꯛꯂꯔꯣꯏ ꯑꯗꯨꯒ ꯑꯩꯅ ꯇꯧꯅꯤꯡꯕ ꯊꯕꯛ ꯈꯨꯗꯤꯡꯃꯛ ꯇꯧꯕ ꯌꯥꯔꯒꯅꯤ ꯆꯤꯡ ꯑꯁꯤꯒꯤ ꯂꯣꯛꯆꯞ ꯑꯅꯤꯁꯤꯗꯤ ꯑꯣꯟꯊꯣꯛꯅꯁꯨ ꯄꯥꯛꯅ ꯂꯩꯈ꯭ꯔꯦꯗ ꯃꯁꯤꯗꯤ ꯑꯃꯨꯛꯇ ꯁꯟ ꯒꯥꯔꯤ ꯑꯍꯨꯝꯕꯨ ꯊꯩꯅꯕ ꯆꯟꯒꯗꯧꯔꯤꯕꯅꯤ ꯄꯥꯛꯂꯕ ꯂꯝꯕꯤ ꯑꯁꯤꯗ ꯑꯩꯅ ꯅꯨꯡꯇꯤꯒꯤ ꯂꯥꯏꯁꯟꯅꯐꯝ ꯑꯣꯏꯔꯒꯦ ꯑꯗꯨꯒ ꯈꯣꯡꯅꯥꯡ ꯄꯥꯝꯕꯤ ꯑꯁꯤꯒꯤ ꯃꯈꯣꯡꯗꯅ ꯑꯩꯅ ꯂꯦꯛꯅ ꯆꯥꯅꯅꯕ ꯃꯐꯝ ꯁꯦꯝꯂꯝꯂꯒꯦ ꯃꯐꯝ ꯑꯁꯤꯗ ꯂꯥꯏꯁꯟꯅꯁꯟꯕ ꯇꯥꯔꯕꯗꯤ ꯑꯃꯥꯏꯕꯁꯤꯡ ꯑꯗꯨꯅ ꯑꯩꯁꯤꯗ ꯂꯩ ꯍꯥꯏꯕꯁꯦ ꯏꯂꯥꯏ ꯂꯥꯏꯅ ꯈꯪꯈ꯭ꯔꯒꯅꯤ ꯂꯝꯖꯥꯎ ꯂꯝꯄꯥꯛ ꯂꯝꯍꯥꯡ ꯑꯁꯤꯗ ꯑꯩꯅ ꯂꯥꯏꯁꯟꯅꯕ ꯊꯣꯛꯂꯕꯗꯤ ꯃꯈꯣꯏꯅ ꯑꯩꯕꯨ ꯊꯤꯕꯗ ꯂꯝꯄꯥꯛ ꯑꯃꯗ ꯁꯥꯟꯅꯕ ꯃꯥꯟꯒꯗꯧꯔꯤꯕꯅꯤ ꯐꯔꯦ ꯃꯁꯤꯗ ꯑꯣꯏꯅ ꯂꯥꯏꯁꯟꯅꯔꯒꯦ ꯉꯁꯤꯒꯤꯗꯤ ꯑꯩ ꯂꯝꯁꯥꯡ ꯂꯥꯛꯄꯒꯤꯁꯨ ꯋꯥꯔꯦ ꯃꯔꯝ ꯑꯗꯨꯅ ꯄꯣꯊꯥꯕ ꯑꯣꯏꯅ ꯆꯥꯛ ꯏꯁꯤꯡ ꯊꯣꯡ ꯊꯥꯛꯇꯨꯅ ꯃꯅꯥ ꯃꯁꯤꯡ ꯈꯔ ꯆꯥꯔꯒ ꯂꯦꯜꯂꯒꯦ ꯑꯗꯨꯝꯅ ꯈꯜꯂꯒ ꯅꯤꯡꯊꯦꯝꯕ ꯃꯐꯝ ꯑꯗꯨꯋꯥꯏꯗ ꯄꯥꯟꯕ ꯂꯐꯣꯏ ꯑꯃꯗꯤ ꯀꯝꯐꯣꯏꯅꯆꯤꯡꯕ ꯑꯗꯨꯒ ꯅꯥꯁꯄꯥꯇꯤꯅꯆꯤꯡꯕ ꯀꯌా ꯑꯃ ꯆꯥꯔꯗꯨꯅ ꯑꯍꯤꯡ ꯑꯗꯨꯃ ꯂꯦꯟꯅꯕꯒꯤꯗꯃꯛꯇ ꯁꯦꯝ ꯁꯥꯔꯤ ꯑꯗꯨꯝꯅ ꯃꯍꯥꯛꯅ ꯁꯦꯝ ꯁꯥꯗꯨꯅ ꯂꯩꯔꯤꯉꯩ ꯃꯇꯝ ꯑꯗꯨꯗ ꯃꯉꯣꯟꯗ ꯀꯔꯤꯒꯨꯝꯕ ꯁꯥꯍꯨꯝ ꯑꯃ ꯂꯥꯛꯈꯤ ꯁꯥꯍꯨꯝ ꯑꯗꯨ ꯂꯥꯛꯄꯗ ꯅꯤꯡꯊꯦꯝꯕꯅ ꯈꯪꯉꯤ ꯃꯗꯨꯗꯤ ꯃꯍꯥꯛꯀꯤ ꯑꯣꯖꯥ ꯑꯃꯥꯏꯕ ꯁꯀꯔꯇꯅ ꯃꯉꯣꯟꯗ ꯄꯥꯎ ꯑꯃ ꯆꯦꯜꯂꯛꯂꯤ ꯍꯥꯏꯕꯁꯤ ꯃꯁꯤꯗꯒꯤ ꯅꯤꯡꯊꯦꯝꯕ ꯈꯣꯡꯅꯥꯡ ꯃꯈꯣꯡ ꯑꯗꯨꯗ ꯃꯍꯥꯛꯅ ꯍꯧꯖꯤꯛꯇ ꯆꯥꯔꯝ ꯊꯛꯂꯝꯕꯁꯤꯡ ꯑꯗꯨ ꯂꯣꯏꯁꯤꯜꯂꯝꯗꯕꯤꯗ ꯃꯐꯝ ꯆꯥꯅ ꯐꯤ ꯑꯃꯅ ꯀꯨꯞꯂꯒ ꯊꯅꯝꯂꯕꯒꯤ ꯇꯨꯡꯗ ꯃꯍꯥꯛꯅ ꯙ꯭ꯌꯥꯟ ꯇꯧꯗꯨꯅ ꯂꯥꯏ ꯈꯣꯏꯔꯝꯂꯛꯏ ꯑꯗꯨꯒ ꯁꯀꯔꯇꯒꯤ ꯃꯅꯥꯛꯇ ꯃꯍꯥꯛꯀꯤ ꯊꯋꯥꯏ ꯃꯔꯦꯜ ꯑꯗꯨ ꯂꯥꯛꯇꯨꯅ ꯑꯣꯖꯥꯅ ꯑꯩꯕꯨ ꯀꯧꯕꯤꯕ ꯀꯔꯤ ꯃꯔꯝꯒꯤ ꯑꯣꯏꯕꯤꯔꯕꯅꯣ ꯁꯀꯔꯇ ꯅꯍꯥꯛ ꯂꯥꯛꯂꯕ꯭ꯔꯥ ꯑꯧ ꯑꯩ ꯂꯥꯛꯆꯔꯦ ꯑꯣꯖꯥ ꯑꯩ ꯅꯉꯣꯟꯗ ꯋꯥꯐꯝ ꯑꯔꯨꯕ ꯑꯃ ꯍꯥꯏꯒꯦ ꯍꯥꯏꯗꯨꯅ ꯅꯍꯥꯛꯄꯨ ꯀꯧꯔꯤꯕꯅꯤ ꯍꯥꯏꯕꯤꯌꯨ ꯑꯣꯖꯥ ꯀꯔꯤ ꯋꯥꯐꯝ ꯑꯣꯏꯔꯕꯅꯣ ngasi tanglo leina thinglakpa ahing nongjai chabukta nanga yeknaba oiriba sana kononggi amaiba singna nangonda khwaidagi hena mahu mayai kallaba tenjai ama kaplakadori hariba tenjai ase nangonda di sodina changani na kariguma kholai amata na ngakpa ngamloi oza madudi matau kramna makhoida leiramlibano ozana haibada makhoidi aina ilai laina ngamgani haijkibutain chumi ngasaido makhoi ai nakta laklami ꯑꯗꯨꯒ ꯅꯪꯕꯨ ꯃꯥꯏꯊꯤꯕ ꯄꯤꯅꯅꯕ ꯂꯝꯕꯤ ꯍꯪꯉꯝꯃꯤ ꯃꯇꯝ ꯑꯗꯨꯗ ꯑꯩꯅ ꯃꯈꯣꯏꯗ ꯂꯝꯕꯤ ꯇꯥꯛꯈꯤꯗꯦ ꯑꯗꯨꯕꯨ ꯌꯥꯝꯅ ꯅꯨꯡꯉꯥꯏꯕ ꯄꯥꯎ ꯑꯃ ꯃꯈꯣꯏꯅ ꯇꯝꯂꯛꯈꯤ ꯃꯗꯨꯗꯤ ꯅꯪꯅ ꯃꯔꯝ ꯑꯣꯏꯔꯒ ꯁꯅꯥꯀꯣꯅꯨꯡꯗ ꯂꯩꯕ ꯑꯃꯥꯏꯕ ꯑꯍꯨꯝ ꯌꯥꯏꯕꯤ ꯃꯥꯡꯂꯦ ꯍꯥꯏꯕ ꯄꯥꯎ ꯑꯁꯤ ꯇꯥꯕꯗ ꯑꯩꯅ ꯄꯦꯟꯃꯟꯈ꯭ꯔꯗꯨꯅ ꯑꯩ ꯅꯈꯣꯏꯒꯤ ꯄꯥꯎ ꯑꯁꯤ ꯌꯥꯝꯅ ꯄꯦꯜꯂꯤ ꯀꯔꯤ ꯄꯥꯝꯃꯤ ꯑꯄꯥꯝꯕꯗ ꯍꯥꯏꯌꯨ ꯑꯃꯗꯤ ꯄꯤꯒꯦ ꯍꯥꯏꯗꯣꯛꯂꯨꯔꯦ ꯃꯗꯨꯗꯒꯤꯗꯤ ꯃꯈꯣꯏꯅ ꯅꯪꯕꯨ ꯍꯥꯠꯅꯕ ꯂꯝꯕꯤ ꯀꯌꯥꯅꯤ ꯃꯈꯣꯏꯅ ꯍꯥꯏꯔꯛꯈꯤꯕ ꯑꯗꯨꯕꯨ ꯑꯩꯅ ꯑꯃꯠꯇ ꯌꯥꯈꯤꯗꯦ ꯃꯃꯩꯊꯪꯗ ꯈ꯭ꯋꯥꯏꯗꯒꯤ ꯃꯇꯤꯛ ꯃꯌꯥꯏ ꯂꯩꯕ ꯀꯅꯥꯅꯁꯨ ꯀꯛꯄ ꯉꯝꯂꯔꯣꯏꯗꯕ ꯇꯦꯟꯖꯩ ꯑꯃ ꯄꯤꯌꯨ ꯍꯥꯏꯔꯛꯄꯗꯒꯤ ꯑꯩꯅ ꯄꯤꯈ꯭ꯔꯕꯅꯤ ꯑꯣꯖꯥ ꯑꯩꯗꯤ ꯑꯣꯖꯥꯗꯧꯅ ꯍꯩꯖꯕꯁꯨ ꯅꯠꯆꯗꯦ ꯈꯔ ꯈꯛꯇꯅꯤ ꯑꯩꯅ ꯍꯩꯖꯔꯤꯕ ꯑꯣꯖꯥꯒꯤ ꯄꯥꯛꯂꯕ ꯁꯃꯨꯗ꯭ꯔ ꯏꯄꯥꯛ ꯀꯨꯝꯂꯕ ꯃꯍꯩ ꯑꯗꯨꯗꯒꯤ ꯈꯨꯗꯣꯝꯕꯤꯅ ꯂꯨꯞꯂꯒ ꯊꯥꯡꯀꯠꯂꯛꯄꯗ ꯇꯥꯔꯛꯄ ꯃꯔꯤꯛ ꯑꯗꯨꯃꯛꯇꯅꯤ ꯑꯩꯅ ꯍꯩꯖꯔꯤꯕꯁꯤ ꯑꯁꯤꯒꯨꯝꯂꯕ ꯃꯍꯩ ꯃꯄꯨꯡ ꯐꯥꯗ꯭ꯔꯤꯕ ꯑꯩꯉꯣꯟꯗ ꯊꯥꯔꯛꯅꯕꯒꯤꯗꯃꯛ ꯑꯗꯨꯛ ꯇꯝꯊꯤꯕ ꯈꯨꯠꯂꯥꯏ ꯑꯃ ꯃꯈꯣꯏꯗ ꯄꯤꯈ꯭ꯔꯤꯕꯗꯨꯕꯨ ꯀꯔꯤꯒꯤꯅꯣꯅꯦ ꯑꯣꯖꯥ ꯑꯩ ꯅꯤꯡꯊꯦꯝꯕ ꯑꯣꯖꯥ ꯋꯥꯒꯅꯨꯅꯦ ꯅꯪꯕꯨ ꯑꯩꯅ ꯁꯣꯏꯗꯅ ꯀꯟꯒꯅꯤ ꯃꯈꯣꯏꯗ ꯑꯩꯅ ꯇꯧꯈ꯭ꯔꯤꯕꯗꯨꯗꯤ ꯎꯠ ꯆꯥꯏꯔꯤꯕ ꯍꯥꯏꯕꯗꯨꯅꯤꯅꯦ ꯐꯔꯦ ꯑꯩ ꯋꯥ ꯍꯥꯏꯒꯦ ꯃꯨꯟꯅ ꯇꯥꯎ ꯍꯣꯔꯦꯟ ꯑꯍꯤꯡ ꯑꯊꯦꯡꯕꯗ ꯑꯈꯥꯛ ꯑꯔꯥꯎꯒ ꯂꯣꯏꯅꯅ ꯕ꯭ꯔꯖ ꯇꯥꯕꯒꯨꯝ ꯃꯩꯔꯤ ꯐꯤꯔꯤ ꯀꯥꯞꯇꯨꯅ ꯅꯪꯒꯤ ꯅꯅꯥꯛꯇ ꯂꯥꯛꯂꯕꯗꯤ ꯃꯗꯣ ꯇꯦꯟꯖꯩꯅꯤꯀꯣ ꯅꯍꯥꯛꯅ ꯈꯪꯒꯗꯕꯅꯤ ꯍꯣꯔꯦꯟ ꯑꯍꯤꯡꯗꯤ ꯑꯇꯠ ꯑꯈꯝ ꯂꯩꯇꯅ ꯅꯣꯡ ꯈꯥꯛꯀꯗꯧꯔꯤ ꯑꯃꯗꯤ ꯅꯣꯡꯁꯨ ꯆꯨꯒꯗꯧꯔꯤ ꯑꯗꯨꯅ ꯇꯥꯏꯕꯪ ꯀꯅꯥꯁꯨ ꯌꯨꯝꯗꯒꯤ ꯃꯄꯥꯟ ꯊꯣꯛꯅꯔꯣꯏ ꯃꯇꯝ ꯑꯗꯨꯗ ꯅꯍꯥꯛꯅ ꯐꯤꯔꯤꯛ ꯀꯥꯞꯇꯨꯅ ꯂꯥꯛꯂꯤꯕ ꯃꯩꯔꯤ ꯑꯗꯣ ꯅꯍꯥꯛꯅ ꯃꯃꯩ ꯑꯣꯟꯁꯤꯜꯂꯣꯏꯗꯕꯅꯤ ꯇꯨꯡ ꯑꯣꯟꯊꯣꯛꯂꯒ ꯂꯥꯏꯅꯤꯡꯊꯧ ꯁꯅꯥꯃꯍꯤꯕꯨ ꯄꯨꯅꯦꯝꯖꯗꯨꯅ ꯑꯗꯨꯃꯛ ꯂꯩꯒꯗꯕꯅꯤ ꯃꯗꯣ ꯅꯣꯡꯉꯥꯟꯗ꯭ꯔꯤꯐꯥꯎ ꯂꯩꯒꯗꯕꯅꯤ ꯅꯪꯒꯤ ꯑꯀꯣꯏꯕꯗ ꯃꯍꯥꯛꯅ ꯎꯔꯨ ꯎꯪꯗꯨꯅ ꯅꯣꯡꯉꯥꯟꯗ꯭ꯔꯤꯕ ꯐꯥꯎꯕ ꯂꯩꯔꯝꯒꯅꯤ ꯀꯔꯤꯒꯨꯝꯕꯗ ꯅꯍꯥꯛꯅ ꯉꯥꯟꯗ꯭ꯔꯤꯕ ꯐꯥꯎꯕꯗ ꯅꯨꯃꯤꯠ ꯎꯏꯁꯤꯟꯗꯨꯅ ꯂꯥꯏ ꯈꯣꯏꯔꯝꯗꯨꯅ ꯂꯥꯏꯅꯤꯡꯊꯧ ꯁꯅꯥꯃꯍꯤꯕꯨ ꯂꯥꯠꯆꯗꯨꯅ ꯂꯩꯍꯧꯔꯕꯗꯤ ꯃꯊꯪꯒꯤ ꯅꯣꯡꯉꯥꯟꯕꯅ ꯍꯥꯟꯈ꯭ꯔꯕꯗꯤ ꯃꯗꯣ ꯍꯟꯖꯟꯕ ꯍꯩꯇꯕ ꯑꯃꯥꯏꯕ ꯑꯗꯣ ꯃꯗꯨꯕꯨ ꯀꯥꯞꯂꯛꯂꯤꯕ ꯑꯃꯥꯏꯕ ꯑꯗꯣ ꯁꯣꯏꯗꯅ ꯁꯤꯒꯗꯧꯔꯤꯕꯅꯤ ꯃꯈꯣꯏꯅ ꯇꯦꯟꯖꯩ ꯑꯗꯣ ꯂꯧꯈꯤꯕ ꯃꯇꯝꯗ ꯀꯥꯞꯄꯒꯤ ꯃꯑꯣꯡꯗꯨ ꯈꯛꯇꯅꯤ ꯃꯈꯣꯏꯅ ꯂꯧꯈꯤꯕ ꯑꯗꯨꯒ ꯍꯟꯖꯟꯕꯒꯤ ꯂꯩꯋꯥꯗꯤ ꯑꯩꯉꯣꯟꯗꯒꯤ ꯃꯈꯣꯏꯅ ꯂꯧꯈꯤꯗꯦ ꯃꯔꯝ ꯑꯗꯨꯅ ꯍꯟꯖꯟꯕ ꯍꯩꯇꯕꯗꯒꯤ ꯃꯗꯨꯕꯨ ꯀꯥꯞꯂꯨꯔꯤꯕ ꯑꯃꯥꯏꯕ ꯑꯗꯣ ꯁꯣꯏꯗꯅ ꯁꯤꯒꯗꯧꯔꯤꯕꯅꯤ ꯑꯃꯥꯏꯕ ꯑꯗꯨꯅ ꯁꯤꯈ꯭ꯔꯕꯗꯤ ꯑꯩꯅ ꯄꯤꯈꯤꯕ ꯇꯦꯟꯖꯩ ꯑꯗꯨꯁꯨ ꯑꯗꯨꯃꯛ ꯃꯥꯡꯈ꯭ꯔꯒꯗꯕꯅꯤꯀꯣ ꯐꯔꯦ ꯑꯗꯨꯅ ꯅꯍꯥꯛ ꯍꯣꯔꯦꯟ ꯑꯍꯤꯡꯗꯤ ꯃꯔꯤꯅ ꯐꯤꯔꯤ ꯀꯥꯞꯄ ꯇꯦꯟꯖꯩ ꯄꯥꯏꯔꯛꯂꯕꯗꯤ ꯅꯍꯥꯛꯅ ꯀꯩꯗꯧꯅꯨꯡꯗ ꯃꯃꯥꯏ ꯑꯣꯟꯁꯤꯟꯕ ꯌꯥꯔꯣꯏꯀꯣ ꯆꯠꯂꯣ
ꯅꯍꯥꯛꯁꯨ ꯊꯧꯔꯥꯡ ꯇꯧꯗꯨꯅ ꯂꯩꯖꯔꯨꯔꯣ ꯑꯁꯨꯝꯅ ꯍꯥꯏꯔꯛꯄꯗꯨꯗ ꯅꯤꯡꯊꯦꯝꯕ ꯃꯍꯥꯛꯀꯤ ꯈꯣꯡꯅꯥꯡ ꯑꯗꯨꯒꯤ ꯃꯈꯣꯡꯗ ꯂꯩꯍꯧꯔꯤꯕ ꯍꯛꯆꯥꯡ ꯄꯣꯂꯥꯡ ꯑꯗꯨꯒꯤ ꯃꯅꯥꯛꯇ ꯑꯃꯨꯛ ꯍꯟꯖꯤꯜꯂꯛꯇꯨꯅ ꯍꯧꯖꯤꯛꯇꯤ ꯃꯍꯥꯛ ꯃꯤꯀꯞ ꯊꯣꯛꯂꯤ ꯃꯍꯥꯛꯀꯤ ꯑꯣꯖꯥ ꯁꯀꯔꯇꯅ ꯍꯥꯏꯔꯛꯈꯤꯕ ꯋꯥꯐꯝ ꯄꯨꯝꯅꯃꯛ ꯄꯨꯛꯅꯤꯡ ꯆꯪꯅ ꯇꯥꯁꯜꯂꯕꯒꯤ ꯇꯨꯡꯗ ꯍꯧꯖꯤꯛꯇꯤ ꯊꯕꯛ ꯄꯨꯝꯅꯃꯛ ꯑꯁꯦ ꯄꯥꯡꯊꯣꯛꯂꯒꯦ ꯍꯥꯏꯗꯨꯅ ꯃꯍꯥꯛꯅ ꯁꯦꯝ ꯁꯥꯗꯨꯅ ꯂꯩꯈ꯭ꯔꯦ ꯑꯗꯨꯒ ꯍꯣꯔꯦꯟ ꯃꯈꯣꯏꯅ ꯇꯧꯔꯛꯄ ꯊꯕꯛꯁꯤꯡꯗꯣ ꯀꯔꯤꯅꯣ ꯍꯥꯏꯕꯗꯨ ꯈꯪꯗꯣꯛꯂꯕꯒꯤ ꯇꯨꯡꯗ ꯃꯥꯅꯁꯨ ꯑꯀꯟꯕ ꯈꯨꯠꯂꯥꯏ ꯑꯃ ꯊꯥꯒꯅꯤ ꯍꯥꯏꯗꯨꯅ ꯁꯦꯝ ꯁꯥꯗꯨꯅ ꯂꯩꯈꯤ ꯅꯨꯃꯤꯗꯥꯡꯒꯤ ꯃꯇꯝꯅꯤ ꯅꯤꯡꯊꯦꯝꯕꯗꯨ ꯁꯦꯝ ꯁꯥꯕ ꯄꯨꯝꯅꯃꯛ ꯂꯣꯏꯔꯗꯨꯅ ꯂꯩꯔꯤ ꯃꯇꯝ ꯑꯗꯨꯗ ꯃꯍꯥꯛꯅ ꯈꯜꯂꯤ ꯁꯅꯥ ꯀꯣꯅꯨꯡꯒꯤ ꯑꯃꯥꯏꯕꯁꯤꯡ ꯑꯗꯨꯅ ꯑꯩꯉꯣꯟꯗ ꯑꯗꯨꯛ ꯀꯟꯕ ꯇꯦꯟꯖꯩ ꯑꯃ ꯀꯥꯞꯂꯛꯂꯒ ꯑꯩꯅ ꯀꯔꯤꯁꯨ ꯍꯟꯗꯅ ꯇꯨꯃꯤꯟꯅ ꯂꯩꯊꯣꯛꯂꯕꯗꯤ ꯑꯩꯕꯨ ꯃꯈꯣꯏꯅ ꯉꯝꯕ ꯑꯣꯏꯅ ꯈꯟꯈ꯭ꯔꯒꯅꯤ ꯃꯈꯣꯏꯅ ꯑꯗꯨꯛ ꯁꯥꯊꯤꯕ ꯈꯨꯠꯂꯥꯏ ꯑꯃ ꯀꯥꯞꯂꯛꯂꯕꯅꯤꯅ ꯑꯩꯁꯨ ꯁꯥꯊꯤꯕ ꯈꯨꯠꯂꯥꯏ ꯑꯃꯗꯤ ꯊꯥꯗꯕ ꯌꯥꯗ꯭ꯔꯦ ꯑꯩꯅ ꯏꯀꯨꯕꯣꯛ ꯅꯤꯡꯊꯧ ꯆꯤꯕꯥꯟꯗꯣꯡꯕꯨ ꯑꯩꯒꯤ ꯅꯨꯄꯤ ꯊꯥꯗꯣꯏ ꯁꯅꯥꯒꯤꯗꯃꯛ ꯈꯜꯂꯒ ꯃꯍꯥꯛꯄꯨ ꯉꯁꯤ ꯐꯥꯎꯕ ꯑꯩꯍꯥꯛꯅ ꯉꯥꯛꯄꯤꯗꯨꯅ ꯂꯥꯛꯂꯤꯕꯅꯤ ꯃꯍꯥꯛꯅ ꯑꯩꯉꯣꯟꯗ ꯂꯥꯜꯂꯦ ꯍꯥꯏꯗꯨꯅ ꯆꯪꯖꯔꯛꯂꯕꯗꯤ ꯁꯣꯏꯗꯅ ꯑꯩꯅ ꯉꯥꯛꯄꯤꯒꯅꯤ ꯑꯗꯨꯒ ꯑꯩꯒꯤ ꯄꯨꯟꯁꯤꯅ ꯍꯤꯡꯂꯤꯕ ꯃꯈꯩꯗꯤ ꯆꯤꯕꯥꯟꯗꯣꯡꯗ ꯉꯥꯛꯄꯤꯌꯨ ꯍꯥꯏꯗꯨꯅ ꯆꯪꯖꯈ꯭ꯔꯔꯣꯏ ꯑꯩꯒꯤ ꯏꯔꯥꯟꯕꯨ ꯀꯔꯤꯅꯣ ꯌꯨꯝ ꯄꯥꯟꯃꯤꯟꯅꯕ ꯍꯥꯏꯕꯁꯤꯗꯤ ꯑꯃꯨꯛꯁꯨ ꯈꯟꯅꯕ ꯑꯃꯨꯛꯁꯨ ꯅꯨꯡꯁꯤꯅꯖꯕ ꯑꯃꯨꯛꯁꯨ ꯇꯤꯟꯅꯕ ꯑꯃꯨꯛꯁꯨ ꯈꯥꯏꯅꯕ ꯃꯁꯤꯗꯤ ꯃꯍꯧꯁꯥꯅꯤ ꯂꯩꯕꯨ ꯂꯩꯃꯤꯟꯅꯔꯕꯗꯤ ꯆꯐꯨꯒ ꯎꯌꯥꯟꯒꯗꯁꯨ ꯅꯣꯡ ꯐꯥꯗꯣꯛꯁꯨ ꯊꯦꯡꯒꯥꯏꯅꯩ ꯍꯥꯏꯅꯔꯤꯕꯅꯤ ꯑꯗꯨꯒ ꯀꯔꯤꯁꯨ ꯂꯩꯇꯕ ꯊꯧꯗꯣꯛ ꯃꯆꯥ ꯑꯗꯨꯒꯤꯗꯃꯛ ꯑꯩꯕꯨ ꯀꯌꯥꯗ ꯊꯤꯅ ꯐꯨꯕꯗ ꯅꯠꯇꯅ ꯌꯥꯏꯕꯤ ꯐꯥꯎꯕ ꯂꯧꯅꯕ ꯊꯧꯔꯥꯡꯈꯤꯕꯅꯤ ꯃꯗꯨꯒꯤ ꯃꯍꯩꯗꯤ ꯑꯩꯅ ꯁꯣꯏꯗꯅ ꯐꯪꯍꯟꯒꯅꯤ ꯑꯗꯨꯗꯤ ꯑꯩ ꯍꯣꯔꯦꯟ ꯃꯈꯣꯏꯅ ꯑꯗꯨꯛ ꯀꯟꯕ ꯆꯩꯊꯦꯡ ꯑꯃ ꯄꯤꯔꯛꯂꯕꯗꯤ ꯑꯩꯅ ꯀꯔꯤ ꯍꯟꯒꯅꯤ ꯐꯩ ꯈꯪꯒꯅꯤꯗꯅ ꯉꯁꯤꯗꯤ ꯃꯈꯣꯏ ꯃꯇꯤꯛ ꯊꯣꯛꯄ ꯂꯥꯛꯅꯒꯤ ꯑꯁꯨꯝꯅ ꯈꯜꯂꯒ ꯅꯤꯡꯊꯦꯝꯕ ꯃꯍꯥꯛꯁꯨ ꯁꯦꯝ ꯁꯥꯗꯨꯅ ꯂꯩꯈ꯭ꯔꯦ ꯁꯣꯝꯗ ꯁꯅꯥ ꯀꯣꯅꯨꯡꯗꯅ ꯀꯝꯗꯧꯔꯤ ꯅꯤꯡꯊꯧ ꯆꯤꯕꯥꯟꯗꯣꯡꯒꯤ ꯀꯣꯅꯨꯡ ꯑꯗꯨꯗ ꯂꯩꯔꯤꯕ ꯑꯃꯥꯏꯕꯁꯤꯡ ꯑꯗꯣ ꯍꯧꯖꯤꯛꯇꯤ ꯍꯔꯥꯎꯕꯅ ꯂꯣꯏꯔꯦ ꯉꯁꯤꯒꯤ ꯅꯨꯃꯤꯠ ꯑꯁꯤꯗ ꯅꯤꯡꯊꯦꯝꯕ ꯁꯣꯏꯗꯅ ꯌꯥꯏꯕꯤ ꯃꯥꯡꯂꯒꯗꯕꯅꯤ ꯍꯧꯖꯤꯛꯇꯤ ꯁꯅꯥ ꯀꯣꯅꯨꯡꯗ ꯂꯩꯔꯤꯕ ꯑꯃꯥꯏꯕ ꯑꯩꯈꯣꯏꯅ ꯃꯥꯏ ꯄꯥꯛꯂꯒꯗꯕꯅꯤ ꯍꯥꯏꯗꯨꯅ ꯍꯔꯥꯎ ꯃꯊꯣꯏ ꯀꯥꯔꯤ ꯃꯇꯝ ꯑꯗꯨꯗ ꯑꯃꯥꯏꯕ ꯑꯍꯜ ꯑꯃꯅ ꯑꯗꯨꯛ ꯍꯥꯛꯅꯁꯨ ꯍꯔꯥꯎ ꯃꯊꯣꯏ ꯀꯥꯔꯨꯈꯤꯅꯨ ꯑꯃꯥꯏꯕ ꯅꯤꯡꯊꯦꯝꯕ ꯏꯆꯝ ꯆꯝꯕ ꯑꯃꯥꯏꯕ ꯑꯃ ꯅꯠꯇꯦ ꯑꯗꯨꯒꯤꯁꯨ ꯃꯊꯛꯇ ꯇꯦꯟꯖꯩ ꯑꯁꯤ ꯑꯩꯈꯣꯏꯗ ꯄꯤꯔꯛꯈꯤꯕ ꯃꯇꯝꯗ ꯀꯣꯅꯨꯡ ꯑꯁꯤꯒꯤ ꯂꯨꯆꯤꯡꯄꯨꯔꯦꯜ ꯑꯃꯥꯏꯕ ꯑꯣꯏꯅ ꯂꯩꯕꯤꯔꯝꯃꯤꯕ ꯑꯃꯥꯏꯕ ꯃꯀꯣꯛ ꯑꯣꯖꯥ ꯑꯃꯥꯏꯕ ꯁꯀꯔꯇꯅ ꯇꯦꯟꯖꯩ ꯑꯁꯤ ꯍꯔꯥꯎ ꯍꯔꯥꯎ ꯑꯩꯈꯣꯏꯗ ꯄꯤꯊꯣꯔꯛꯈꯤꯕꯅꯤ ꯃꯃꯥꯡꯊꯛꯇ ꯑꯩꯈꯣꯏꯅ ꯅꯤꯡꯊꯦꯝꯕꯕꯨ ꯍꯥꯠꯅꯕꯒꯤ ꯎꯄꯥꯏ ꯅꯤꯈꯤꯕꯗ ꯄꯤꯔꯛꯈꯤꯗꯕꯅꯤ ꯄꯤꯔꯛꯂꯤꯕ ꯇꯦꯟꯖꯩ ꯑꯁꯤꯅ ꯅꯤꯡꯊꯦꯝꯕꯕꯨ ꯍꯥꯠꯀꯅꯤ ꯍꯥꯏꯗꯨꯅ ꯑꯩꯈꯣꯏꯅ ꯑꯥꯁꯥ ꯇꯧꯔꯤ ꯑꯗꯨꯕꯨ ꯑꯩꯗꯤ ꯃꯁꯤ ꯀꯌꯥ ꯊꯥꯖꯕ ꯉꯝꯗꯦ ꯃꯔꯝꯗꯤ ꯇꯦꯟꯖꯩ ꯑꯁꯤ ꯃꯍꯥꯛꯅ ꯍꯔꯥꯎ ꯍꯔꯥꯎ ꯄꯤꯔꯛꯂꯤꯕꯁꯦ ꯅꯤꯡꯊꯦꯝꯕꯅ ꯏꯂꯥꯏ ꯂꯥꯏꯅ ꯇꯦꯟꯖꯩ ꯑꯁꯦ ꯉꯥꯛꯄ ꯉꯝꯒꯅꯤ ꯈꯟꯕꯒꯤ ꯄꯤꯊꯣꯔꯛꯂꯤꯕꯅꯤ ꯑꯗꯨꯅ ꯑꯩꯈꯣꯏ ꯆꯦꯛꯁꯤꯟꯁꯤ ꯑꯁꯨꯝꯅ ꯋꯥꯐꯝ ꯄꯨꯝꯅꯃꯛ ꯇꯥꯟꯅꯔꯕꯒꯤ ꯇꯨꯡꯗ ꯅꯨꯃꯤꯗꯥꯡ ꯑꯊꯦꯡꯕ ꯑꯣꯏꯔꯛꯄ ꯉꯥꯏꯗꯨꯅ ꯂꯩꯔꯤ ꯃꯁꯤꯗꯒꯤꯗꯤ ꯃꯇꯝꯗꯤ ꯑꯁꯨꯝ ꯍꯧꯈꯤꯕꯅ ꯅꯨꯃꯤꯗꯥꯡꯒꯤ ꯄꯨꯡ 10 ꯍꯦꯟꯖꯤꯟꯈ꯭ꯔꯦ 11 ꯇꯥꯔꯛꯄ ꯑꯗꯨꯋꯥꯏꯗ ꯁꯅꯥ ꯀꯣꯅꯨꯡꯒꯤ ꯑꯃꯥꯏꯕꯁꯤꯡ ꯑꯗꯣ ꯃꯈꯣꯏꯒꯤ ꯂꯥꯏ ꯈꯣꯏꯔꯝꯐꯝ ꯑꯣꯏꯔꯤꯕ ꯆꯥꯎꯔꯕ ꯍꯩꯅꯧ ꯄꯥꯝꯕꯤ ꯑꯗꯨꯒꯤ ꯃꯈꯣꯡꯗ ꯄꯨꯂꯞ ꯏꯀꯣꯏ ꯀꯣꯏꯅ ꯐꯝꯂꯤ ꯑꯗꯨꯒ ꯋꯥ ꯇꯥꯟꯅꯔꯕ ꯃꯇꯨꯡꯗ ꯉꯁꯥꯏ ꯄꯤꯔꯛꯄ ꯂꯩꯋꯥ ꯃꯟꯇ꯭ꯔꯅ ꯌꯣꯝꯂꯕ ꯇꯦꯟꯖꯩ ꯑꯗꯣ ꯀꯅꯥꯅ ꯀꯥꯞꯍꯟꯒꯅꯤ ꯍꯥꯏꯗꯨꯅ ꯃꯈꯣꯏ ꯑꯃꯒ ꯋꯥ ꯇꯥꯟꯅꯔꯛꯏ ꯃꯇꯝ ꯑꯗꯨꯗ ꯍꯧꯖꯤꯛꯁꯨ ꯀꯣꯅꯨꯡ ꯑꯁꯤꯒꯤ ꯑꯃꯥꯏꯕ ꯃꯀꯣꯛ ꯑꯃ ꯑꯣꯏꯅ ꯂꯩꯔꯤꯕ ꯑꯃꯥꯏꯕ ꯑꯍꯜ ꯑꯗꯨꯗ ꯃꯌꯥꯝꯅ ꯃꯥꯕꯨ ꯀꯥꯞꯄꯤꯅꯕꯒꯤꯗꯃꯛꯇ ꯍꯥꯏꯔꯛꯂꯤ ꯋꯥꯐꯝ ꯑꯗꯨꯗ ꯑꯃꯥꯏꯕ ꯃꯀꯣꯛ ꯑꯗꯨꯁꯨ ꯍꯔꯥꯎ ꯌꯥꯔꯗꯨꯅ ꯃꯍꯥꯛꯅ ꯇꯦꯟꯖꯩ ꯑꯗꯣ ꯇꯦꯡꯒꯥ ꯊꯣꯡꯈ꯭ꯔꯦ ꯑꯗꯨꯒ ꯂꯤꯔꯤ ꯅꯥꯀꯣꯡ ꯐꯪꯅ ꯆꯤꯡꯂꯕꯒꯤ ꯇꯨꯡꯗ ꯅꯤꯡꯊꯦꯝꯕꯅ ꯂꯩꯔꯤꯕ ꯑꯗꯣꯝꯗ ꯈꯦꯛꯅ ꯂꯥꯎꯅ ꯀꯥꯞꯊꯣꯔꯛꯈꯤ ꯑꯗꯨꯝꯅ ꯇꯦꯟꯖꯩ ꯑꯗꯨꯅ ꯍꯦꯛ ꯀꯥꯞꯊꯣꯛꯈꯤꯕꯒ ꯃꯐꯝ ꯑꯗꯨꯋꯥꯏꯗ ꯅꯨꯡꯁꯤꯠ ꯅꯥꯀꯣꯏ ꯁꯤꯠꯈ꯭ꯔꯤ ꯎꯅꯥ ꯋꯥꯅꯥ ꯄꯨꯝꯅꯃꯛ ꯐꯔ ꯍꯥꯏꯗꯨꯅ ꯎꯁꯥ ꯋꯥꯁꯥ ꯄꯨꯝꯅꯃꯛ ꯇꯦꯛꯀꯗꯕꯒꯨꯝ ꯇꯧꯔꯤ ꯃꯐꯝ ꯑꯗꯨꯗ ꯑꯈꯥꯛ ꯑꯔꯥꯛ ꯂꯩꯇꯅ ꯅꯣꯡ ꯆꯨꯔꯛꯂꯤ ꯑꯗꯨꯒ ꯈꯥꯛꯄ ꯂꯥꯎꯕꯁꯨ ꯂꯦꯞꯇꯦ ꯅꯣꯡ ꯃꯃꯤꯠ ꯈꯥꯞꯄꯒꯤ ꯃꯩꯉꯥꯟꯅ ꯑꯃꯨꯛ ꯇꯣꯏꯕ ꯀꯣꯅꯨꯡꯒꯤ ꯑꯀꯣꯏꯕꯗ ꯂꯩꯔꯤꯕ ꯈꯨꯡꯒꯪꯁꯤꯡ ꯑꯗꯣ ꯃꯤꯄꯥꯏ ꯊꯕꯥꯏꯅꯔꯕꯅꯤ ꯄꯨꯡꯉꯥꯟ ꯉꯥꯜꯂꯛꯄ ꯑꯗꯨꯗ ꯃꯁꯤꯗꯒꯤꯗꯤ ꯑꯈꯥꯛ ꯑꯔꯥꯎ ꯅꯣꯡꯂꯩ ꯅꯨꯡꯁꯤꯠ ꯃꯔꯛ ꯑꯗꯨꯗ ꯈꯦꯛꯅ ꯂꯥꯎꯅ ꯉꯪꯗꯨꯅ ꯄꯥꯏꯔꯛꯂꯤꯕ ꯃꯆꯤꯟꯗ ꯃꯔꯤꯛꯅ ꯐꯤꯔꯤꯛ ꯀꯥꯞꯂꯤꯕ ꯇꯦꯟꯖꯩ ꯑꯗꯣ ꯉꯪꯗꯨꯅ ꯅꯤꯡꯊꯦꯝꯕꯒꯤ ꯃꯅꯥꯛꯇꯝꯅ ꯄꯥꯏꯔꯛꯂꯤꯕꯗꯣ ꯅꯤꯡꯊꯦꯝꯕꯅ ꯑꯔꯥꯞꯄꯗꯒꯤ ꯎꯔꯤ ꯃꯇꯝ ꯑꯗꯨꯗ ꯅꯤꯡꯊꯦꯝꯕ ꯃꯇꯨꯡ ꯑꯣꯟꯊꯣꯛꯇꯨꯅ ꯃꯍꯥꯛꯀꯤ ꯑꯣꯖꯥ ꯑꯃꯥꯏꯕ ꯁꯀꯔꯇꯅ ꯍꯥꯏꯔꯛꯈꯤꯕꯒꯤ ꯃꯇꯨꯡ ꯏꯟꯅ ꯃꯃꯥꯏ ꯑꯣꯟꯊꯣꯛꯇꯨꯅ
mahak ado khonglang aduda dhyan tawduna leikhri masidagidi mahaki matungda ngangduna payakleba tenjei adona khekna launa sung ngangduna payaklabagi tungda ningthimbagi manak jausilaklei adumakpu ningthembana matung suwar onthroktaba aduda upai leitraba tenjei maru aduna hauna wa ngangba hori taribra amaiba karigi ai laklaga natung onthoktuna pangdraba amagum leiri ai lakli namai leithoro mayok na balan phamda nanga aiga lambatona si mai leiduna chenkhaba mi amadari ai hakna hanjinduna saade do aduna mayok na si namai leithorong ni wafam aduda ningthemba pungang i tenjaina bu wa ngangba haiduna masidagidi ningthemba hoi mai amata haiduna tumina adumak leiri masidagidi ningthemba tumina adumak leikhibadagidi tenjai ado upai leitra male tapna asumuk mari adu mutharatuna mahaki pangal punamak loikhiduna mami sami mangkhri hairiba tenjai asina hek makhibaga nganglamba khoklamba amati taramba nongsu loinamak phakhri nuchit nakpai sitlambadasu loinamak phakhri thabalna punglang langlaklei matam aduda ningthembana mamai do tapna leithoraklaga fadi phakhrena se karisu leitaba amaiba bakhoina aingoda kya ki mati kositriba fai khangani aina pairiba thangol lasna makoi amaiba khargi chaina di piragi amaiba de pireroi hena sawonbo oina amaiba mayamadugi sinaduna leiriba jibandong ningthouda oina chaina piragi ningthomna sawrabadi makoi da soidana chairak pikhagani fari adumna tawragi asumna hairaga ningthembana mahaki nakanda leiriba chawraba champra pambi ado mahana tapna changsillaklaga thangol amana champra pambi ado kakthali adumne he kakhatkibaga somda ningthou jibandong do makhok aduta karigumba posak amana kakthatlakpagum yanthatlakpagum yamna kanna chaina phangki adudagidi mahak lepa phawba ngamdana phamung mathak aduta tharo onduna leiri ningthougi mong aduta ngakpana thenglaba amaiba singado ningthou kunung aduta chensilai aduga kari tawrobagi iningthou haiduna hangi matam aduta sawuna mai horaba ningthou jibandongna hayengdagidi ipu amaiba nakhoi chana kunung karaktab yaragani madugi sumathakta nakhoida hana tawrombagi leikhiba tariat chenja nakhoigi thagi tolop adusu aina pireroi ngasidagidi nakhoi amuk hanna kunung asida karak lagano adumna hairakpaduta amaiba sing kokta makut hawkhri aikhoina ngasi asuk jamna wana honaruriba sidi aremba tare haidana makhoi ado thawai nungaijadi matam aduta amaiba sing aduna ningthouda onsinduna tabiyu iningthouna thakhiba numit 10 ni haibado yaugadaba numit singum khrani wali hawakase hawrakpada ngairi aduna iningthouna thakhiba matam ado phawbudi aikoi laibak ingjakhigi adu phawbada ngamdrabadi iningthouna pibininba chairak aikoida pibada aikoi mai koubaga haijararoi fare adudi amaiba sing aina haikebagi matungina numit singum 10 ni haibado aina pirabani adugi manungdana khoina aigi ithakta landarakliba ningthembabu hatuna aigi famda sinadaba tarabadi nakhoi afaba amata oiroi chakro chalo adumna hairakpada ningthou jibandongi makhong aduda i kaya ama tairam libudu ubada amaiba sing aduna iningthougi khongsidi i yamna thoi haiduna hairaki ngasaidagi asawuna mangoinaraga kauthokluraba ningthou jibandongi makhong ado masana yengjarakpada onthok phibam amada liram libudu ubada mahak pakhatpa mipaiba akibna loiri phamungda tumna adumna makhongda soklakpa aduda mahak kiman khibana amaiba sing aduda karino aingonda ngasi tawriba se karino phamungda hibna asamna i thoklabako haiduna mahak yamna kanna lauri adumna laurakpa aduta amaiba sing adugi maraktagi amaiba makok ama oina lairiba amaiba lusing puren aduna ningthouda wonsinduna iningthou masidi aikhoina layingbada kaisu lebolena na anati aikhoina soidana laying jagani asumna hairaga hidak langta khara thomduna haujikti phi angobuna yesankhri masidagi di ningthou jibandongna chaina khara pharabaduta tholiba thodoksing asigi nakhoina yamathuna loisannaba tau natrabadi nakhoi aina thakhiba numit 10 ni ado tension lakusu yai hairi matam aduta amaiba sing aduna ningthou jibandongda yamna munna yenglaga wafam mama kanglai matam aduta ningthou jibandongna wafam ado karino haiduna hangi maruda amaiba sing adugi makuk oina leiriba amaiba lusing purel aduna iningthou na woina
ꯅꯤꯡꯊꯦꯝꯕꯗ ꯂꯥꯜꯂꯦ ꯍꯥꯏꯖꯍꯧꯗ꯭ꯔꯕꯗꯤ ꯃꯍꯥꯛꯇꯤ ꯑꯍꯩꯕ ꯑꯣꯃꯥꯏꯕ ꯑꯃꯒꯤ ꯃꯈꯥꯗ ꯂꯩꯈꯤꯕꯅꯤꯅ ꯑꯩꯈꯣꯏꯅ ꯉꯥꯛꯄ ꯉꯝꯗ꯭ꯔꯦꯗꯣ꯫ ꯋꯥꯐꯝ ꯑꯗꯨ ꯇꯥꯕꯗ ꯅꯤꯡꯊꯧꯒꯤ ꯅꯥꯀꯟꯗ ꯂꯩꯔꯤꯕ ꯊꯥꯡꯁꯥꯡ ꯑꯗꯨ ꯁꯠꯇꯨꯅ ꯑꯃꯥꯏꯕ ꯑꯗꯨꯒꯤ ꯂꯨꯈꯝꯗ ꯊꯝꯈ꯭ꯔꯦ ꯑꯗꯨꯒ ꯋꯥꯐꯝ ꯑꯗꯨ ꯃꯈꯥ ꯑꯅꯤꯔꯛ ꯁꯨꯅ ꯄꯟꯒꯅꯨ, ꯀꯔꯤꯒꯨꯝꯕ ꯄꯜꯂꯕꯗꯤ ꯅꯪꯒꯤ ꯂꯨꯔꯦꯟ ꯀꯛꯀꯅꯤ, ꯀꯔꯤꯁꯨ ꯂꯩꯇꯕ ꯑꯃꯥꯏꯕ ꯃꯆꯥ ꯄꯤꯀꯅꯥꯎ ꯑꯃꯅꯗꯤ ꯅꯈꯣꯏ ꯃꯌꯥꯝꯕꯨ ꯉꯝꯃꯤ, ꯑꯗꯨꯒ ꯅꯈꯣꯏ ꯑꯁꯨꯛ ꯌꯥꯝꯕꯁꯤꯅ ꯀꯔꯤꯒꯤꯗꯃꯛꯇ ꯅꯤꯡꯊꯦꯝꯕꯕꯨ ꯉꯝꯗ꯭ꯔꯤꯕꯅꯣ? ꯅꯈꯣꯏꯗꯒꯤ ꯅꯤꯡꯊꯦꯝꯕꯅ ꯍꯦꯟꯅ ꯍꯩꯔꯝꯂꯤꯕꯁꯤ ꯃꯇꯧ ꯀꯔꯝꯅꯅꯣ ꯍꯥꯏꯗꯨꯅ ꯍꯪꯈ꯭ꯔꯦ꯫ ꯃꯇꯝ ꯑꯗꯨꯗ ꯅꯤꯡꯊꯧꯅ ꯑꯃꯕꯨ ꯑꯣꯏꯔꯦ ꯅꯨꯃꯤꯠ 10ꯅꯤꯒꯤ ꯃꯅꯨꯡꯗ ꯅꯤꯡꯊꯦꯝꯕꯕꯨ ꯁꯤꯅ ꯑꯩꯒꯤ ꯅꯥꯛꯇ ꯁꯤꯟꯅꯒꯗꯕꯅꯤ, ꯃꯗꯨ ꯉꯝꯗ꯭ꯔꯕꯗꯤ ꯑꯃꯥꯏꯕ ꯅꯈꯣꯏ ꯄꯨꯝꯅꯃꯛ ꯅꯉꯛꯁꯝꯗ ꯊꯧꯔꯤ ꯊꯨꯔꯒ ꯁꯤꯗ꯭ꯔꯤ ꯐꯥꯎꯕ ꯌꯥꯟꯒꯗꯕꯅꯤ ꯍꯥꯏꯗꯨꯅ ꯅꯤꯡꯊꯧꯅ ꯁꯥꯎꯅ ꯆꯩꯔꯛꯈꯤ꯫ ꯃꯁꯤꯗꯒꯤꯗꯤ ꯂꯥꯟꯃꯤ ꯃꯌꯥꯝ ꯑꯗꯨꯗ ꯅꯤꯡꯊꯧꯅ ꯀꯧꯁꯤꯜꯂꯛꯏ꯫ ꯂꯥꯟꯃꯤ ꯃꯌꯥꯝ ꯑꯗꯨꯒꯤ ꯃꯔꯛꯇꯒꯤ ꯂꯥꯟꯃꯤ ꯃꯀꯣꯛ ꯑꯗꯨ ꯆꯪꯁꯤꯜꯂꯛꯂꯒ ꯀꯔꯤ ꯇꯧꯖꯧ ꯍꯥꯏꯕꯅꯣ ꯍꯥꯏꯗꯨꯅ ꯍꯪꯉꯤ꯫ ꯃꯗꯨꯗ ꯅꯤꯡꯊꯧꯅ ꯑꯩꯒꯤ ꯀꯣꯅꯨꯡꯗ ꯂꯩꯔꯤꯕ ꯑꯃꯥꯏꯕꯁꯤꯡ ꯑꯁꯦ ꯀꯩꯁꯨꯝꯁꯪꯗ ꯊꯝꯃꯨ, ꯃꯈꯣꯏꯅ ꯊꯕꯛ ꯑꯗꯣ ꯄꯥꯡꯗ꯭ꯔꯤꯕ ꯐꯥꯎꯕꯗꯤ ꯀꯩꯁꯨꯝꯁꯪꯗ ꯊꯝꯒꯗꯕꯅꯤ, ꯃꯈꯣꯏꯅ ꯊꯕꯛ ꯑꯗꯣ ꯍꯦꯛ ꯄꯥꯡꯕ ꯂꯣꯏꯕꯒ ꯃꯈꯣꯏꯕꯨ ꯀꯩꯁꯨꯝꯁꯪꯗꯒꯤ ꯊꯥꯗꯣꯛꯀꯅꯤ꯫ ꯊꯕꯛꯁꯤꯡ ꯑꯗꯨꯅ ꯀꯔꯤꯒꯨꯝꯕ ꯅꯤꯡꯊꯦꯝꯕꯕꯨ ꯑꯩꯒꯤ ꯏꯐꯝꯗ ꯁꯤꯟꯅꯕ ꯉꯝꯂꯕꯗꯤ ꯃꯈꯣꯏꯕꯨ ꯑꯩꯅ ꯇꯦꯛꯇ ꯀꯥꯏꯗꯅ ꯊꯝꯕꯤꯒꯅꯤ, ꯑꯗꯨꯒ ꯅꯤꯡꯊꯦꯝꯕꯕꯨ ꯁꯤꯟꯅꯕ ꯉꯝꯗꯕ ꯊꯣꯛꯂꯕꯗꯤ ꯃꯈꯣꯏ ꯂꯣꯏꯅꯃꯛ ꯂꯨꯔꯦꯟ ꯀꯛꯇꯨꯅ ꯅꯠꯇ꯭ꯔꯒꯅ ꯃꯉꯛꯁꯝꯗ ꯊꯧꯔꯤ ꯊꯨꯗꯨꯅ ꯁꯤꯗ꯭ꯔꯤ ꯐꯥꯎꯕ ꯀꯪꯗ꯭ꯔꯤ ꯐꯥꯎꯕ ꯅꯨꯡꯁꯥ ꯃꯩꯁꯥꯗ ꯌꯥꯟꯗꯨꯅ ꯊꯝꯒꯗꯕꯅꯤ ꯍꯥꯏꯕ ꯅꯤꯡꯊꯧꯒꯤ ꯁꯅꯥꯌꯥꯊꯪ ꯇꯥꯎꯊꯈ꯭ꯔꯦ꯫ ꯑꯗꯨꯝꯅ ꯍꯥꯏꯔꯛꯄ ꯑꯗꯨꯗ ꯂꯩꯔꯤꯕ ꯑꯃꯥꯏꯕꯁꯤꯡ ꯑꯗꯣ ꯀꯤꯅꯕꯅ ꯂꯣꯏꯈ꯭ꯔꯦ꯫ ꯃꯁꯤꯗꯒꯤꯗꯤ ꯅꯤꯡꯊꯧ ꯁꯅꯥꯌꯥꯊꯪꯒꯤ ꯃꯇꯨꯡꯏꯟꯅ ꯑꯃꯥꯏꯕꯁꯤꯡ ꯑꯗꯣ ꯀꯣꯅꯨꯡꯒꯤ ꯂꯩꯔꯤꯕ ꯖꯦꯜꯗ ꯀꯩꯁꯨꯝꯁꯪꯗ ꯊꯝꯈ꯭ꯔꯦ꯫ ꯃꯁꯤꯗꯒꯤꯗꯤ ꯑꯃꯥꯏꯕꯁꯤꯡ ꯑꯗꯨꯅ ꯀꯔꯤ ꯀꯔꯝꯅ ꯅꯤꯡꯊꯦꯝꯕꯕꯨ ꯍꯥꯠꯁꯤꯒꯦ ꯍꯥꯏꯗꯨꯅ ꯃꯑꯣꯟ ꯀꯌꯥ ꯑꯃ ꯈꯟꯅꯔꯛꯏ꯫ ꯃꯇꯝ ꯑꯗꯨꯗ ꯑꯃꯥꯏꯕꯁꯤꯡ ꯑꯗꯨꯅ ꯑꯃꯥꯏꯕ ꯃꯀꯣꯛ ꯑꯗꯨꯗ ꯑꯣꯟꯁꯤꯜꯂꯒ ꯍꯧꯖꯤꯛꯇꯤ ꯄꯔꯂꯣꯏꯒꯤ ꯃꯇꯝ ꯇꯧꯕ ꯌꯥꯔꯦ, ꯅꯤꯡꯊꯦꯝꯕ ꯍꯥꯏꯔꯤꯕ ꯑꯃꯥꯏꯕ ꯑꯁꯤꯅ ꯃꯔꯝ ꯑꯣꯏꯔꯒ ꯑꯩꯈꯣꯏꯅ ꯁꯤꯖꯤꯟꯅꯅꯤꯡꯗ꯭ꯔꯕ ꯂꯩꯋꯥ ꯃꯟꯇ꯭ꯔ ꯀꯌꯥ ꯁꯤꯖꯤꯟꯅꯍꯟꯒꯗꯧꯔꯤ, ꯃꯍꯥꯛꯄꯨ ꯅꯝꯊꯅꯕꯒꯤꯗꯃꯛꯇ ꯑꯩꯈꯣꯏꯅ ꯂꯨꯔꯕ ꯃꯍꯩ ꯁꯤꯖꯤꯟꯅꯕ ꯍꯥꯏꯕꯁꯦ ꯑꯐꯕ ꯊꯕꯛꯀꯤ ꯅꯠꯇꯦ, ꯑꯗꯨꯃꯛꯄꯨ ꯇꯧꯗ꯭ꯔꯕ ꯌꯥꯗ꯭ꯔꯕꯅꯤꯅ ꯁꯤꯖꯤꯟꯅꯕ ꯇꯥꯕꯅꯤ꯫ ꯁꯤꯖꯤꯟꯅꯕ ꯌꯥꯕꯒꯤ ꯑꯌꯥꯕꯗꯣ ꯑꯃꯥꯏꯕ ꯂꯨꯆꯤꯡꯄꯨꯔꯦꯟ ꯅꯍꯥꯛꯅ ꯄꯤꯕꯤꯔꯣ꯫ ꯑꯗꯨꯝꯅ ꯍꯥꯏꯔꯛꯄ ꯑꯗꯨꯗ ꯂꯨꯆꯤꯡꯄꯨꯔꯦꯟꯗꯣ ꯋꯥ ꯀꯔꯤꯁꯨ ꯍꯥꯏꯗꯦ, ꯇꯨꯃꯤꯟꯅ ꯃꯀꯣꯛ ꯅꯣꯟꯊꯔꯒ ꯉꯥꯏꯍꯥꯛ ꯇꯨꯃꯤꯟꯅ ꯂꯩ꯫ ꯑꯁꯨꯝꯅ ꯇꯨꯃꯤꯟꯅ ꯂꯩꯔꯝꯂꯕꯒꯤ ꯇꯨꯡꯗ ꯑꯃꯥꯏꯕ ꯃꯀꯣꯛ ꯑꯗꯨꯅ ꯍꯥꯏꯔꯛꯂꯦ, ꯐꯔꯦ, ꯍꯧꯖꯤꯛꯇꯤ ꯑꯩꯈꯣꯏꯅꯁꯨ ꯅꯤꯡꯊꯦꯝꯕꯗ ꯇꯧꯕ ꯌꯥꯕ ꯀꯌꯥ ꯑꯃ ꯇꯧꯈ꯭ꯔꯦ, ꯑꯗꯨꯒ ꯃꯍꯥꯛꯅꯁꯨ ꯑꯩꯈꯣꯏꯗ ꯃꯈꯜ ꯃꯈꯥ ꯀꯌꯥꯒꯤ ꯊꯣꯛꯍꯟꯅꯤꯡꯗ꯭ꯔꯕ ꯊꯧꯗꯣꯛ ꯀꯌꯥ ꯊꯣꯛꯍꯜꯂꯛꯏ, ꯃꯗꯨꯁꯨ ꯅꯠꯇꯅ ꯑꯃꯥꯏꯕ ꯑꯍꯨꯝꯒꯤ ꯄꯨꯟꯁꯤ ꯂꯣꯏꯍꯟꯈ꯭ꯔꯕꯅꯤ꯫ ꯑꯗꯨꯅ ꯃꯍꯥꯛꯄꯨ ꯑꯩꯈꯣꯏꯅ ꯉꯥꯛꯄꯤꯕꯒꯤ ꯃꯇꯝ ꯂꯣꯏꯔꯦ, ꯑꯗꯨꯅ ꯑꯩꯈꯣꯏꯁꯨ ꯄꯔꯂꯣꯏꯒꯤ ꯃꯇꯝ ꯍꯧꯕ ꯇꯥꯕꯅꯤ꯫ ꯑꯗꯨ ꯑꯣꯏꯕ ꯇꯥꯔꯒꯗꯤ ꯉꯁꯤ ꯑꯍꯤꯡꯗꯒꯤ ꯍꯧꯒꯗ꯭ꯔꯥ ꯅꯠꯇ꯭ꯔꯒꯅ ꯍꯌꯦꯡꯗꯒꯤ ꯍꯧꯒꯗ꯭ꯔꯥ? ꯋꯥꯐꯝ ꯑꯗꯨꯗ ꯑꯃꯥꯏꯕ ꯈꯔ ꯑꯃꯅ ꯍꯧꯖꯤꯛꯇꯒꯤ ꯍꯧꯒꯗꯕꯅꯤ, ꯊꯕꯛ ꯑꯁꯤꯗꯤ ꯊꯤꯟꯊꯕ ꯐꯠꯇꯦ, ꯑꯩꯈꯣꯏꯗ ꯂꯩꯔꯤꯕ ꯅꯨꯃꯤꯠꯁꯦ 10ꯅꯤ ꯈꯛꯇꯅꯤ, ꯑꯗꯨꯕꯨ 10ꯅꯤ ꯑꯣꯏꯗ꯭ꯔꯦ, ꯍꯧꯖꯤꯛꯇꯤ ꯅꯨꯃꯤꯠ 8ꯅꯤ ꯈꯛꯇꯃꯛ ꯉꯥꯏꯈ꯭ꯔꯦ꯫ ꯍꯞꯇꯥ ꯑꯃꯁꯤꯗ ꯑꯩꯈꯣꯏꯅ ꯄꯥꯡꯊꯣꯛꯍꯧꯗꯕ ꯇꯥꯔꯕꯗꯤ ꯑꯩꯈꯣꯏ ꯁꯣꯏꯗꯅ ꯁꯤꯕꯒꯤ ꯆꯩꯔꯥꯛ ꯄꯤꯔꯛꯄꯒꯅꯤ ꯍꯥꯏꯗꯨꯅ ꯑꯃꯥꯏꯕꯁꯤꯡ ꯑꯗꯨꯅ ꯊꯋꯥꯏ ꯋꯥꯅ ꯍꯥꯏꯔꯛꯂꯤ꯫ ꯋꯥꯐꯝ ꯑꯗꯨ ꯇꯥꯕꯗ ꯑꯃꯥꯏꯕ ꯂꯨꯆꯤꯡꯄꯨꯔꯦꯟꯅ ꯑꯗꯨ ꯑꯣꯏꯔꯕꯗꯤ ꯐꯔꯦ, ꯅꯪꯒꯤ ꯂꯩꯖꯕ ꯂꯩꯋꯥ ꯃꯟꯇ꯭ꯔ ꯀꯌꯥ ꯁꯣꯟꯗꯨꯅ ꯍꯧꯖꯤꯛ ꯑꯩꯈꯣꯏꯅ ꯄꯥꯝꯂꯤꯕ ꯊꯕꯛ ꯑꯗꯣ ꯄꯥꯡꯊꯣꯛꯄ ꯇꯥꯕꯅꯤ, ꯑꯗꯨꯅ ꯉꯁꯤ ꯑꯍꯤꯡ ꯍꯥꯟꯅꯅ ꯋꯥꯃꯥꯡ ꯌꯥꯠꯄ ꯑꯣꯏꯅ ꯊꯕꯛ ꯇꯧꯔꯁꯤ꯫ ꯍꯥꯏꯔꯤꯕ ꯊꯕꯛ ꯑꯁꯤꯗꯤ ꯍꯥꯟꯅꯅ ꯃꯈꯣꯏꯗ ꯂꯥꯟꯒꯤ ꯕꯥꯔꯇꯣꯟ ꯇꯧꯗꯨꯅꯗꯤ ꯂꯥꯟꯗꯥꯕ ꯌꯥꯗꯦ, ꯃꯔꯝ ꯑꯗꯨꯅ ꯂꯥꯟꯒꯤ ꯕꯥꯔꯇꯣꯟ ꯇꯧꯕ ꯑꯣꯏꯅ ꯉꯁꯤ ꯑꯍꯤꯡ ꯑꯁꯤꯃꯗꯤ ꯈꯔ ꯂꯥꯟꯗꯥꯍꯜꯂꯁꯤ, ꯑꯗꯨꯒꯤ ꯃꯊꯪ ꯑꯣꯜꯂꯛꯄꯗ ꯃꯊꯪ ꯑꯀꯟꯕ ꯂꯥꯟꯐꯝ ꯃꯌꯥꯝ ꯑꯃ ꯊꯥꯖꯤꯜꯂꯁꯤ꯫ ꯑꯗꯨꯝꯅ ꯍꯥꯏꯅꯔꯕꯗ ꯁꯣꯝꯗ ꯅꯤꯡꯊꯦꯝꯕꯅ ꯂꯩꯔꯤꯕ ꯆꯤꯡ ꯑꯗꯨꯗ ꯑꯃꯥꯏꯕꯁꯤꯡ ꯑꯗꯨꯅ ꯌꯥꯝꯂꯕ ꯃꯈꯣꯏꯒꯤ ꯁꯒꯣꯜ ꯂꯥꯟꯃꯤ ꯀꯌꯥ ꯊꯥꯔꯛꯂꯦ꯫ ꯍꯥꯏꯔꯤꯕ ꯁꯒꯣꯜ ꯂꯥꯟꯃꯤꯁꯤꯡ ꯑꯁꯦ ꯈꯔ ꯑꯃꯅ ꯇꯦꯟ ꯄꯥꯏꯔꯤ, ꯈꯔ ꯑꯃꯅ ꯇꯥ ꯄꯥꯏꯔꯤ, ꯈꯔ ꯑꯃꯅ ꯊꯥꯡꯁꯥꯡ ꯄꯥꯏꯔꯤ꯫ ꯃꯇꯝ ꯑꯗꯨꯗ ꯑꯃꯥꯏꯕꯁꯤꯡ ꯑꯗꯨꯅ ꯃꯈꯣꯏꯒꯤ ꯃꯈꯥꯗ ꯂꯩꯔꯤꯕ ꯂꯥꯏꯃꯨ ꯇꯤꯟꯃꯨ ꯁꯒꯣꯜ ꯇꯣꯡꯕ ꯂꯥꯏꯃꯨꯁꯤꯡ ꯑꯗꯨ ꯎꯕꯗ ꯃꯈꯣꯏꯅ ꯆꯥꯎꯊꯣꯛꯆꯔꯤ, ꯃꯗꯨꯗꯤ ꯇꯤꯟꯃꯨ ꯂꯥꯏꯃꯨꯁꯤꯡꯅ ꯊꯧꯕ ꯁꯒꯣꯜ ꯇꯣꯡꯕ ꯂꯥꯟꯃꯤꯁꯤꯡ ꯑꯁꯤꯅ ꯅꯤꯡꯊꯦꯝꯕꯕꯨꯗꯤ ꯏꯂꯥꯏ ꯂꯥꯏꯅ ꯍꯥꯠꯄ ꯉꯝꯂꯒꯅꯤ ꯍꯥꯏꯗꯨꯅ ꯌꯥꯝꯅ ꯆꯥꯎꯊꯣꯛꯆꯔꯤ꯫ ꯃꯁꯤꯗꯒꯤꯗꯤ ꯑꯃꯥꯏꯕꯁꯤꯡ ꯑꯗꯨꯒꯤ ꯃꯀꯣꯛ ꯑꯃꯥꯏꯕ ꯂꯨꯆꯤꯡꯄꯨꯔꯦꯟ ꯑꯗꯨꯅ ꯂꯩꯔꯤꯕ ꯃꯈꯣꯏꯅ ꯀꯧꯔꯨꯔꯤꯕ ꯁꯒꯣꯜ ꯚꯨꯠꯄ꯭ꯔꯦꯠ ꯇꯤꯟꯃꯨ ꯂꯥꯏꯃꯨ ꯁꯒꯣꯜꯁꯤꯡ ꯑꯗꯨꯗ ꯑꯁꯣꯝꯗ ꯌꯥꯊꯪ ꯇꯧꯔꯛꯏ꯫ ꯃꯈꯣꯏꯅ ꯅꯤꯡꯊꯦꯝꯕꯒꯤ ꯂꯩꯐꯝꯕꯨ ꯇꯥꯛꯂꯒ ꯅꯤꯡꯊꯦꯝꯕ ꯍꯥꯏꯔꯤꯕ ꯅꯨꯄꯥꯗꯣ ꯂꯨꯔꯦꯟ ꯀꯛꯂꯒ ꯃꯍꯥꯛ ꯃꯁꯥ ꯑꯃꯗꯤ ꯃꯉꯛ ꯑꯗꯣ ꯇꯣꯉꯥꯟ ꯄꯨꯔꯛꯀꯗꯕꯅꯤ ꯍꯥꯏꯕ ꯋꯥꯐꯝ ꯊꯝꯈ꯭ꯔꯦ꯫ ꯑꯗꯨꯝꯅ ꯁꯤꯟꯊꯥ ꯑꯗꯣ ꯍꯦꯛ ꯐꯪꯕꯒ ꯍꯧꯖꯤꯛ ꯑꯃꯥꯏꯕꯁꯤꯡ ꯑꯗꯨꯒꯤ ꯃꯅꯥꯛꯇ ꯂꯩꯔꯝꯕ ꯇꯤꯟꯃꯨ ꯂꯥꯏꯃꯨꯁꯤꯡ ꯑꯗꯣ ꯍꯧꯖꯤꯛꯇꯤ ꯌꯥꯡꯒꯣꯏ ꯁꯒꯣꯜ ꯇꯣꯡꯗꯨꯅ
ꯃꯈꯨꯠꯇ ꯇꯥ ꯊꯥꯡ ꯑꯃꯗꯤ ꯃꯈꯜ ꯃꯈꯜꯒꯤ ꯈꯨꯠꯂꯥꯏꯁꯤꯡ ꯄꯥꯏꯗꯨꯅ ꯊꯧꯅꯈ꯭ꯔꯦ꯫ ꯑꯗꯨꯝꯅ ꯊꯧꯈꯤꯕ ꯑꯗꯨꯗ ꯃꯤꯀꯨꯞꯇ ꯃꯐꯝ ꯑꯗꯨ ꯊꯥꯗꯣꯛꯇꯨꯅ ꯅꯤꯡꯊꯦꯝꯕꯒꯤ ꯂꯩꯔꯤꯕ ꯆꯤꯡꯖꯨꯡ ꯑꯗꯨ ꯌꯧꯈ꯭ꯔꯦ꯫ ꯑꯗꯨꯒꯤ ꯆꯤꯡꯖꯨꯡ ꯑꯗꯨ ꯌꯧꯔꯛꯄꯗ ꯅꯤꯡꯊꯦꯝꯕꯅ ꯈꯪꯉꯤ ꯃꯗꯨꯗꯤ ꯃꯍꯥꯛꯀꯤ ꯃꯊꯛꯇ ꯑꯃꯥꯏꯕꯁꯤꯡ ꯑꯗꯨꯅ ꯊꯥꯔꯛꯄ ꯇꯤꯟꯃꯨ ꯂꯥꯏꯃꯨꯁꯤꯡ ꯌꯧꯔꯛꯂꯦ ꯍꯥꯏꯕꯁꯤ꯫ ꯃꯁꯤꯗꯒꯤ ꯅꯤꯡꯊꯦꯝꯕ ꯍꯧꯅ ꯅꯣꯛꯂꯒ ꯀꯔꯤꯁꯨ ꯂꯩꯇꯕ ꯇꯤꯟꯃꯨ ꯂꯥꯏꯃꯨ ꯈꯔ ꯑꯁꯤꯅ ꯑꯩꯉꯣꯟꯗ ꯀꯩꯗꯧꯍꯟꯕ ꯉꯝꯒꯗꯧꯔꯤꯕꯅꯣ ꯌꯦꯡꯕ ꯇꯥꯔꯦ ꯍꯥꯏꯗꯨꯅ ꯅꯤꯡꯊꯦꯝꯕꯁꯨ ꯃꯥꯒꯤꯗꯃꯛꯇ ꯂꯩꯈꯤꯕ ꯌꯥꯡꯒꯣꯏ ꯁꯒꯣꯜ ꯁꯔꯨ ꯁꯔꯥꯡ ꯃꯥꯟꯕ ꯐꯤꯃꯨ ꯁꯦꯠꯄ ꯌꯥꯡꯒꯣꯏ ꯁꯒꯣꯜꯁꯤꯡ ꯑꯗꯨ ꯀꯧꯊꯣꯛꯂꯦ꯫ ꯑꯗꯨꯒ ꯌꯥꯡꯒꯣꯏ ꯁꯒꯣꯜ ꯇꯣꯡꯕ ꯂꯥꯟꯃꯤꯁꯤꯡ ꯑꯗꯨ ꯊꯥꯖꯤꯟꯗꯨꯅ ꯑꯀꯟꯕ ꯃꯑꯣꯡꯗ ꯅꯨꯃꯤꯗꯥꯡ ꯑꯗꯨꯃꯗ ꯂꯥꯟ ꯇꯧꯈ꯭ꯔꯦ꯫ ꯑꯗꯨꯝꯅ ꯅꯤꯡꯊꯦꯝꯕꯅ ꯊꯥꯗꯣꯔꯛꯄ ꯀꯜꯂꯕ ꯇꯤꯟꯃꯨ ꯂꯥꯏꯃꯨ ꯐꯤꯃꯨ ꯁꯦꯠꯄ ꯃꯌꯥꯝ ꯑꯃꯗꯤ ꯁꯒꯣꯜ ꯑꯃꯨꯕ ꯊꯧꯕ ꯃꯌꯥꯝ ꯑꯗꯨꯅ ꯑꯃꯥꯏꯕꯁꯤꯡ ꯑꯗꯨꯅ ꯊꯥꯔꯛꯄ ꯇꯤꯟꯃꯨ ꯂꯥꯏꯃꯨꯁꯤꯡ ꯁꯒꯣꯜ ꯂꯥꯟꯃꯤꯁꯤꯡ ꯑꯗꯣ ꯇꯥꯕ ꯃꯈꯩ ꯐꯨꯊꯕꯗꯒꯤꯗꯤ ꯃꯈꯣꯏ ꯁꯝꯖꯤ ꯀꯥꯏꯗꯨꯅ ꯆꯦꯟꯅꯈ꯭ꯔꯦ꯫ ꯃꯁꯤꯗꯒꯤꯗꯤ ꯁꯅꯥ ꯀꯣꯅꯨꯡꯗ ꯇꯤꯟꯃꯨ ꯂꯥꯏꯃꯨꯁꯤꯡ ꯁꯒꯣꯜ ꯊꯧꯕ ꯃꯌꯥꯝ ꯑꯗꯣ ꯑꯃꯥꯏꯕꯁꯤꯡ ꯑꯗꯨꯒꯤ ꯃꯅꯥꯛꯇ ꯍꯟꯖꯤꯜꯂꯛꯂꯦ꯫ ꯃꯇꯝ ꯑꯗꯨꯗ ꯑꯃꯥꯏꯕꯁꯤꯡ ꯑꯗꯨꯅ ꯉꯁꯤꯒꯤ ꯑꯍꯥꯟꯕ ꯂꯥꯟꯐꯝ ꯑꯁꯤꯗ ꯀꯌꯥꯗ ꯊꯤꯅ ꯂꯥꯛꯆꯅ ꯇꯧꯔꯛꯈ꯭ꯔꯕ ꯂꯥꯟꯒꯤ ꯕꯥꯇꯣꯟ ꯇꯧꯕ ꯑꯣꯏꯅ ꯃꯈꯣꯏꯕꯨ ꯊꯥꯈꯤꯕꯅꯤ꯫ ꯍꯧꯖꯤꯛꯇꯤ ꯂꯥꯟꯒꯤ ꯕꯥꯇꯣꯟ ꯇꯧꯈ꯭ꯔꯕꯅꯤꯅ ꯍꯌꯦꯡꯗꯒꯤꯗꯤ ꯄꯔꯂꯣꯏꯒꯤ ꯃꯇꯧꯒꯨꯝ ꯍꯩꯊꯕ ꯇꯥꯔꯤ꯫ ꯀꯔꯤꯁꯨ ꯂꯩꯇꯕ ꯅꯤꯡꯊꯦꯝꯕ, ꯑꯃꯥꯏꯕ ꯅꯍꯥꯛ ꯅꯇꯣꯝꯇꯒ ꯑꯩꯈꯣꯏꯒꯤ ꯑꯃꯥꯏꯕ ꯃꯌꯥꯝꯒ ꯀꯔꯝꯅ ꯊꯦꯡꯅꯒꯅꯤ? ꯑꯗꯨ ꯅꯍꯥꯛ ꯈꯪꯗꯕ ꯁꯥꯔꯤ꯫ ꯑꯩꯈꯣꯏꯅ ꯅꯪꯕꯨ ꯑꯉꯥꯡꯅꯤ ꯆꯪꯖꯔꯛꯁꯅꯨ ꯈꯜꯂꯗꯨꯅ ꯑꯁꯨꯝ ꯊꯝꯕ ꯑꯁꯤꯗ ꯅꯍꯥꯛꯅ ꯈꯜꯂꯤꯕꯅ ꯅꯪꯅ ꯉꯝꯃꯤ ꯈꯟꯖꯕꯁꯨ ꯁꯥꯔꯤ꯫ ꯍꯧꯖꯤꯛꯇꯤ ꯑꯃꯥꯏꯕ ꯃꯀꯣꯛꯀꯤ ꯑꯌꯥꯕꯁꯨ ꯐꯪꯂꯕꯅꯤna ꯑꯩꯈꯣꯏꯅ ꯁꯤꯖꯤꯟꯅꯅꯤꯡꯕ ꯂꯩꯋꯥ ꯃꯟꯇ꯭ꯔ ꯁꯤꯖꯤꯟꯅꯕꯁꯨ ꯌꯥꯔꯛꯂꯒꯅꯤ꯫ ꯑꯗꯨꯅ ꯅꯪꯕꯨ ꯍꯌꯦꯡꯒꯤ ꯅꯨꯃꯤꯠꯇ ꯑꯩꯈꯣꯏꯅ ꯀꯔꯤ ꯇꯧꯔꯛꯄꯒꯦ ꯍꯥꯏꯕꯗꯣ ꯌꯦꯡꯉꯨ꯫ ꯉꯁꯤꯒꯤꯗꯤ ꯑꯍꯤꯡꯒꯤ ꯃꯇꯝ ꯂꯣꯏꯈꯤꯗꯨꯅ ꯅꯣꯡꯉꯥꯜꯂꯝꯗꯥꯏ ꯃꯇꯝ ꯑꯣꯏꯁꯤꯜꯂꯛꯂꯦ꯫ ꯃꯔꯝ ꯑꯗꯨꯅ ꯅꯉꯣꯟꯗ ꯈꯨꯠ ꯊꯥꯕꯒꯤ ꯃꯇꯝ ꯂꯩꯇ꯭ꯔꯦ꯫ ꯍꯌꯦꯡ ꯐꯥꯎꯕꯗꯤ ꯅꯍꯥꯛ ꯍꯤꯡꯖꯈꯣ꯫ ꯑꯁꯨꯝꯅ ꯑꯃꯥꯏꯕꯁꯤꯡ ꯑꯗꯨꯅ ꯇꯛꯁꯤ ꯁꯣꯜꯂꯕꯒꯤ ꯇꯨꯡꯗ ꯃꯥꯒꯤ ꯇꯨꯝꯐꯝ ꯂꯥꯡꯗ ꯂꯦꯡꯁꯤꯟꯈ꯭ꯔꯦ꯫ ꯃꯁꯤꯗꯒꯤꯗꯤ ꯅꯤꯡꯊꯦꯝꯕꯁꯨ ꯅꯨꯡꯉꯥꯏꯅ ꯄꯣꯊꯥꯗꯨꯅ ꯅꯣꯡꯉꯥꯟꯕ ꯉꯥꯏꯗꯨꯅ ꯂꯩꯈꯤ꯫ ꯃꯊꯪꯒꯤ ꯑꯌꯨꯛꯅꯤ ꯅꯤꯡꯊꯧ ꯆꯤꯕꯥꯟꯗꯣꯡꯅ ꯑꯃꯥꯏꯕꯁꯤꯡ ꯑꯗꯨꯕꯨ ꯎꯅꯕ ꯂꯥꯛꯈꯤ꯫ ꯅꯤꯡꯊꯧ ꯆꯤꯕꯥꯟꯗꯣꯡꯒꯤ ꯑꯁꯣꯛꯄ ꯑꯗꯣ ꯃꯤꯀꯨꯞꯇ ꯑꯗꯨꯃꯛ ꯐꯈꯤ꯫ ꯗꯥꯛꯐꯝꯁꯨ ꯂꯩꯔꯝꯗꯤ꯫ ꯏꯗꯅꯤ ꯊꯣꯛꯂꯝꯕ꯫ ꯃꯇꯝ ꯑꯗꯨꯗ ꯅꯤꯡꯊꯧ ꯆꯤꯕꯥꯟꯗꯣꯡꯅ ꯑꯃꯥꯏꯕꯁꯤꯡ ꯑꯗꯨꯒꯤ ꯃꯅꯥꯛꯇ ꯂꯥꯛꯂꯒ ꯑꯃꯥꯏꯕꯁꯤꯡ ꯑꯗꯨꯗ ꯍꯥꯏꯔꯤ, ꯍꯧꯖꯤꯛ ꯅꯈꯣꯏꯅ ꯅꯤꯡꯊꯦꯝꯕꯕꯨ ꯌꯣꯛꯇꯨꯅ ꯊꯝꯂꯤꯕꯁꯤꯒꯤ ꯃꯔꯝ ꯀꯔꯤꯒꯤꯅꯣ? ꯃꯉꯣꯟꯗꯒꯤ ꯅꯈꯣꯏꯅ ꯍꯦꯟꯅ ꯍꯩꯇ꯭ꯔꯕ꯭ꯔꯥ? ꯅꯈꯣꯏꯗꯒꯤ ꯃꯥꯅ ꯍꯦꯟꯅ ꯍꯩꯈ꯭ꯔꯕ꯭ꯔꯥ? ꯀꯔꯤꯒꯤꯗꯃꯛꯇ ꯅꯈꯣꯏꯅ ꯃꯥꯕꯨ ꯃꯥꯏꯊꯤꯕ ꯄꯤꯕ ꯉꯝꯗ꯭ꯔꯤꯕꯅꯣ? ꯑꯗꯨꯒ ꯅꯤꯡꯊꯦꯝꯕꯒꯤ ꯑꯣꯖꯥ ꯑꯁꯤꯅ ꯀꯅꯥꯅꯣ ꯍꯥꯏꯗꯨꯅ ꯍꯪꯉꯛꯏ꯫ ꯋꯥꯐꯝ ꯑꯗꯨ ꯇꯥꯕꯗ ꯂꯩꯔꯤꯕ ꯑꯃꯥꯏꯕꯁꯤꯡ ꯑꯗꯨꯅ ꯍꯨ ꯀꯥꯝꯖꯜꯂꯒꯦ ꯈꯜꯂꯕ꯭ꯔꯥ ꯀꯔꯤꯅꯣ ꯃꯈꯥ ꯆꯠꯊꯔꯛꯏ꯫ ꯇꯥꯕꯤꯌꯨ ꯏꯅꯤꯡꯊꯧ, ꯑꯩꯈꯣꯏꯅ ꯉꯁꯤꯗꯒꯤ ꯆꯍꯤ ꯈꯔꯒꯤ ꯃꯃꯥꯡꯗ ꯀꯣꯅꯨꯡ ꯑꯁꯤꯗꯒꯤ ꯇꯥꯟꯊꯣꯛꯈꯤꯕ ꯑꯃꯥꯏꯕ ꯑꯁꯤꯒꯤ ꯃꯀꯣꯛ ꯑꯣꯏꯗꯨꯅ ꯂꯩꯔꯝꯕ ꯁꯀꯔꯇ, ꯃꯍꯥꯛꯀꯤ ꯃꯅꯥꯏꯅꯤ ꯅꯤꯡꯊꯦꯝꯕ ꯍꯥꯏꯔꯤꯕ ꯅꯨꯄꯥ ꯑꯗꯣ꯫ ꯃꯍꯥꯛꯅ ꯂꯩꯋꯥ ꯃꯟꯇ꯭ꯔ ꯄꯨꯝꯅꯃꯛ ꯆꯤꯊꯗꯅ ꯇꯝꯕꯤꯔꯕꯒꯤ ꯇꯨꯡꯗ ꯃꯍꯥꯛꯅ ꯏꯟꯁꯤꯟꯗꯨꯅ ꯁꯅꯥ ꯀꯣꯅꯨꯡ ꯑꯁꯤꯗ ꯕꯨꯠ ꯄ꯭ꯔꯦꯠ ꯇꯤꯟꯃꯨ ꯂꯥꯏꯃꯨ ꯍꯤꯀꯥꯞ ꯇꯦꯡꯀꯥꯞ ꯀꯌꯥ ꯑꯃ ꯇꯧꯔꯛꯇꯨꯅ ꯂꯩꯕꯥꯛ ꯅꯤꯡꯊꯧꯕꯨ ꯑꯋꯥꯕ ꯄꯤꯔꯤꯕꯅꯤꯗꯣ ꯏꯅꯤꯡꯊꯧ꯫ ꯑꯗꯨꯅ ꯑꯃꯥꯏꯕ ꯁꯀꯔꯇꯕꯨ ꯀꯣꯅꯨꯡꯗ ꯀꯧꯈꯠꯂꯒ ꯃꯇꯤꯛ ꯊꯣꯛꯄ ꯂꯛꯅꯔꯕꯗꯤ ꯃꯍꯥꯛꯀꯤ ꯑꯣꯖꯥ ꯐꯥꯈ꯭ꯔꯕꯅꯤꯅ ꯅꯤꯡꯊꯦꯝꯕ ꯁꯣꯏꯗꯅ ꯂꯥꯛꯂꯒꯅꯤ꯫ ꯃꯍꯥꯛ ꯂꯥꯛꯂꯕꯗꯤ ꯐꯥꯍꯧꯔꯒ ꯂꯨꯔꯦꯟ ꯀꯛꯇꯨꯅ ꯃꯍꯥꯛꯄꯨ ꯍꯥꯠꯄ ꯌꯥꯔꯒꯅꯤ ꯏꯅꯤꯡꯊꯧ꯫ ꯋꯥꯐꯝ ꯑꯗꯨ ꯇꯥꯕꯗ ꯅꯤꯡꯊꯧ ꯆꯤꯕꯥꯟꯗꯣꯡ ꯋꯥꯈꯜ ꯑꯃ ꯂꯥꯛꯄꯗꯒꯤ ꯐꯩ, ꯑꯗꯨꯝꯅ ꯑꯩ ꯇꯧꯒꯅꯤ꯫ ꯇꯥꯔꯤꯕ꯭ꯔꯥ ꯂꯥꯟꯃꯤꯁꯥ? ꯑꯁꯨꯝꯅ ꯀꯧꯔꯛꯄꯗ ꯂꯥꯟꯃꯤ ꯃꯀꯣꯛ ꯑꯗꯨꯅ ꯀꯔꯤ ꯇꯧꯒꯗꯕꯅꯣ ꯏꯅꯤꯡꯊꯧ ꯍꯥꯏꯗꯨꯅ ꯆꯦꯟꯁꯤꯜꯂꯛꯏ꯫ ꯃꯇꯝ ꯑꯗꯨꯗ ꯅꯤꯡꯊꯧ ꯆꯤꯕꯥꯟꯗꯣꯡꯅ ꯑꯃꯥꯏꯕ ꯁꯀꯔꯇ ꯈꯨꯗꯛ ꯑꯁꯤꯗ ꯀꯧꯈꯠꯂꯨꯆꯣ, ꯃꯍꯥꯛꯀ ꯂꯣꯏꯅꯅ ꯅꯈꯣꯏ ꯂꯥꯛꯀꯗꯕꯅꯤ ꯍꯥꯏꯗꯨꯅ ꯌꯥꯊꯪ ꯇꯧꯈ꯭ꯔꯦ꯫ ꯂꯥꯟꯃꯤꯁꯤꯡ ꯑꯗꯨꯁꯨ ꯑꯃꯥꯏꯕ ꯁꯀꯔꯇꯒꯤ ꯃꯌꯨꯝꯗ ꯈꯣꯡꯂꯩ ꯊꯨꯅ ꯆꯠꯈ꯭ꯔꯦ꯫ ꯑꯗꯨꯒ ꯋꯥꯐꯝ ꯑꯃꯇꯪ ꯑꯃꯥꯏꯕ ꯃꯀꯣꯛ ꯑꯗꯨꯅ ꯍꯥꯏꯔꯛꯏ꯫ ꯇꯥꯕꯤꯌꯨ, ꯑꯗꯨꯒ ꯏꯅꯤꯡꯊꯧ ꯋꯥꯐꯝ ꯑꯃꯇꯪꯒ ꯍꯥꯏꯖꯍꯧꯒꯦ꯫ ꯑꯗꯨꯝꯅ ꯍꯥꯏꯔꯛꯄꯗ ꯅꯤꯡꯊꯧꯅ ꯀꯔꯤ ꯋꯥꯐꯝ ꯑꯣꯏꯔꯕꯅꯣ ꯍꯥꯏꯗꯨꯅ ꯍꯪꯉꯤ꯫ ꯃꯗꯨꯗ ꯑꯃꯥꯏꯕ ꯃꯀꯣꯛ ꯑꯗꯨꯅ ꯀꯔꯤꯒꯨꯝꯕꯗ ꯁꯀꯔꯇ ꯃꯥꯏꯕꯅ ꯃꯍꯥꯛꯅ ꯅꯤꯡꯊꯦꯝꯕꯕꯨ ꯀꯧ ꯍꯥꯏꯕ ꯌꯥꯗ꯭ꯔꯕ, ꯏꯅꯤꯡꯊꯧꯅꯁꯨ ꯑꯁꯥꯎ ꯈꯥꯝꯕꯤ ꯃꯩꯍꯧꯔꯛꯄꯗꯒꯤ ꯃꯍꯥꯛꯄꯨ ꯂꯨꯔꯦꯟ ꯀꯛꯇꯨꯅ ꯍꯥꯠꯈ꯭ꯔꯕꯗ ꯅꯤꯡꯊꯦꯝꯕꯗꯤ ꯑꯗꯨꯃꯛ ꯍꯤꯡꯗꯨꯅ ꯂꯩꯍꯧꯒꯅꯤ꯫ ꯑꯗꯨꯒ ꯌꯦꯛꯅꯕ ꯑꯣꯏꯔꯤꯕꯗꯤ ꯃꯔꯨꯑꯣꯏꯅ ꯅꯤꯡꯊꯦꯝꯕꯅꯤꯗꯣ꯫ ꯅꯤꯡꯊꯦꯝꯕ ꯂꯥꯛꯅꯕꯒꯤꯗꯃꯛ ꯃꯍꯥꯛꯀꯤ ꯑꯣꯖꯥꯕꯨ ꯈꯨꯠꯂꯥꯏ ꯑꯣꯏꯅ ꯁꯤꯖꯤꯟꯅꯕꯒꯤ ꯋꯥ ꯈꯛꯇꯅꯤ꯫ ꯁꯀꯔꯇ ꯍꯥꯠꯂꯕꯁꯨ ꯂꯥꯟꯗꯤ ꯂꯣꯏꯕ ꯅꯥꯏꯔꯣꯏ꯫ ꯃꯔꯝ ꯑꯗꯨꯅ ꯂꯥꯟ ꯂꯣꯏꯒꯗꯕ ꯋꯥꯐꯝ ꯑꯃꯇꯪꯗꯤ ꯂꯩ, ꯃꯗꯨ ꯏꯅꯤꯡꯊꯧꯅ ꯌꯥꯕꯤꯔꯕꯗꯤ ꯂꯥꯟꯁꯦ ꯉꯁꯤꯃꯛ ꯍꯦꯛꯇ ꯂꯣꯏꯁꯤꯟꯕ ꯌꯥꯒꯅꯤ ꯍꯥꯏꯔꯤ꯫ ꯋꯥꯐꯝ ꯑꯗꯨ ꯇꯥꯕꯗ ꯅꯤꯡꯊꯧ ꯆꯤꯕꯥꯟꯗꯣꯡꯅ ꯃꯗꯨ ꯉꯍꯥꯟꯅ ꯍꯥꯏꯗ꯭ꯔꯤꯕ ꯀꯔꯤꯒꯤꯅꯣ? ꯂꯥꯟ ꯑꯁꯦ ꯑꯩꯗꯤ ꯉꯍꯥꯟꯅ ꯂꯣꯏꯁꯤꯟꯕ ꯄꯥꯝꯂꯕꯅꯤ꯫ ꯑꯩ ꯋꯥꯕꯅ ꯂꯣꯏꯔꯕꯅꯤ ꯍꯥꯏꯗꯨꯅ ꯈꯨꯝꯃꯤ꯫ ꯋꯥꯐꯝ ꯑꯗꯨ ꯇꯥꯕꯗ ꯑꯃꯥꯏꯕꯁꯤꯡ ꯑꯗꯨꯒꯤ ꯂꯨꯆꯤꯡ ꯄꯨꯔꯦꯜ ꯑꯗꯨꯅ ꯏꯅꯤꯡꯊꯧ ꯁꯥꯎꯗꯤ ꯁꯥꯎꯕꯤꯔꯛꯀꯅꯨ,
ꯑꯩꯅ ꯍꯪꯒꯠꯆꯔꯤꯕ ꯋꯥꯐꯝ ꯑꯁꯦ ꯇꯥꯟꯅꯁꯤ ꯍꯥꯏꯕꯒꯤ ꯋꯥꯅꯤ ꯅꯅꯥ ꯑꯩꯍꯥꯛꯅ ꯁꯨꯝ ꯈꯟꯖꯕꯗ ꯏꯅꯤꯡꯊꯧꯁꯦ ꯅꯤꯡꯊꯧꯐꯝꯗꯒꯤ ꯇꯣꯛꯄꯤꯔꯣ ꯑꯗꯨꯒ ꯃꯖꯥ ꯏꯕꯨꯡꯉꯣ ꯆꯤꯡꯊꯥꯡ ꯈꯣꯝꯕꯗ ꯑꯣꯏꯅ ꯅꯤꯡꯊꯧ ꯈꯨꯕꯝ ꯁꯤꯟꯅꯕꯤꯈ꯭ꯔꯣ ꯑꯗꯨꯝꯅ ꯅꯤꯡꯊꯧ ꯑꯣꯏꯗ꯭ꯔꯕꯒꯤ ꯇꯨꯡꯗ ꯏꯅꯤꯡꯊꯧꯅ ꯅꯤꯡꯊꯦꯝꯕꯒꯤ ꯃꯅꯥꯛꯇ ꯆꯠꯇꯨꯅ ꯂꯥꯜꯂꯦ ꯍꯥꯏꯗꯨꯅ ꯍꯥꯏꯖꯔꯕꯗꯤ ꯂꯥꯜ ꯑꯁꯦ ꯇꯣꯛꯄ ꯌꯥꯒꯅꯤ ꯅꯠꯇ꯭ꯔꯕꯗꯤ ꯏꯅꯤꯡꯊꯧꯅ ꯅꯤꯡꯊꯧꯐꯝꯗꯒꯤ ꯇꯥꯗꯨꯅ ꯅꯤꯡꯊꯧ ꯆꯤꯡꯊꯥꯡ ꯈꯣꯝꯕꯅ ꯑꯣꯏꯈ꯭ꯔꯕꯗꯤ ꯏꯅꯤꯡꯊꯧ ꯁꯣꯏꯗꯅ ꯑꯋꯥꯕ ꯅꯪꯂꯛꯀꯅꯤ ꯑꯗꯨꯒ ꯍꯧꯖꯤꯛ ꯅꯤꯡꯊꯧ ꯑꯣꯏꯔꯤꯕ ꯏꯅꯤꯡꯊꯧꯅ ꯅꯤꯡꯊꯦꯝꯕꯗ ꯂꯥꯜꯂꯦ ꯍꯥꯏꯖꯔꯕꯗꯤ ꯃꯗꯨꯁꯨ ꯂꯩꯕꯥꯛ ꯅꯤꯡꯊꯧꯅ ꯃꯤꯆꯝ ꯑꯃꯗ ꯂꯥꯜꯂꯦ ꯍꯥꯏꯖꯩ ꯍꯥꯏꯗꯨꯅ ꯅꯤꯡꯊꯧꯒꯤ ꯃꯌꯦꯡ ꯇꯥꯒꯅꯤ ꯃꯔꯝ ꯑꯗꯨꯅ ꯅꯤꯡꯊꯧ ꯈꯨꯕꯝꯗꯒꯤ ꯍꯟꯗꯣꯛꯄꯤꯔꯒ ꯁꯤꯟꯅꯕꯒꯤ ꯁꯤꯟꯅꯕ ꯁꯤꯟꯅꯒꯗꯕꯒꯤꯁꯨ ꯂꯩꯔꯕ ꯆꯤꯡꯊꯥꯡ ꯈꯣꯝꯕꯗ ꯅꯤꯡꯊꯧ ꯈꯨꯕꯝ ꯁꯤꯟꯅꯕꯤꯔꯝꯂꯦ ꯍꯥꯏꯔꯒ ꯏꯅꯤꯡꯊꯧꯅ ꯅꯤꯡꯊꯦꯝꯕꯒꯤ ꯃꯅꯥꯛꯇ ꯆꯠꯇꯨꯅ ꯂꯥꯜꯂꯦ ꯍꯥꯏꯖꯔꯝꯂꯕꯗꯤ ꯉꯁꯤꯒꯤ ꯂꯥꯟꯐꯝ ꯑꯁꯦ ꯁꯣꯏꯗꯅ ꯂꯣꯏꯁꯤꯜꯂꯒꯅꯤ ꯑꯗꯨꯝꯅ ꯑꯃꯥꯏꯕ ꯃꯀꯣꯛ ꯑꯗꯨꯅ ꯍꯥꯏꯔꯛꯄꯗ ꯈꯪꯍꯧꯗꯅ ꯅꯤꯡꯊꯧ ꯆꯤꯕꯥꯟꯗꯣꯡꯅ ꯃꯍꯥꯛꯀꯤ ꯊꯥꯡꯈꯨꯜꯗꯒꯤ ꯊꯥꯡꯁꯤ ꯇꯧꯔꯛꯂꯒ ꯃꯉꯛ ꯀꯛꯇꯨꯅ ꯍꯥꯠꯈ꯭ꯔꯦ ꯑꯗꯨꯝꯅ ꯇꯧꯔꯛꯄꯗꯨꯗ ꯑꯃꯥꯏꯕꯁꯤꯡ ꯑꯗꯣ ꯁ꯭ꯋꯥꯏ ꯂꯥꯎꯈꯤ ꯃꯇꯝ ꯑꯗꯨꯗ ꯅꯤꯡꯊꯧꯅ ꯀꯔꯤ ꯅꯈꯣꯏ ꯑꯗꯨꯛ ꯌꯥꯝꯅ ꯂꯩꯕꯕꯨ ꯀꯔꯤꯁꯨ ꯂꯩꯇꯕ ꯅꯤꯡꯊꯦꯝꯕ ꯃꯉꯣꯟꯗ ꯅꯤꯡꯊꯧ ꯑꯣꯏꯅ ꯈꯣꯏꯔꯨꯝꯗꯨꯅ ꯍꯥꯏꯖꯕ ꯂꯥꯜ ꯑꯁꯤ ꯂꯦꯞꯂꯁꯤ ꯍꯥꯏꯅ ꯑꯗꯨꯅꯗꯤ ꯑꯃꯥꯏꯕ ꯅꯈꯣꯏ ꯂꯩꯕꯒꯤ ꯀꯥꯟꯅꯗ꯭ꯔꯤ ꯀꯔꯤꯁꯨ ꯂꯩꯇꯕ ꯑꯃꯥꯏꯕ ꯃꯆꯥ ꯑꯃꯅ ꯉꯝꯂꯕꯅꯤꯅ ꯑꯗꯨꯅꯗꯤ ꯅꯈꯣꯏꯁꯨ ꯂꯣꯏꯅꯃꯛ ꯂꯣꯔꯦꯟ ꯀꯛꯇꯨꯅ ꯍꯥꯠꯄ ꯇꯥꯕꯅꯤ ꯀꯅꯥ ꯂꯩ ꯂꯥꯟꯃꯤꯁꯥ ꯑꯃꯥꯏꯕꯁꯤꯡ ꯑꯁꯤ ꯄꯔꯦꯡ ꯎꯐꯟꯗꯨꯅ ꯊꯝꯃꯨ ꯑꯗꯨꯝꯅ ꯍꯥꯏꯔꯛꯄꯗ ꯑꯃꯥꯏꯕꯁꯤꯡ ꯑꯗꯨꯅ ꯉꯥꯛꯄꯤꯒꯅꯤ ꯏꯅꯤꯡꯊꯧ ꯑꯩꯈꯣꯏ ꯏꯅꯤꯡꯊꯧꯗ ꯌꯥꯝꯅ ꯂꯥꯟꯈ꯭ꯔꯦ ꯑꯩꯈꯣꯏꯅ ꯁꯣꯏꯗꯅ ꯅꯤꯡꯊꯦꯝꯕꯕꯨ ꯆꯩꯔꯥꯛ ꯄꯤꯔꯒꯅꯤ ꯑꯗꯨꯅ ꯑꯩꯈꯣꯏꯅ ꯊꯥꯅꯈꯤꯕ ꯅꯨꯃꯤꯠꯁꯤꯡꯒꯨꯝꯕꯗꯣ 7ꯅꯤ ꯈꯛꯇꯃꯛ ꯉꯥꯏꯁꯤꯜꯂꯛꯂꯤ ꯅꯨꯃꯤꯠ 8ꯅꯤ ꯑꯁꯤꯗ ꯑꯩꯈꯣꯏꯅ ꯅꯤꯡꯊꯦꯝꯕꯕꯨ ꯁꯣꯏꯗꯅ ꯏꯅꯤꯡꯊꯧꯗ ꯂꯣꯔꯦꯟ ꯀꯛꯇꯨꯅ ꯁꯤꯟꯅꯖꯔꯒꯦ ꯃꯗꯨ ꯉꯝꯗ꯭ꯔꯕꯗꯤ ꯏꯅꯤꯡꯊꯧꯅ ꯄꯤꯅꯤꯡꯕ ꯆꯩꯔꯥꯛ ꯄꯤꯕꯗ ꯑꯩꯈꯣꯏ ꯀꯔꯤꯁꯨ ꯍꯥꯏꯔꯔꯣꯏ ꯍꯥꯏꯗꯨꯅ ꯈꯨꯝꯂꯤ ꯃꯁꯤꯗꯒꯤꯗꯤ ꯅꯤꯡꯊꯧ ꯆꯤꯕꯥꯟꯗꯣꯡ ꯋꯥ ꯃꯈꯥ ꯇꯥꯔꯝꯗꯅ ꯑꯗꯨꯃꯛ ꯆꯠꯈ꯭ꯔꯦ ꯂꯩꯍꯧꯔꯤꯕ ꯃꯅꯥꯏꯁꯤꯡ ꯑꯗꯨꯅ ꯀꯣꯅꯨꯡ ꯑꯗꯨꯒꯤ ꯑꯃꯥꯏꯕ ꯃꯀꯣꯛ ꯑꯣꯏꯅ ꯂꯩꯔꯤꯕ ꯑꯃꯥꯏꯕ ꯑꯍꯜ ꯑꯗꯨꯒꯤ ꯃꯁꯥ ꯑꯗꯣ ꯄꯨꯊꯣꯛꯈꯤ ꯑꯗꯨꯒ ꯏꯍꯤꯡ ꯂꯥꯍꯤꯡ ꯑꯗꯨꯅ ꯂꯩꯔꯤꯕ ꯁꯟꯇ꯭ꯔꯤ ꯈꯔꯅ ꯇꯩꯊꯣꯛꯈ꯭ꯔꯦ ꯇꯧꯔꯤꯕ ꯃꯑꯣꯡ ꯑꯗꯨꯗ ꯑꯃꯥꯏꯕꯁꯤꯡꯗꯣ ꯀꯤꯕꯅꯁꯨ ꯂꯣꯏꯔꯦ ꯑꯗꯨꯒ ꯃꯔꯝ ꯏꯆꯥ ꯆꯥꯗꯅ ꯑꯃꯥꯏꯕ ꯑꯗꯨꯕꯨ ꯃꯉꯛ ꯀꯛꯇꯨꯅ ꯍꯥꯠꯈꯤꯕꯒꯤꯗꯃꯛ ꯁꯥꯎꯅꯤꯡꯕꯁꯨ ꯄꯣꯛꯂꯤ ꯃꯁꯤ ꯄꯨꯝꯅꯃꯛ ꯅꯤꯡꯊꯦꯝꯕꯅ ꯇꯧꯍꯜꯂꯤꯕ ꯉꯥꯛꯇꯅꯤ ꯈꯜꯂꯨꯕꯗ ꯃꯈꯣꯏꯅ ꯅꯤꯡꯊꯦꯝꯕꯗ ꯑꯣꯟꯁꯤꯟꯗꯨꯅ ꯆꯩꯔꯤ ꯃꯁꯤꯒꯤ ꯃꯇꯨꯡ ꯍꯧꯖꯤꯛꯇꯤ ꯁꯅꯥ ꯀꯣꯅꯨꯡꯗ ꯑꯃꯥꯏꯕ ꯁꯀ꯭ꯔꯠꯇ ꯀꯧꯈꯠꯂꯛꯈ꯭ꯔꯦ ꯃꯇꯝ ꯑꯗꯨꯗ ꯑꯃꯥꯏꯕ ꯁꯀ꯭ꯔꯠꯇ ꯀꯣꯅꯨꯡꯂꯣꯝꯗ ꯌꯣꯠꯂꯤꯡ ꯐꯔꯥꯡ ꯄꯨꯟꯗꯨꯅ ꯆꯪꯁꯤꯜꯂꯛꯏ ꯃꯗꯨꯗ ꯅꯤꯡꯊꯧ ꯆꯤꯕꯥꯟꯗꯣꯡꯅ ꯇꯞꯅ ꯀꯧꯁꯤꯜꯂꯒ ꯂꯦꯡꯁꯤꯟꯕꯤꯔꯛꯎ ꯁꯅꯥ ꯀꯣꯅꯨꯡ ꯑꯁꯤꯒꯤ ꯑꯐꯕ ꯊꯕꯛꯇꯃꯛ ꯇꯧꯔꯝꯂꯕ ꯃꯇꯝ ꯁꯥꯡꯅ ꯂꯩꯃꯤꯟꯅꯧ ꯍꯥꯏꯗꯨꯅꯗꯤ ꯇꯝꯃꯝꯗ꯭ꯔꯕ ꯀꯣꯅꯨꯡ ꯑꯁꯤꯒꯤ ꯑꯃꯥꯏꯕ ꯃꯀꯣꯛ ꯁꯀ꯭ꯔꯠꯇ ꯂꯦꯡꯁꯤꯟꯕꯤꯔꯛꯎ ꯑꯗꯨꯝꯅ ꯀꯧꯁꯤꯟꯕ ꯑꯗꯨꯗ ꯁꯀ꯭ꯔꯠꯇ ꯃꯥꯏꯊꯣꯡꯗ ꯑꯁꯥꯎꯕ ꯑꯃꯠꯇ ꯎꯠꯇꯅ ꯅꯤꯡꯊꯧꯕꯨ ꯈꯨꯔꯨꯝꯖꯔꯒ ꯆꯪꯁꯤꯜꯂꯛꯏ ꯃꯇꯝ ꯑꯗꯨꯗ ꯅꯤꯡꯊꯧ ꯆꯤꯕꯥꯟꯗꯣꯡꯒꯤ ꯌꯥꯊꯪꯅ ꯃꯥꯒꯤ ꯃꯁꯥꯗ ꯌꯣꯠꯂꯤꯡ ꯐꯔꯥꯡ ꯊꯥꯡꯂꯤꯕꯗꯣ ꯂꯧꯊꯣꯛꯍꯜꯂꯤ ꯑꯗꯨꯒ ꯑꯃꯥꯏꯕ ꯁꯀ꯭ꯔꯠꯇꯕꯨ ꯐꯝꯐꯝ ꯂꯥꯡꯗ ꯐꯝꯍꯜꯂꯤ ꯃꯇꯝ ꯑꯗꯨꯗ ꯁꯀ꯭ꯔꯠꯇꯅ ꯅꯤꯡꯊꯧꯗ ꯑꯩꯕꯨ ꯀꯔꯤꯒꯤꯗꯃꯛꯇ ꯀꯧꯕꯤꯕꯅꯣ ꯍꯥꯏꯗꯨꯅ ꯍꯪꯉꯤ ꯃꯇꯝ ꯑꯗꯨꯗ ꯅꯤꯡꯊꯧ ꯆꯤꯕꯥꯟꯗꯣꯡꯅ ꯏꯄꯨ ꯑꯃꯥꯏꯕ ꯏꯄꯨꯗ ꯑꯩꯅ ꯀꯔꯤꯒꯨꯝꯕ ꯋꯥꯐꯝ ꯑꯃꯇꯪ ꯍꯥꯏꯖꯔꯤ ꯃꯗꯨꯗꯤ ꯅꯤꯡꯊꯦꯝꯕ ꯍꯥꯏꯔꯤꯕ ꯅꯤꯄꯥ ꯃꯆꯥ ꯑꯁꯤ ꯏꯄꯨ ꯑꯃꯥꯏꯕꯒꯤ ꯁꯥꯇ꯭ꯔ ꯑꯣꯏꯔ ꯃꯥꯜꯂꯦ ꯏꯄꯨ ꯑꯃꯥꯏꯕꯅ ꯃꯉꯣꯟꯗ ꯀꯔꯤ ꯂꯩꯋꯥ ꯃꯟꯇ꯭ꯔ ꯇꯝꯕꯤꯈꯤꯕ ꯑꯃꯗꯤ ꯅꯤꯡꯊꯦꯝꯕ ꯍꯥꯏꯔꯤꯕ ꯅꯨꯄꯥ ꯃꯆꯥ ꯑꯁꯤ ꯑꯩꯈꯣꯏꯅ ꯃꯇꯧ ꯀꯔꯝꯅ ꯃꯥꯡꯍꯟꯒꯗꯕꯅꯣ ꯃꯍꯥꯛꯅ ꯃꯔꯝ ꯑꯣꯏꯔꯒ ꯁꯅꯥ ꯀꯣꯅꯨꯡ ꯑꯁꯤꯗ ꯅꯠꯇꯕ ꯊꯕꯛ ꯀꯌꯥ ꯑꯃ ꯇꯧꯔꯛꯂꯤ ꯃꯊꯣꯡ ꯆꯥꯗꯕ ꯑꯉꯥꯡꯅꯤ ꯑꯗꯨꯅ ꯑꯣꯖꯥꯅ ꯃꯍꯥꯛꯄꯨ ꯀꯧꯔꯦ ꯍꯥꯏꯔꯒ ꯁꯅꯥ ꯀꯣꯅꯨꯡꯒꯤ ꯅꯤꯡꯊꯧ ꯑꯣꯏꯔꯤꯕ ꯑꯩꯉꯣꯟꯗ ꯂꯥꯜꯂꯦ ꯍꯥꯏꯖꯍꯜꯂꯨ ꯅꯠꯇ꯭ꯔꯕꯗꯤ ꯑꯃꯥꯏꯕ ꯃꯌꯥꯝ ꯆꯪꯗꯨꯅ ꯅꯠꯇ꯭ꯔꯒꯅ ꯑꯩꯈꯣꯏ ꯃꯌꯥꯝ ꯆꯪꯗꯨꯅ ꯅꯤꯡꯊꯦꯝꯕꯕꯨ ꯃꯆꯦꯠ ꯁꯦꯠꯇꯨꯅ ꯍꯥꯠꯄꯗꯤ ꯁꯣꯏꯗ꯭ꯔꯕꯅꯤ ꯅꯪꯒꯤ ꯅꯅꯥꯏ ꯑꯃ ꯅꯪꯒꯤ ꯁꯥꯇ꯭ꯔ ꯑꯃ ꯑꯣꯏꯔꯤꯕ ꯅꯤꯡꯊꯦꯝꯕꯒꯤ ꯌꯥꯏꯕꯤ ꯀꯟꯅꯤꯡꯂꯕꯗꯤ ꯏꯄꯨ ꯑꯃꯥꯏꯕꯅ ꯃꯍꯥꯛꯄꯨ ꯀꯧꯔꯦ ꯍꯥꯏꯔꯒ ꯑꯩꯈꯣꯏꯒ ꯁꯦꯡꯗꯣꯛꯅꯍꯟꯕꯤꯌꯨ ꯋꯥꯐꯝ ꯑꯗꯨ ꯇꯥꯕꯗ ꯑꯃꯥꯏꯕ ꯁꯀ꯭ꯔꯠꯇꯅ ꯃꯣꯃꯣꯟ ꯅꯣꯛꯂꯒ ꯅꯤꯡꯊꯧꯗ ꯋꯥꯟꯁꯤꯟꯗꯨꯅ ꯏꯅꯤꯡꯊꯧꯁꯤ ꯅꯤꯡꯊꯧ ꯑꯃ ꯑꯣꯏꯖꯔꯕꯁꯨ ꯍꯧꯖꯤꯛꯇꯤ ꯀꯔꯤꯁꯨ ꯄꯥꯡꯒꯜ ꯂꯩꯇ꯭ꯔꯕ ꯅꯤꯡꯊꯧ ꯑꯃꯒꯨꯝꯂꯦꯗꯣ ꯀꯔꯤꯁꯨ ꯂꯩꯇꯕ ꯑꯃꯥꯏꯕ ꯃꯆꯥ ꯄꯤꯛꯀꯅꯥꯎ ꯅꯤꯡꯊꯦꯝꯕ ꯍꯥꯏꯔꯤꯕ ꯑꯉꯥꯡ ꯑꯗꯨꯅ ꯀꯣꯅꯨꯡ ꯑꯁꯤꯗ ꯂꯩꯔꯤꯕ ꯑꯃꯥꯏꯕꯁꯤꯡ ꯑꯁꯤꯗꯒꯤ ꯍꯦꯟꯗꯣꯛꯅ ꯍꯩꯕ ꯍꯦꯟꯈꯤꯕꯗꯒꯤ ꯉꯁꯤꯗꯤ ꯂꯥꯟꯗ ꯃꯥꯏꯊꯤꯔꯦ ꯂꯥꯟꯗ ꯃꯥꯏꯊꯤꯔꯕ ꯏꯅꯤꯡꯊꯧꯅ ꯑꯩꯕꯨ ꯈꯨꯠꯂꯥꯏ ꯑꯣꯏꯅ ꯁꯤꯖꯤꯟꯅꯗꯨꯅ ꯑꯩꯒꯤ ꯏꯅꯥꯏ ꯑꯣꯏꯔꯤꯕ ꯃꯇꯤꯛ ꯆꯥꯔꯕ ꯅꯤꯡꯊꯦꯝꯕꯕꯨ ꯑꯩꯅ ꯀꯧꯔꯒ ꯅꯈꯣꯏꯒꯤ ꯈꯨꯠꯇ ꯕꯥꯂꯤꯒꯤ ꯍꯥꯃꯦꯡꯒꯨꯝ ꯁꯤꯟꯅꯕ ꯅꯣꯛꯅꯤꯡꯕ ꯋꯥꯅꯤ ꯏꯅꯤꯡꯊꯧ ꯇꯁꯦꯡꯅ ꯉꯥꯎꯔꯤ ꯏꯅꯤꯡꯊꯧꯅ ꯉꯥꯎꯔꯤꯕ ꯑꯗꯨꯒꯨꯝ
nanai oiba nanai amaiba secretary ngaujadido iningthau masimadi khangu iningthaugi thauraba thangi mayada secretary luren ken khrabasu aigi inai achanba ningthemba budi konung asida sungkau kauroi iningthauna maram icha chadana achum aran thidana aibusu konung asidagi athiba mingtikalonana tanthorakhibani aibu sana konunggi amaiba ama oirambadagi pham tahanmata natana punsi chuppagi oina sana konung karakhidanaba yathang tawkhibani aina matam aduta ningthaugi damakta hona biramba khudimak arimbada takhibani karigumbada aina matam sangna iningthaugi seba tawduna leiramba thoklabadi ningthemba chama chama laklabasu aingonda karibu tawjarugani adubu haujikti matam henkhri ningthau nahana ningthembabu thinganaba honabiyu aingondadi onsan biraklagano aibu piningba chairak pibiyu ningthemba kaudi haibagidamak ai iningthauna pirakpa yathang khudamak amadi chairak khudimak phigau sana yajari asumna hairaga sakartar marudunga leikhi upai leitraba ningthau chibandongna manaising aduta sakartabu yum phawba tekta kaina thinkhro hairakpadagi sakarta puthokhi masidagi ningthau chibandongna leiriba amaiba sing adugi manakta amukhana laktuna hayeng korong nongda ningthembada akanba mongda landaduna nakoina ngamjabi thakta ningtheba bu hatna honagadabani madu ngamdrabadi nongmagi lijai chama chama phubu hauragani hairamlaga mahak magi kakhada chatkhi matau asumna ningthau chibandongna sawnga chatkrabada amaiba sing adu su yamna sawna lehauri matam aduda amaiba sing aduna aikhoina haina khibagi matungina horen ahingdi yamlaba sagol lanmi sagong lakok sing thaduna mangonda landa hangadabani matam madu ningthembana karibu toba ngamjarugani aikhoina aikhoigi ikha thaba singda hariba lewa mantra se sijinnaba yadi hairakhibaduda ngasi phawba sijinnadana thawaina pontha waikhrabasu khaladuna aikhoigi wasakti ngaklarni kai khararoi khaladuna leirakhibani adubu mahag aikhoigi ikha thaba amaiba amanatri aikhoigi ithatta leiba aikhoibu ngamba amaiba ama oiraklei maramaduna mabu ngamanabagidamakta sijinnaningdraba khulaising ase sijinnaba tabani ningthembana khalamba yai aikoi ase karisu haitaba apangbani khanduna aduna karigumba matamda mongoda khudi landaduna mai paklabadi aikhoigi yaibi su kangadoribani aduga iningthaugi yaibi su kangadoribani leibak ngara tapna pangadoribani maramaduna horendi sodana makki tharagadabani asumna amaiba singaduna horen ahingi matamda sagol lanmising haibadi laigi oiba sagol lanmising thanabagidamagta makhoisu sem saduna laikhri asomdana kamdauri ningthembado mahaksu chauraba khongnang pambi adugi makhongda mahaksu sai sing thong thakuna leiri aduga horen karigumbada midangge matamda amaiba singaduna kari amuk tarokadoriba jano khanbada mahaksu sarangnabadi poklibani adumna mahanga leiringi matam maduda mahaki akoibada akhak arau ki makhol sing taba amadi karino masada ihei hainataba ningkok lawbuna singba kaya ma torki adum torokpada mahangna laiji ising khara makuta haidoklei aduduga lewa mantra khara sonduna machinda umsalli aduga yamna kanna phuru launa ising ado kamthurei safu kanna kamthurokpa ising aduna ising marik onduna nungsagi mangal aduta athokpa mami ama takhi mami adudi ngarang magi manakta pairakhiba tenjei ado ising aduda mami takhi adumna mahana kamthurokpa ki akalba isingi marik sing aduta tenjei ki mami tabaduta haujikti ningthembana khanglei aina ninga madu khalle da chommedana siri ngarang kablakhiba tenjei adudi karigumbada aina ngakthokpa thoklabadi kaplurba mingonduda hanjingadoribani aduga haujik phawba hanjindriba sidi ai yathang tawdabani jara phai yathang tawba tari hai taribra tenjei nahak aigi famda janafam leiti maramaduna nangbu pakhon sirakliba miyoi aduta nangna laman khumjururu nangbu mahaki mina yamani khaladuna ngamsungamudaba miyoi yamada nahagase thaklibani maramaduna hojikti nangbu aina ngamle aina ngakthari ngamkhigani haibase mahakna khanglibani khangna nangbu wahangi khaladuna mahakna nangbu thaklibani maramaduna nahakna nangbu thakliba amaiba adubu mahaki thajinda jungduna mahakbu haluru madam adu khakata nahakna magi damakta laman khumba saklo hairakli wafam adu tabada khanghoduna ningthembagi ingna sikna lairamba mahaki singsang apom ado ngarang ngangba horakli masidagidi ikhang khanghoduna
ꯑꯇꯤꯌꯥ ꯃꯊꯛꯇ ꯑꯃꯨꯕ ꯃꯩꯈꯨ ꯆꯕꯨꯜ ꯑꯃꯒ ꯂꯣꯏꯅꯅ ꯑꯁꯥꯡꯕ ꯀꯔꯤꯒꯨꯝꯕ ꯄꯣꯠ ꯑꯃ ꯌꯥꯝꯅ ꯌꯥꯡꯅ ꯄꯥꯏꯈꯤꯕꯒꯨꯝ ꯄꯥꯏꯈꯤ ꯑꯗꯨꯒ ꯃꯇꯨꯡꯗꯅ ꯑꯃꯨꯕ ꯃꯩꯈꯨ ꯆꯕꯨꯜ ꯑꯃ ꯃꯔꯤꯛ ꯃꯔꯤꯛ ꯀꯥꯗꯨꯅ ꯂꯩꯍꯧꯔꯤ ꯑꯗꯨꯒ ꯇꯞꯅ ꯇꯞꯅ ꯃꯃꯤ ꯁꯥꯝꯈ꯭ꯔꯦ ꯁꯣꯝꯗꯅ ꯀꯩꯁꯨꯝ ꯁꯪꯗ ꯂꯩꯔꯤꯕ ꯑꯃꯥꯏꯕꯁꯤꯡꯗꯣ ꯍꯣꯔꯦꯟ ꯃꯈꯣꯏꯅ ꯁꯒꯣꯜ ꯃꯀꯣꯛꯁꯤꯡ ꯀꯧꯊꯣꯛꯅꯕꯒꯤꯗꯃꯛ ꯂꯥꯏꯒꯤ ꯁꯒꯣꯜ ꯇꯣꯡꯕ ꯂꯥꯟꯃꯤꯁꯤꯡ ꯀꯧꯊꯣꯛꯅꯕꯒꯤꯗꯃꯛꯇ ꯌꯥꯝꯅ ꯀꯟꯅ ꯃꯈꯣꯏꯁꯨ ꯁꯤꯟ ꯂꯥꯡꯂꯤꯉꯩ ꯃꯇꯝꯅꯤ ꯑꯗꯨꯝꯅ ꯃꯈꯣꯏꯅ ꯁꯤꯟ ꯂꯥꯡꯂꯤꯉꯩ ꯁꯅꯥ ꯀꯣꯅꯨꯡꯂꯣꯝꯗ ꯑꯈꯥꯛ ꯑꯔꯥꯎꯒꯤ ꯃꯈꯣꯜ ꯀꯌꯥ ꯑꯃ ꯇꯥꯕ ꯍꯧꯔꯛꯈꯤ ꯑꯃꯗꯤ ꯀꯣꯅꯨꯡꯒꯤ ꯃꯤ ꯄꯨꯝꯅꯃꯛ ꯍꯥꯀꯥ ꯂꯥꯎꯗꯨꯅ ꯆꯦꯟꯅꯕꯒꯤ ꯃꯈꯣꯜ ꯇꯥꯕ ꯑꯃꯗꯤ ꯀꯣꯅꯨꯡꯒꯤ ꯂꯩꯔꯤꯕ ꯐꯨꯔꯥ ꯗꯨꯂꯥꯟꯁꯤꯡ ꯅꯤꯡꯈꯥꯏꯕꯒꯤ ꯃꯈꯣꯜ ꯇꯥꯈꯤ ꯃꯇꯝ ꯑꯗꯨꯗ ꯀꯣꯅꯨꯡꯗ ꯂꯩꯔꯤꯕ ꯑꯃꯥꯏꯕꯁꯤꯡ ꯑꯗꯨꯅ ꯀꯔꯤ ꯃꯇꯧꯅꯣ ꯑꯁꯨꯛ ꯀꯨꯏꯕ ꯃꯇꯝ ꯑꯁꯤꯒꯨꯝꯕꯁꯦ ꯑꯃꯨꯛꯇ ꯐꯥꯎꯕ ꯇꯧꯔꯛꯇ꯭ꯔꯕꯅꯤ ꯀꯔꯤ ꯀꯔꯝꯕ ꯎ ꯃꯪꯒꯣꯜ ꯑꯣꯏꯒꯗꯧꯔꯤꯕꯅꯣ ꯑꯩꯈꯣꯏꯅ ꯍꯣꯔꯦꯟ ꯑꯍꯤꯡ ꯇꯧꯒꯗꯧꯔꯤꯕ ꯊꯕꯛ ꯑꯁꯤ ꯃꯥꯏꯊꯤꯔꯒꯗ꯭ꯔꯥ ꯍꯥꯏꯗꯨꯅ ꯃꯈꯣꯏꯅ ꯆꯤꯡꯅꯔꯤ ꯑꯗꯨꯝꯅ ꯂꯩꯔꯤꯉꯩ ꯃꯇꯝ ꯑꯗꯨꯗ ꯏꯈꯪ ꯈꯪꯍꯧꯗꯅ ꯇꯦꯟꯖꯩ ꯑꯗꯨ ꯀꯥꯞꯈꯤꯕ ꯑꯃꯥꯏꯕ ꯑꯗꯨꯒꯤ ꯃꯅꯥꯛꯇ ꯍꯟꯖꯤꯜꯂꯛꯂꯤ ꯑꯗꯨꯕꯨ ꯃꯍꯥꯛꯅ ꯍꯟꯖꯤꯜꯂꯛꯄꯗꯗꯤ ꯑꯃꯥꯏꯕ ꯃꯀꯣꯛ ꯑꯗꯣ ꯁꯤꯗꯨꯅ ꯂꯩꯔꯝꯂꯕꯅꯤꯅ ꯍꯟꯖꯤꯟꯐꯝ ꯈꯪꯗ꯭ꯔꯤ ꯃꯁꯤꯗꯒꯤꯗꯤ ꯀꯣꯅꯨꯡꯒꯤ ꯌꯨꯝꯒꯤ ꯑꯀꯣꯏꯕ ꯍꯥꯏꯕꯗꯤ ꯀꯣꯅꯨꯡꯒꯤ ꯑꯀꯣꯏꯕꯗ ꯂꯩꯔꯤꯕ ꯈꯨꯡꯒꯪꯁꯤꯡ ꯑꯗꯨꯒꯤ ꯑꯀꯣꯏꯕꯗ ꯄꯩꯄꯥꯏ ꯄꯥꯏꯗꯨꯅ ꯉꯪꯗꯨꯅ ꯃꯩꯕꯨꯜ ꯑꯣꯏꯅ ꯆꯥꯛꯇꯨꯅ ꯂꯩꯔꯤ ꯃꯇꯝ ꯑꯗꯨꯗ ꯈꯨꯟꯖꯥ ꯃꯤꯌꯥꯝ ꯄꯨꯝꯅꯃꯛ ꯆꯦꯟꯊꯣꯛꯅꯔꯛꯇꯨꯅ ꯑꯇꯤꯌꯥꯗ ꯃꯩꯕꯨꯜ ꯑꯣꯏꯅ ꯄꯥꯏꯔꯤꯕ ꯃꯌꯥꯝ ꯑꯗꯣ ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨꯗ ꯌꯦꯡꯅꯔꯤ ꯃꯩꯕꯨꯜ ꯑꯗꯨꯅ ꯉꯔꯪ ꯉꯔꯪ ꯆꯥꯛꯂꯒ ꯀꯣꯅꯨꯡꯒꯤ ꯑꯀꯣꯏꯕꯗꯨꯗ ꯑꯁꯨꯝ ꯑꯁꯨꯝ ꯄꯥꯏꯔꯝꯂꯒ ꯀꯣꯅꯨꯡꯒꯤ ꯑꯃꯥꯏꯕꯁꯤꯡꯅ ꯂꯥꯏ ꯁꯥꯟꯅꯐꯝ ꯑꯣꯏꯔꯤꯕ ꯑꯃꯗꯤ ꯂꯥꯏ ꯈꯣꯏꯔꯝꯐꯝ ꯑꯣꯏꯔꯤꯕ ꯆꯥꯎꯔꯕ ꯎ ꯄꯥꯝꯕꯤ ꯑꯗꯨꯒꯤ ꯃꯈꯣꯡ ꯑꯗꯨꯃꯛꯀꯗ ꯌꯥꯝꯅ ꯁꯥꯐꯨ ꯀꯟꯅ ꯇꯥꯁꯤꯟꯈꯤ ꯑꯗꯨꯝꯅ ꯇꯥꯁꯤꯟꯈꯤꯕꯒꯤ ꯈꯣꯟꯖꯦꯜ ꯑꯗꯨꯅ ꯀꯣꯅꯨꯡ ꯑꯗꯣ ꯊꯛ ꯊꯛ ꯅꯤꯛꯏ ꯃꯁꯤꯗꯒꯤꯗꯤ ꯑꯃꯥꯏꯕ ꯃꯌꯥꯝ ꯆꯦꯟꯊꯣꯔꯛꯇꯨꯅ ꯌꯦꯡꯍꯜꯂꯨꯕ ꯃꯇꯝꯗꯗꯤ ꯃꯐꯝ ꯑꯗꯣ ꯄꯨꯈ꯭ꯔꯤꯒꯨꯝꯅ ꯀꯨꯠꯇꯨꯅ ꯂꯩꯔꯝꯃꯤ ꯃꯗꯨ ꯎꯕꯗ ꯑꯃꯥꯏꯕꯁꯤꯡ ꯑꯗꯨꯅ ꯍꯥꯏꯅꯩ ꯑꯩꯈꯣꯏꯅ ꯀꯥꯞꯈꯤꯕ ꯑꯗꯣ ꯁꯣꯏꯗꯅꯗꯤ ꯌꯧꯔꯝꯕꯖꯥꯠꯅꯤ ꯑꯗꯨ ꯑꯃꯨꯛ ꯃꯈꯣꯏꯅ ꯀꯥꯞꯈꯤꯕ ꯄꯣꯠ ꯑꯗꯨꯅ ꯄꯥꯟꯕ ꯉꯝꯗ꯭ꯔꯕꯅꯤ나 ꯑꯃꯨꯛ ꯍꯟꯗꯨꯅ ꯂꯥꯛꯂꯒ ꯁꯣꯛꯀꯦ ꯇꯧꯔꯨꯕꯖꯥꯠꯅꯤ ꯑꯁꯨꯝꯅ ꯈꯜꯂꯒ ꯂꯩꯔꯤꯉꯩ ꯍꯧꯖꯤꯛꯇꯤ ꯑꯃꯥꯏꯕꯁꯤꯡ ꯑꯗꯨꯅ ꯍꯧꯖꯤꯛꯇꯤ ꯐꯔꯦ ꯑꯩꯈꯣꯏꯅ ꯊꯣꯛꯄ ꯇꯧꯔꯁꯤ ꯍꯧꯖꯤꯛꯇꯤ ꯑꯩꯈꯣꯏꯅ ꯊꯥꯈꯤꯕ ꯄꯨꯝꯅꯃꯛ ꯑꯔꯦꯝꯕꯗ ꯂꯣꯏꯅꯃꯛ ꯇꯥꯔꯕꯅꯤꯅ ꯍꯧꯖꯤꯛꯇꯤ ꯍꯣꯔꯦꯟ ꯅꯨꯃꯤꯗꯥꯡ ꯑꯔꯣꯏꯕ ꯂꯥꯡꯖꯪ ꯑꯣꯏꯅ ꯊꯥꯖꯤꯜꯂꯁꯤ ꯍꯥꯏꯅꯔꯤ ꯑꯁꯨꯝꯅ ꯍꯥꯏꯅꯔꯕꯒꯤ ꯇꯨꯡꯗ ꯑꯃꯥꯏꯕꯁꯤꯡ ꯑꯗꯣ ꯑꯃꯨꯛ ꯍꯟꯅ ꯀꯩꯁꯨꯝꯁꯪꯗ ꯑꯃꯨꯛ ꯍꯟꯅ ꯂꯥꯛꯇꯨꯅ ꯂꯩꯈ꯭ꯔꯦ ꯅꯨꯃꯤꯠ ꯑꯗꯨꯒꯤ ꯅꯨꯃꯤꯗꯥꯡꯅꯤ ꯅꯨꯃꯤꯗꯥꯡꯒꯤ ꯄꯨꯡ 10 ꯇꯥꯔꯛꯄ ꯑꯗꯨꯋꯥꯏꯗ ꯅꯤꯡꯊꯦꯝꯕ ꯀꯔꯤ ꯇꯧꯔꯛꯀꯗꯧꯔꯤꯕ ꯖꯥꯠꯅꯣ ꯈꯜꯂꯗꯨꯅ ꯂꯩꯔꯤ ꯑꯗꯨꯒ ꯃꯍꯥꯛꯁꯨ ꯊꯧꯔꯥꯡ ꯄꯨꯝꯅꯃꯛ ꯁꯦꯝ ꯁꯥꯗꯨꯅ ꯂꯩꯔꯤꯕꯅꯤ ꯃꯇꯝ ꯑꯗꯨꯗ ꯑꯔꯥꯞꯄꯗ ꯁꯒꯣꯜ ꯊꯧꯕꯒꯤ ꯃꯈꯣꯜ ꯍꯧꯅ ꯇꯥꯔꯛꯏ ꯃꯇꯝ ꯑꯗꯨꯗ ꯅꯤꯡꯊꯦꯝꯕꯅ ꯊꯦꯡꯂꯕ ꯑꯍꯤꯡ ꯑꯁꯤꯗ ꯁꯒꯣꯜ ꯂꯥꯟꯃꯤ ꯃꯌꯥꯝ ꯑꯃ ꯂꯥꯛꯂꯤꯕꯁꯤ ꯃꯔꯝ ꯏꯆꯥ ꯆꯥꯗꯦꯁꯦ ꯑꯃꯥꯏꯕꯁꯤꯡ ꯑꯗꯨꯅ ꯅꯦꯛꯄ ꯍꯣꯌꯨꯝ ꯂꯥꯏ ꯁꯒꯣꯜ ꯂꯥꯟꯃꯤ ꯁꯣꯏꯗꯅ ꯑꯣꯏꯔꯝꯒꯅꯤ ꯃꯔꯝ ꯑꯗꯨꯅꯅꯤ ꯉꯁꯥꯏ ꯑꯌꯨꯛꯅ ꯅꯠꯇ꯭ꯔꯒ ꯅꯨꯡꯊꯤꯟꯅ ꯂꯥꯛꯄ ꯌꯥꯕ ꯂꯥꯟꯃꯤꯁꯤꯡ ꯑꯁꯤꯅ ꯍꯧꯖꯤꯛ ꯑꯍꯤꯡꯒꯤ ꯃꯇꯝ ꯑꯣꯏꯔꯛꯂꯕ ꯃꯇꯝ ꯑꯁꯤꯗ ꯂꯥꯛꯂꯤꯕ ꯑꯁꯤꯅꯗꯤ ꯃꯁꯦ ꯅꯥꯃꯨ ꯇꯥꯏꯕꯪ ꯃꯤꯗꯤ ꯁꯨꯡꯑꯣꯏ ꯑꯣꯏꯔꯔꯣꯏ ꯈꯣꯌꯨꯝ ꯂꯥꯏ ꯁꯣꯏꯗꯅ ꯑꯣꯏꯔꯝꯂꯒꯅꯤ ꯑꯗꯨ ꯑꯣꯏꯔꯕꯗꯤ ꯐꯔꯤ ꯑꯩꯅ ꯃꯈꯣꯏꯕు ꯃꯇꯧ ꯀꯔꯝꯅ ꯊꯤꯡꯒꯗꯒꯦ ꯍꯥꯏꯕꯗꯣ ꯋꯥꯈꯜ ꯈꯟꯈꯤꯒꯦ ꯑꯁꯨꯝꯅ ꯃꯍꯥꯛꯅ ꯋꯥꯈꯜ ꯈꯟꯕ ꯌꯥꯕ ꯈꯜꯂꯕꯒꯤ ꯇꯨꯡꯗ ꯃꯍꯥꯛꯀꯤꯁꯨ ꯁꯒꯣꯜ ꯂꯥꯟꯃꯤ ꯀꯧꯊꯣꯛꯂꯒ ꯂꯥꯟꯊꯦꯡꯅꯍꯟꯕꯅ ꯍꯦꯟꯅ ꯐꯔꯒꯅꯤ ꯑꯗꯨꯝꯅ ꯃꯈꯣꯏ ꯃꯌꯥꯝ ꯂꯥꯟꯊꯦꯡꯅꯔꯤꯉꯩ ꯃꯇꯝ ꯑꯗꯨꯗ ꯑꯩꯅ ꯑꯃꯥꯏꯕꯁꯤꯡ ꯑꯗꯣ ꯃꯊꯪ ꯃꯊꯪ ꯍꯥꯠꯂꯒꯦ ꯑꯗꯨꯝꯅ ꯍꯥꯠꯂꯕꯗꯤ ꯂꯥꯟ ꯑꯁꯦ ꯄꯨꯡꯇꯣꯛ ꯇꯣꯛꯂꯒꯅꯤ ꯍꯥꯏꯗꯨꯅ ꯅꯤꯡꯊꯦꯝꯕꯅ ꯈꯜꯂꯤ ꯑꯗꯨꯕꯨ ꯂꯨꯔꯤꯕꯗꯤ ꯑꯃꯥꯏꯕꯁꯤꯡ ꯑꯗꯨ ꯌꯥꯎꯔꯛꯇ꯭ꯔꯕꯗꯤ ꯃꯇꯧ ꯀꯔꯝꯅ ꯃꯈꯣꯏꯕꯨ ꯍꯥꯠꯂꯨꯒꯅꯤ ꯃꯈꯣꯏꯅ ꯂꯥꯟ ꯁꯣꯛꯅꯔꯤꯉꯩꯗ ꯑꯃꯥꯏꯕꯁꯤꯡꯒꯤ ꯂꯨꯔꯦꯜ ꯑꯗꯣ ꯀꯛꯇꯨꯅ ꯍꯥꯠꯀꯦ ꯈꯜꯂꯨꯔꯤꯕ ꯑꯁꯤꯗꯤ ꯑꯃꯥꯏꯕꯁꯤꯡ ꯑꯗꯨ ꯂꯥꯛꯇ꯭ꯔꯕꯗꯤ ꯀꯝꯗꯧꯅꯤ ꯑꯗꯨꯝꯅ ꯋꯥꯈꯜ ꯈꯜꯂꯤꯉꯩ ꯍꯧꯖꯤꯛꯇꯤ ꯑꯁꯨꯝ ꯅꯛꯁꯜꯂꯛꯂꯦ ꯃꯁꯤꯗꯒꯤꯗꯤ ꯅꯤꯡꯊꯦꯝꯕꯅ ꯊꯣꯛꯅꯤꯡꯕ ꯈꯨꯗꯤꯡꯃꯛ ꯊꯣꯛꯂꯁꯅꯨ ꯉꯁꯤꯗꯤ ꯑꯩ ꯅꯤꯡꯊꯦꯝꯕꯁꯦ ꯀꯅꯥꯅꯣ ꯍꯥꯏꯕ ꯈꯪꯍꯟꯕ ꯇꯥꯔꯦ ꯈꯜꯂꯗꯨꯅ ꯃꯍꯥꯛ ꯑꯗꯣ ꯍꯧꯖꯤꯛꯇꯤ ꯂꯩꯔꯣꯟ ꯇꯤꯔꯣꯟ ꯀꯌꯥ ꯁꯣꯟꯗꯨꯅ ꯃꯍꯥꯛꯁꯨ ꯉꯥꯏꯗꯨꯅ ꯂꯩꯈ꯭ꯔꯦ ꯑꯗꯨꯒ ꯃꯍꯥꯛꯅ ꯃꯐꯝ ꯑꯗꯨꯗ ꯍꯧꯔꯤꯕ ꯎꯅꯥ ꯋꯥꯅꯥꯁꯤꯡ ꯑꯗꯣ ꯃꯍꯥꯛꯅ ꯈꯨꯄꯥꯝ ꯍꯦꯛꯂꯨꯔꯤ ꯑꯗꯨꯒ ꯃꯍꯥꯛꯅ ꯁꯒꯣꯜ ꯂꯥꯟꯃꯤꯁꯤꯡ ꯍꯥꯏꯕꯗꯤ ꯀꯣꯅꯨꯡꯒꯤ ꯑꯃꯥꯏꯕꯁꯤꯡꯅ ꯊꯥꯔꯛꯄ ꯇꯤꯟꯃꯨ ꯂꯥꯏꯃꯨꯒꯤ ꯁꯒꯣꯜ ꯂꯥꯟꯃꯤꯁꯤꯡ ꯑꯗꯨꯅ ꯀꯨꯗ꯭ꯔꯨꯛ ꯊꯣꯔꯛꯄꯗꯨꯗ ꯃꯍꯥꯛꯅ ꯃꯨꯟꯅ ꯇꯥꯔꯕꯒꯤ ꯇꯨꯡꯗ ꯃꯅꯥꯛ ꯌꯧꯁꯜꯂꯛꯂꯦ ꯍꯥꯏꯕ ꯍꯦꯛ ꯈꯪꯕꯒ ꯃꯍꯥꯛꯅ ꯍꯧꯖꯤꯛꯇ ꯎꯅꯥ ꯈꯨꯄꯥꯝ ꯍꯦꯛꯈꯤꯕ ꯎꯅꯥꯁꯤꯡ ꯑꯗꯣ ꯃꯍꯥꯛꯅ ꯂꯩꯋꯥꯃꯨꯇ꯭ꯔ ꯁꯣꯜꯂꯒ ꯃꯊꯛꯇ ꯆꯥꯏꯈꯥꯏꯔꯛꯏ ꯑꯗꯨꯅ ꯃꯍꯥꯛꯅ ꯆꯥꯏꯈꯥꯏꯔꯛꯄ ꯑꯗꯨꯗ ꯃꯊꯛꯇꯒꯤ ꯎꯅꯥꯁꯤꯡ ꯑꯗꯨꯅ ꯂꯩꯃꯥꯏꯗ ꯍꯦꯛ ꯇꯥꯔꯛꯄꯒ ꯌꯥꯡꯒꯣꯏ ꯁꯒꯣꯜ ꯇꯣꯡꯕ ꯃꯍꯥꯛꯀꯤꯁꯨ ꯇꯤꯟꯃꯨ ꯂꯥꯏꯃꯨꯒꯤ ꯃꯃꯥꯡꯊꯛꯇ ꯁꯒꯣꯜ ꯂꯥꯟꯃꯤꯁꯤꯡꯅ ꯂꯥꯛꯄ ꯃꯇꯝꯗ ꯁꯤꯖꯤꯟꯅꯈꯤꯕ ꯁꯒꯣꯜ ꯂꯥꯟꯃꯤ ꯁꯔꯨ ꯁꯔꯥꯡꯁꯤꯡꯅ ꯊꯧꯕ ꯑꯗꯣ ꯃꯍꯥꯛꯀꯤꯁꯨ ꯀꯨꯗ꯭ꯔꯨꯛ ꯂꯣꯏꯅꯃꯛ ꯑꯣꯟꯊꯣꯔꯛꯂꯦ ꯑꯗꯨꯝꯅ ꯃꯇꯨꯡꯗ ꯑꯃꯨꯕ ꯃꯩꯈꯨꯅ ꯁꯥꯎꯍꯨꯝ ꯑꯣꯏꯅ ꯏꯟꯅꯔꯤꯕ ꯁꯒꯣꯜ ꯂꯥꯟꯃꯤꯁꯤꯡ ꯑꯗꯣ ꯍꯧꯖꯤꯛꯇꯤ
ꯑꯃꯥꯏꯕꯁꯤꯡ ꯑꯗꯨꯅ ꯊꯥꯔꯛꯂꯤꯕ ꯂꯥꯟꯃꯤꯁꯤꯡ ꯑꯗꯨꯒꯤ ꯃꯅꯥꯛ ꯇꯝꯅ ꯆꯦꯟꯁꯤꯟꯈ꯭ꯔꯦ ꯑꯗꯨꯒ ꯃꯃꯥꯡꯊꯛꯇ ꯅꯤꯡꯊꯦꯝꯕꯅ ꯆꯤꯡ ꯑꯅꯤ ꯀꯥꯔꯛ ꯑꯗꯨꯒꯤ ꯄꯥꯛꯂꯕ ꯊꯦꯜ ꯑꯃ ꯂꯝꯄꯥꯛ ꯑꯣꯏꯅ ꯂꯩꯈꯤꯕ ꯑꯗꯣꯝꯗ ꯍꯧꯖꯤꯛꯇꯤ ꯂꯣꯏꯅꯃꯛ ꯊꯣꯝꯖꯤꯟꯅꯈꯤꯗꯨꯅ ꯑꯉꯝ ꯑꯉꯝꯕ ꯌꯥꯟꯊꯠꯅꯈ꯭ꯔꯦ ꯑꯗꯨꯝꯅ ꯇꯧꯔꯛꯄ ꯑꯗꯨꯗ ꯅꯤꯡꯊꯦꯝꯕꯅ ꯊꯥꯗꯣꯛꯈꯤꯕ ꯁꯒꯣꯜ ꯂꯥꯟꯃꯤꯁꯤꯡ ꯑꯗꯨꯅ ꯑꯁꯨꯝ ꯂꯥꯛꯆꯕ ꯍꯦꯜꯂꯛꯏ ꯃꯇꯝ ꯑꯗꯨꯗ ꯅꯤꯡꯊꯦꯝꯕꯅ ꯁꯣꯝꯗ ꯑꯃꯥꯏꯕꯁꯤꯡ ꯑꯗꯨ ꯌꯥꯎꯔꯛꯄ꯭ꯔꯥ ꯍꯥꯏꯗꯨꯅ ꯃꯍꯥꯛꯀꯤ ꯇꯤꯟꯃꯨ ꯂꯥꯏꯃꯨ ꯑꯃ ꯀꯧꯊꯣꯛꯇꯨꯅ ꯀꯣꯏꯊꯤ ꯊꯤꯍꯜꯂꯔꯤ ꯑꯗꯨꯝꯅ ꯀꯣꯏꯊꯤ ꯊꯤꯍꯜꯂꯛꯂꯕ ꯐꯥꯎꯕꯗ ꯐꯪꯕ ꯀꯧꯕ ꯑꯃ ꯂꯩꯇ꯭ꯔꯕꯗ ꯇꯤꯟꯃꯨ ꯂꯥꯏꯃꯨ ꯑꯗꯨꯅ ꯍꯜꯂꯛꯂꯒ ꯂꯥꯛꯂꯤꯕꯁꯤꯡ ꯑꯁꯦ ꯁꯒꯣꯜ ꯂꯥꯟꯃꯤ ꯈꯛꯇꯅꯤ ꯑꯗꯨꯒ ꯑꯃꯥꯏꯕꯁꯤꯡ ꯍꯥꯏꯕꯗꯤ ꯃꯈꯣꯏꯕꯨ ꯁꯥꯟꯅꯔꯤꯕ ꯑꯃꯥꯏꯕꯁꯤꯡ ꯑꯗꯨꯗꯤ ꯌꯥꯎꯔꯛꯇꯦ ꯍꯥꯏꯗꯨꯅ ꯅꯤꯡꯊꯦꯝꯕꯗ ꯄꯥꯎꯗꯝꯂꯔꯤ ꯋꯥꯐꯝ ꯑꯗꯨ ꯇꯥꯕꯗ ꯅꯤꯡꯊꯦꯝꯕꯗꯤ ꯃꯩ ꯍꯧꯅ ꯁꯥꯎꯈ꯭ꯔꯦ ꯃꯔꯝꯗꯤ ꯃꯈꯣꯏꯅ ꯀꯣꯅꯨꯡꯗ ꯂꯩꯔꯒ ꯑꯩꯒꯤ ꯏꯅꯥꯛꯁꯤꯗ ꯍꯧꯖꯤꯛ ꯊꯦꯡꯈꯥꯡ ꯀꯌꯥꯔꯛꯇ ꯍꯟꯖꯤꯟ ꯃꯈꯣꯏꯅ ꯑꯁꯨꯝꯅ ꯇꯧꯔꯛꯄ ꯑꯩꯅꯗꯤ ꯁꯅꯥ ꯀꯣꯅꯨꯡꯗ ꯑꯃꯨꯛꯇ ꯐꯥꯎꯕ ꯇꯧꯔꯛꯈꯤꯗ꯭ꯔꯕꯅꯤ ꯃꯃꯥꯡꯊꯛꯇ ꯈꯔ ꯇꯧꯔꯝꯂꯕꯁꯨ ꯍꯧꯖꯤꯛꯇꯤ ꯍꯜꯂꯕꯅꯤ ꯑꯗꯨꯕꯨ ꯃꯈꯣꯏꯅ ꯑꯁꯨꯝ ꯇꯧꯔꯛꯂꯕꯅꯤꯅ ꯑꯩꯅꯁꯨ ꯍꯌꯦꯡꯒꯤ ꯀꯣꯔꯧ ꯅꯨꯃꯤꯠꯇ ꯑꯃꯥꯏꯕꯁꯤꯡ ꯑꯃꯗꯤ ꯁꯅꯥ ꯀꯣꯅꯨꯡꯗ ꯅꯤꯡꯊꯧ ꯑꯣꯏꯅ ꯄꯥꯜꯂꯤꯕ ꯏꯅꯤꯡꯊꯧ ꯖꯤꯕꯥꯟꯗꯣꯡꯒꯤ ꯃꯊꯛꯇ ꯀꯔꯤꯒꯨꯝꯕ ꯈꯔꯗꯤ ꯇꯧꯔꯒꯦ ꯉꯁꯤꯒꯤ ꯀꯣꯔꯧ ꯅꯨꯃꯤꯠ ꯑꯁꯤꯃꯗꯤ ꯅꯣꯡꯉꯥꯜꯍꯟꯕ ꯍꯥꯜꯍꯜꯂꯒꯦ ꯑꯁꯨꯝꯅ ꯈꯜꯂꯒ ꯅꯤꯡꯊꯦꯝꯕꯗꯨꯅ ꯃꯍꯥꯛꯀꯤ ꯂꯩꯔꯤꯕ ꯁꯒꯣꯜ ꯂꯥꯟꯃꯤꯁꯤꯡ ꯑꯗꯨꯗ ꯅꯤꯡꯍꯟꯅꯗꯅꯕ ꯃꯍꯥꯛꯅ ꯍꯧꯅ ꯂꯩꯋꯥ ꯃꯟꯇ꯭ꯔ ꯀꯌꯥ ꯁꯣꯟꯗꯨꯅ ꯃꯈꯣꯏꯒꯤ ꯃꯄꯥꯡꯒꯜ ꯍꯥꯞꯂꯤ ꯃꯗꯨꯗꯁꯨ ꯅꯠꯇꯅ ꯃꯍꯥꯛꯅ ꯎꯇꯦꯛ ꯋꯥꯇꯦꯛ ꯈꯔ ꯈꯣꯝꯖꯤꯜꯂꯒ ꯂꯩꯋꯥ ꯃꯟꯇ꯭ꯔ ꯁꯣꯟꯕꯗ ꯈꯨꯠꯁꯨ ꯈꯨꯠꯂꯥꯏ ꯊꯥꯡ ꯇꯦꯟ ꯇꯥꯅꯆꯤꯡꯕ ꯂꯣꯏꯅꯃꯛ ꯑꯣꯟꯈꯤꯗꯨꯅ ꯁꯒꯣꯜ ꯂꯥꯟꯃꯤꯁꯤꯡ ꯑꯗꯨꯒꯤ ꯃꯅꯥꯛ ꯇꯝꯅ ꯄꯥꯏꯈ꯭ꯔꯦ ꯑꯗꯨꯗꯨꯒ ꯁꯒꯣꯜ ꯂꯥꯟꯃꯤꯁꯤꯡ ꯑꯗꯨꯒ ꯃꯈꯣꯏꯒ ꯈꯨꯠꯁꯤꯟꯅꯍꯟꯗꯨꯅ ꯑꯉꯛꯄ ꯃꯑꯣꯡꯗ ꯂꯥꯟꯊꯦꯡꯅꯔꯛꯂꯤ ꯁꯣꯝꯗꯅ ꯅꯤꯡꯊꯦꯝꯕꯅ ꯊꯥꯗꯣꯔꯛꯈꯤꯕ ꯁꯒꯣꯜ ꯂꯥꯟꯃꯤꯁꯤꯡ ꯑꯗꯨꯅ ꯀꯣꯅꯨꯡꯗꯒꯤ ꯊꯥꯔꯛꯂꯤꯕ ꯀꯣꯅꯨꯡꯒꯤ ꯑꯃꯥꯏꯕꯁꯤꯡꯅ ꯊꯥꯔꯛꯂꯤꯕ ꯁꯒꯣꯜ ꯂꯥꯟꯃꯤꯁꯤꯡ ꯑꯗꯨꯕु ꯌꯥꯝꯅ ꯂꯥꯛꯇꯅ ꯌꯥꯝꯅ ꯇꯝꯊꯤꯅ ꯐꯨꯕ ꯆꯩꯕ ꯑꯃꯗꯤ ꯂꯪꯊꯨꯕ ꯑꯃꯗꯤ ꯂꯪꯊꯦꯛꯄ ꯅꯟꯈꯥꯏꯕꯅꯆꯤꯡꯕ ꯀꯌꯥ ꯑꯃ ꯇꯧꯔꯛꯄꯗꯒꯤ ꯃꯈꯣꯏꯁꯨ ꯉꯥꯎꯅ ꯐꯩꯅ ꯆꯦꯟꯅꯕ ꯍꯧꯔꯛꯂꯤ ꯃꯗꯨ ꯎꯕꯗ ꯀꯣꯅꯨꯡꯒꯤ ꯑꯃꯥꯏꯕꯁꯤꯡ ꯑꯗꯨꯗꯤ ꯉꯛꯄꯗ ꯊꯦꯡꯂꯤ ꯑꯁꯨꯛ ꯃꯄꯥꯡꯒꯜ ꯀꯟꯈ꯭ꯔꯕ ꯁꯒꯣꯜ ꯂꯥꯟꯃꯤ ꯕꯨꯠꯁꯤꯡ ꯑꯁꯤꯕꯨ ꯅꯤꯡꯊꯦꯝꯕꯅ ꯊꯥꯔꯛꯄ ꯁꯒꯣꯜ ꯂꯥꯟꯃꯤ ꯕꯨꯠꯁꯤꯡ ꯑꯁꯤꯅ ꯉꯝꯗꯨꯅ ꯀꯌꯥꯗ ꯂꯥꯏꯅ ꯇꯥꯟꯅꯔꯤꯕ ꯑꯩꯈꯣꯏꯅ ꯇꯧꯒꯗꯕꯁꯤꯕꯨ ꯀꯔꯤꯅꯣ ꯍꯥꯏꯗꯨꯅ ꯃꯈꯣꯏꯗꯤ ꯃꯊꯥ ꯁꯥꯔꯤ ꯃꯁꯤꯗꯒꯤꯗꯤ ꯑꯃꯥꯏꯕꯁꯤꯡ ꯑꯗꯨꯅ ꯀꯔꯤꯒꯨꯝꯕ ꯃꯈꯥ ꯇꯥꯅ ꯂꯥꯟꯊꯦꯡꯅꯍꯟꯕ ꯇꯥꯔꯕꯗꯤ ꯑꯩꯈꯣꯏꯗ ꯑꯣꯏꯅ ꯋꯥꯟꯁꯤꯜꯂꯛꯇꯨꯅ ꯑꯩꯈꯣꯏꯅ ꯊꯥꯗꯣꯛꯂꯨꯔꯤꯕ ꯇꯤꯟꯃꯨ ꯂꯥꯏꯃꯨꯁꯤꯡ ꯑꯁꯤꯅ ꯑꯩꯈꯣꯏꯗ ꯋꯥꯟꯁꯤꯜꯂꯛꯇꯨꯅ ꯑꯋꯥꯕ ꯄꯤꯕ ꯇꯥꯔꯦ ꯑꯗꯨꯅ ꯃꯈꯣꯏꯕꯨ ꯈꯥꯝꯖꯤꯜꯂꯁꯤ ꯍꯧꯖꯤꯛꯇꯤ ꯃꯈꯣꯏꯕꯨ ꯀꯧꯔꯁꯤ ꯍꯥꯏꯗꯨꯅ ꯑꯃꯥꯏꯕꯁꯤꯡ ꯑꯗꯨꯅ ꯅꯣꯡꯉꯥꯜꯂꯝꯗꯥꯏ ꯑꯗꯨꯗ ꯂꯣꯏꯅꯃꯛ ꯀꯧꯁꯤꯟꯈ꯭ꯔꯦ ꯃꯇꯧ ꯑꯁꯨꯝꯅ ꯀꯧꯁꯤꯟꯈ꯭ꯔꯕꯒꯤ ꯇꯨꯡꯗ ꯍꯧꯖꯤꯛꯇꯤ ꯅꯤꯡꯊꯦꯝꯕꯁꯨ ꯃꯍꯥꯛꯀꯤ ꯁꯒꯣꯜ ꯂꯥꯟꯃꯤꯁꯤꯡ ꯑꯗꯨꯕꯨ ꯃꯊꯪ ꯀꯧꯁꯤꯟꯗꯨꯅ ꯃꯈꯣꯏꯒꯤ ꯆꯥꯛꯊꯥꯛ ꯇꯝꯕꯤꯈ꯭ꯔꯦ ꯃꯗꯨꯒꯤ ꯃꯇꯨꯡꯗ ꯅꯤꯡꯊꯦꯝꯕꯁꯨ ꯅꯨꯡꯉꯥꯏꯅ ꯇꯨꯝꯈ꯭ꯔꯦ ꯁꯣꯝꯗꯅ ꯑꯃꯥꯏꯕꯁꯤꯡ ꯑꯗꯣ ꯉꯁꯤꯒꯤ ꯅꯨꯃꯤꯠ ꯑꯁꯤꯁꯨ ꯅꯤꯡꯊꯦꯝꯕꯅ ꯃꯥꯏꯊꯤꯕ ꯄꯤꯔꯛꯂꯕꯅꯤ나 ꯃꯊꯪꯒꯤ ꯅꯣꯡꯉꯥꯟꯕꯗꯗꯤ ꯅꯤꯡꯊꯧꯅ ꯍꯌꯦꯡ ꯑꯌꯨꯛ ꯑꯉꯟꯕꯗ ꯂꯤꯆꯩ ꯆꯥꯝꯃ ꯐꯨꯈ꯭ꯔꯒꯅꯤ ꯑꯗꯨꯕꯨ ꯑꯩꯈꯣꯏ ꯄꯨꯟꯅ ꯇꯥꯟꯅꯁꯤ ꯍꯌꯦꯡ ꯅꯨꯃꯤꯗꯥꯡꯁꯤꯅ ꯀꯔꯤ ꯇꯧꯁꯤꯒꯦ ꯍꯥꯏꯕꯗꯨ ꯇꯥꯟꯅꯔꯁꯤ ꯉꯁꯥꯏ ꯑꯌꯨꯛꯀꯤ ꯎꯄꯗ꯭ꯔꯣꯞ ꯑꯗꯨꯗꯤ ꯑꯣꯟꯊꯣꯛꯅ ꯀꯤꯈ꯭ꯔꯕ ꯁꯛꯇꯝ ꯑꯃ ꯍꯥꯏꯕꯗꯨꯅꯤ ꯑꯇꯤꯌꯥ ꯃꯊꯛꯇ ꯃꯣꯏꯕꯨꯜ ꯑꯆꯧꯕ ꯑꯃꯅ ꯏꯁꯥꯡ ꯁꯥꯡꯅ ꯉꯪꯗꯨꯅ ꯄꯥꯏꯈꯤꯕꯗꯣ ꯍꯧꯖꯤꯛꯁꯨ ꯅꯥꯀꯣꯡꯗ ꯇꯥꯔꯤ ꯑꯗꯨꯒꯨꯝꯂꯕ ꯃꯍꯩ ꯐꯖꯅ ꯍꯩꯔꯕ ꯅꯤꯡꯊꯦꯝꯕ ꯑꯩꯈꯣꯏꯅ ꯅꯝꯊꯕꯗ ꯈꯔ ꯋꯥꯒꯅꯤ ꯃꯔꯝ ꯑꯗꯨꯅ ꯑꯩꯈꯣꯏꯁꯨ ꯂꯨꯔꯕ ꯂꯥꯏꯔꯤꯛ ꯀꯌꯥ ꯑꯩꯈꯣꯏꯗ ꯂꯩꯈꯤꯕꯁꯤꯡꯗꯣ ꯄꯥꯔꯦ ꯍꯥꯏꯔꯒ ꯌꯥꯝꯅ ꯊꯨꯅ ꯍꯌꯦꯡ ꯑꯁꯤꯗ ꯃꯍꯥꯛꯄꯨ ꯂꯥꯟꯊꯦꯡꯅꯍꯜꯂꯁꯤ ꯑꯩꯈꯣꯏꯅ ꯈ꯭ꯋꯥꯏꯗꯒꯤ ꯁꯥꯊꯤꯕ ꯁꯒꯣꯜ ꯂꯥꯟꯃꯤꯅꯤ ꯈꯜꯂꯒ ꯊꯥꯔꯨꯔꯤꯕꯁꯤꯗꯤ ꯃꯉꯣꯟꯗ ꯂꯥꯟꯒꯤ ꯕꯤꯗ꯭ꯌꯥ ꯑꯧꯔꯥꯏꯕꯒ ꯆꯞ ꯃꯥꯟꯅꯈ꯭ꯔꯦ ꯃꯔꯝ ꯑꯗꯨꯅ ꯍꯌꯦꯡꯗꯤ ꯑꯩꯈꯣꯏꯅ ꯊꯣꯛꯄ ꯑꯃ ꯂꯥꯏꯔꯤꯛꯇꯨꯗꯒꯤ ꯄꯥꯔꯒ ꯀꯔꯤ ꯇꯧꯁꯤꯒꯦ ꯍꯥꯏꯕꯗꯣ ꯇꯥꯟꯅꯈ꯭ꯔꯁꯤ ꯃꯔꯝ ꯑꯗꯨꯅ ꯑꯩꯈꯣꯏ ꯉꯁꯤꯒꯤꯗꯤ ꯇꯨꯝꯅꯔꯁꯤ ꯍꯥꯏꯗꯨꯅ ꯃꯈꯣꯏꯁꯨ ꯄꯣꯊꯥꯅꯈ꯭ꯔꯦ ꯃꯊꯪꯒꯤ ꯑꯌꯨꯛꯅꯤ ꯅꯤꯡꯊꯦꯝꯕ ꯄꯨꯡ 7 ꯇꯥꯔꯛꯄ ꯑꯗꯨꯋꯥꯏꯗ ꯃꯍꯥꯛ ꯃꯤꯀꯞ ꯊꯣꯔꯛꯂꯤ ꯊꯦꯡꯅ ꯇꯨꯝꯖꯔꯕꯁꯨ ꯉꯟꯅ ꯍꯧꯒꯠꯄ ꯅꯤꯡꯊꯦꯝꯕꯅꯤ ꯃꯊꯧ ꯃꯁꯛ ꯈꯪꯕ ꯑꯗꯨꯃꯛꯇꯅ ꯃꯍꯥꯛꯅ ꯇꯧꯔꯤꯕ ꯊꯕꯛꯁꯤꯡ ꯑꯗꯨꯗ ꯃꯥꯏ ꯄꯥꯛꯆꯔꯤꯕꯅꯤ ꯁꯣꯝꯗꯅ ꯀꯝꯗꯧꯔꯤ ꯀꯣꯅꯨꯡꯗꯅ ꯅꯤꯡꯊꯧ ꯁꯤꯕꯥꯟꯗꯣꯡꯗꯣ ꯍꯧꯖꯤꯛ ꯑꯃꯥꯏꯕꯁꯤꯡ ꯑꯗꯨꯕꯨ ꯐꯨꯅꯕꯒꯤꯗꯃꯛꯇ ꯂꯥꯛꯂꯤ ꯃꯁꯤꯗꯒꯤꯗꯤ ꯑꯃꯥꯏꯕꯁꯤꯡ ꯑꯗꯣ ꯂꯥꯟꯃꯤ ꯊꯥꯗꯨꯅ ꯀꯣꯅꯨꯡꯒꯤ ꯃꯤꯐꯨ ꯃꯐꯝ ꯑꯣꯏꯔꯤꯕ ꯗꯔꯕꯥꯔ ꯑꯗꯨꯗ ꯑꯣꯏꯅ ꯄꯨꯁꯤꯜꯍꯜꯂꯛꯂꯤ ꯑꯗꯨꯒ ꯑꯃꯥꯏꯕꯁꯤꯡꯗꯣ ꯈꯨꯗꯨ ꯀꯨꯜꯍꯜꯂꯒ ꯄꯔꯦꯡ ꯁꯥꯅ ꯂꯩꯍꯜꯂꯤ ꯃꯇꯝ ꯑꯗꯨꯗ ꯅꯤꯡꯊꯧ ꯁꯤꯕꯥꯟꯗꯣꯡꯅ ꯑꯩꯅ ꯍꯥꯏꯈꯤꯕꯒꯤ ꯃꯇꯨꯡꯏꯟꯅ ꯅꯈꯣꯏꯗ ꯉꯁꯤꯗꯒꯤ ꯍꯧꯅ ꯂꯤꯆꯩ ꯆꯥꯝꯃ ꯐꯨꯕ ꯇꯥꯔꯤ ꯏꯄꯨ ꯑꯃꯥꯏꯕ ꯈꯨꯗꯤꯡꯃꯛ ꯅꯊꯧꯗ ꯄꯨꯛꯅꯤꯡ ꯆꯪꯗꯕ ꯀꯔꯤꯁꯨ ꯂꯩꯇꯕ ꯅꯤꯡꯊꯦꯝꯕ ꯍꯥꯏꯕ ꯑꯉꯥꯡ ꯃꯆꯥ ꯑꯗꯨꯅ ꯅꯈꯣꯏꯕꯨ ꯉꯝꯍꯜꯂꯤꯕ ꯅꯈꯣꯏꯕꯨ ꯑꯩꯅ ꯍꯩꯌꯦ ꯍꯥꯏꯗꯨꯅ ꯌꯣꯛ ꯊꯥꯛꯇꯨꯅ ꯊꯝꯂꯤꯕꯒꯤ ꯀꯔꯤꯁꯨ ꯀꯥꯟꯅꯕ ꯂꯩꯇ꯭ꯔꯤ ꯃꯔꯝ ꯑꯗꯨꯅ ꯍꯧꯖꯤꯛꯇꯤ ꯅꯈꯣꯏ ꯈꯨꯗꯨꯞ ꯊꯥꯗꯨꯅ ꯆꯦꯟꯅꯕꯒꯤꯗꯃꯛꯇ ꯁꯥꯖꯩ ꯊꯥꯕ ꯇꯥꯔꯤ ꯍꯩ ꯂꯥꯟꯃꯤꯁꯥ ꯑꯃꯃꯝ ꯈꯥꯏꯗꯣꯛꯂꯒ ꯐꯨꯕ ꯍꯧꯔꯣ ꯍꯩ ꯑꯗꯨꯝꯅ ꯍꯥꯏꯔꯛꯇꯨꯅ ꯂꯥꯟꯃꯤꯁꯤꯡ ꯑꯗꯨꯅ
ꯑꯃꯥꯏꯕꯁꯤꯡ ꯑꯗꯨꯗ ꯂꯤꯆꯩ ꯆꯥꯝꯃ ꯐꯨꯈꯤ ꯑꯃꯥꯏꯕ ꯈꯔ ꯑꯃꯗꯤ ꯂꯤꯆꯩ ꯑꯗꯨꯅ ꯇꯔꯥ ꯀꯨꯟ ꯁꯨꯔꯛꯄꯗ ꯐ꯭ꯔꯪ ꯐ꯭ꯔꯪ ꯆꯣꯡꯗꯨꯅ ꯈꯥꯡꯈꯤꯕꯅꯤ ꯂꯤꯆꯩ ꯆꯥꯝꯃ ꯐꯨꯔꯛꯄꯗ ꯑꯔꯨꯝ ꯂꯩꯍꯧ ꯍꯧꯗꯨꯅ ꯋꯥꯟꯊꯕꯁꯨ ꯌꯥꯎꯔꯤꯕꯅꯤ ꯃꯈꯣꯏ ꯃꯌꯥꯝꯒꯤ ꯃꯔꯛꯇꯒꯤ ꯈ꯭ꯋꯥꯏꯗꯒꯤ ꯃꯇꯥꯏ ꯏꯊꯪ ꯊꯪꯅ ꯐꯝꯗꯨꯅ ꯂꯩꯔꯤꯕ ꯑꯃꯥꯏꯕ ꯕꯤꯖꯣꯏꯅꯥꯊ ꯃꯍꯥꯛꯇꯤ ꯍꯣꯏ ꯃꯥꯏ ꯑꯃꯠꯇ ꯍꯥꯏꯗꯅ ꯃꯔꯨ ꯂꯨꯛꯊꯔꯒ ꯐꯨꯔꯤꯕ ꯆꯩꯐꯨ ꯑꯗꯣ ꯅꯥꯗꯕꯒꯨꯝ ꯇꯨꯃꯤꯟꯅ ꯂꯩꯔꯤ ꯃꯇꯝ ꯑꯗꯨꯗ ꯑꯃꯥꯏꯕ ꯃꯌꯥꯝ ꯑꯗꯨꯅ ꯕꯤꯖꯣꯏꯅꯥꯊꯀꯤ ꯃꯇꯧ ꯑꯗꯨ ꯎꯕꯗ ꯃꯈꯣꯏꯁꯨ ꯉꯛꯄꯗ ꯊꯦꯡꯂꯕꯅꯤ ꯇꯥꯟꯖꯥ ꯑꯗꯨꯃꯛꯇ ꯅꯤꯡꯊꯧ ꯁꯤꯕꯥꯟꯗꯣꯡꯅ ꯏꯄꯨ ꯕꯤꯖꯣꯏꯅꯥꯊ ꯀꯔꯤꯒꯤꯅꯣ ꯏꯄꯨ ꯑꯃꯥꯏꯕꯅ ꯑꯁꯨꯛ ꯇꯝꯊꯤꯅ ꯂꯤꯆꯩ ꯆꯥꯝꯃ ꯐꯨꯔꯕꯁꯤ ꯐꯥꯎꯕꯗ ꯏꯄꯨꯅ ꯍꯣꯏ ꯃꯥꯏ ꯑꯃꯠꯇ ꯍꯥꯏꯗꯅ ꯂꯩꯔꯤꯕꯁꯤꯕꯨ ꯀꯔꯤꯒꯤꯅꯣ ꯑꯗꯨꯛ ꯌꯥꯝꯅ ꯅꯔꯤꯟ ꯈꯥꯔꯒ ꯀꯔꯤꯒꯤꯗꯃꯛꯇ ꯀꯔꯤꯁꯨ ꯂꯩꯇꯕ ꯑꯉꯥꯡ ꯄꯦꯇꯧꯕ ꯅꯤꯡꯊꯤꯕ ꯃꯍꯥꯛꯅ ꯀꯔꯤ ꯉꯝꯍꯜꯂꯤꯕꯅꯣ ꯅꯤꯡꯊꯧ ꯑꯩꯕꯨ ꯅꯈꯣꯏ ꯃꯌꯥꯝ ꯃꯥꯟꯅꯔꯒ ꯐꯝ ꯇꯥꯅꯔꯕ ꯑꯃꯗꯤ ꯌꯥꯏꯕꯤ ꯊꯋꯥꯏ ꯃꯥꯡꯍꯟꯅꯕ ꯍꯣꯠꯅꯔꯤꯕ꯭ꯔꯥ ꯑꯗꯨꯒ ꯅꯤꯡꯊꯤꯕꯒ ꯅꯈꯣꯏꯒ ꯃꯥꯟꯅꯔꯒ ꯅꯤꯡꯊꯧ ꯁꯦꯝꯂꯤꯕ꯭ꯔꯥ ꯑꯩꯅꯕꯨ ꯐꯝ ꯇꯥꯍꯜꯂꯒ ꯅꯈꯣꯏ ꯃꯌꯥꯝ ꯃꯥꯟꯅꯔꯒ ꯅꯤꯡꯊꯧ ꯈꯨꯕꯝ ꯃꯨꯟꯅꯅꯕ ꯍꯣꯠꯅꯔꯤꯕ꯭ꯔꯥ ꯁꯦꯡꯅ ꯑꯃꯨꯛꯇ ꯍꯥꯏꯕꯤꯌꯨ ꯏꯄꯨ ꯅꯤꯡꯊꯧ ꯁꯤꯕꯥꯟꯗꯣꯡꯒꯤ ꯋꯥꯐꯝ ꯑꯗꯨꯗ ꯑꯃꯥꯏꯕ ꯕꯤꯖꯣꯏꯅꯥꯊ ꯇꯞꯅ ꯃꯀꯣꯛ ꯑꯗꯨ ꯅꯣꯟꯊꯔꯒ ꯅꯤꯡꯊꯧꯗ ꯌꯥꯝꯅ ꯃꯨꯟꯅ ꯌꯦꯡꯂꯛꯏ ꯑꯗꯨꯒꯤ ꯃꯇꯨꯡꯗ ꯋꯥꯂꯪ ꯑꯃꯠꯇ ꯍꯥꯏꯔꯝꯗꯅ ꯉꯁꯤ ꯅꯨꯃꯤꯠ ꯅꯤꯅꯤ ꯍꯨꯝꯅꯤꯒꯤ ꯃꯅꯨꯡꯗ ꯅꯤꯡꯊꯦꯝꯕꯕꯨ ꯁꯣꯏꯗꯅ ꯀꯣꯅꯨꯡ ꯑꯁꯤꯗ ꯀꯧꯔꯛꯀꯅꯤ ꯑꯗꯨꯗꯨꯒ ꯏꯅꯤꯡꯊꯧꯒꯤ ꯅꯈꯣꯡꯈꯥꯗ ꯍꯦꯛ ꯀꯠꯄ ꯉꯝꯗ꯭ꯔꯕ ꯑꯃꯥꯏꯕ ꯕꯤꯖꯣꯏꯅꯥꯊ ꯑꯩ ꯑꯁꯦ ꯋꯥꯂꯪ ꯑꯃꯠꯇ ꯍꯥꯏꯗꯅ ꯄꯨꯟꯁꯤ ꯑꯁꯤꯗ ꯑꯃꯨꯛ ꯍꯟꯅ ꯃꯥꯏꯕ ꯍꯥꯏꯕꯒꯤ ꯁꯤꯟꯐꯝ ꯑꯗꯨ ꯊꯥꯗꯣꯛꯂꯒ ꯌꯨꯝ ꯃꯣꯡꯕ ꯏꯔꯥꯟꯖꯥꯏꯗ ꯐꯤ ꯌꯣꯝꯗꯨꯅ ꯍꯟꯈꯤꯒꯦ ꯍꯥꯏꯕ ꯋꯥꯐꯝ ꯊꯅꯝꯂꯒ ꯁꯥꯔꯤ ꯅꯥꯃꯨꯡ ꯆꯠꯂꯝꯂꯕꯒꯤ ꯇꯨꯡꯗ ꯃꯍꯥꯛ ꯍꯟꯈ꯭ꯔꯦ ꯋꯥꯐꯝ ꯑꯗꯨ ꯇꯥꯕꯗ ꯑꯃꯥꯏꯕ ꯖꯤꯕꯥꯟꯗꯣꯡ ꯈꯔꯗꯤ ꯈꯧꯇꯛ ꯆꯥꯏ ꯀꯔꯤꯕꯨ ꯊꯣꯛꯂꯒꯕ ꯍꯥꯏꯗꯨꯅ ꯑꯗꯨꯝꯅ ꯍꯥꯏꯅꯔꯝꯕꯗꯒꯤ ꯖꯤꯕꯥꯟꯗꯣꯡꯅ ꯂꯩꯔꯤꯕ ꯑꯃꯥꯏꯕꯁꯤꯡ ꯑꯗꯨꯁꯨ ꯍꯧꯖꯤꯛꯇꯤ ꯀꯩꯁꯨꯝꯁꯪꯗ ꯆꯠꯂꯣ ꯍꯥꯏꯗꯨꯅ ꯃꯈꯣꯏꯁꯤꯡ ꯑꯗꯣ ꯀꯩꯁꯨꯝꯁꯪꯗ ꯂꯥꯟꯃꯤꯁꯤꯡ ꯑꯗꯨꯅ ꯁꯧꯔꯗꯨꯅ ꯄꯨꯅꯈ꯭ꯔꯦ ꯑꯗꯨꯝꯅ ꯇꯧꯔꯤꯉꯩ ꯃꯇꯝ ꯑꯗꯨꯗ ꯀꯣꯅꯨꯡ ꯑꯗꯨꯒꯤ ꯃꯐꯝ ꯈꯨꯗꯤꯡꯃꯛ ꯑꯃꯗꯤ ꯀꯣꯅꯨꯡ ꯑꯗꯨꯗ ꯂꯩꯔꯤꯕ ꯅꯤꯡꯊꯧ ꯖꯤꯕꯥꯟꯗꯣꯡꯅ ꯂꯩꯔꯤꯕ ꯀꯥ ꯑꯗꯨꯗꯁꯨ ꯌꯥꯝꯅ ꯅꯝꯊꯤꯕ ꯍꯤꯡꯒꯥꯏ ꯃꯅꯝ ꯅꯝꯕ ꯍꯧꯔꯛꯂꯦ ꯑꯃꯗꯤ ꯃꯐꯝ ꯈꯔꯗꯁꯨ ꯑꯃꯨꯕ ꯂꯩꯆꯤꯟꯅ ꯀꯨꯞꯁꯤꯜꯂꯛꯄꯒꯨꯝ ꯇꯧꯏ ꯑꯗꯨꯝꯅ ꯇꯧꯔꯛꯄ ꯑꯗꯨꯗ ꯂꯩꯔꯤꯕ ꯀꯣꯅꯨꯡꯒꯤ ꯂꯥꯟꯃꯤ ꯑꯃꯗꯤ ꯂꯩꯃꯁꯤꯡ ꯑꯗꯨꯒ ꯅꯤꯡꯊꯧ ꯖꯤꯕꯥꯟꯗꯣꯡ ꯑꯃꯗꯤ ꯑꯃꯥꯏꯕꯁꯤꯡ ꯄꯨꯝꯅꯃꯛ ꯉꯛꯄꯗ ꯊꯦꯡꯂꯩ ꯑꯗꯨꯕꯨ ꯑꯃꯥꯏꯕꯁꯤꯡ ꯑꯗꯨꯗꯤ ꯈꯪꯏ ꯇꯧꯔꯛꯂꯤꯕꯁꯦ ꯅꯤꯡꯊꯦꯝꯕꯅ ꯇꯧꯔꯛꯂꯤꯕꯅꯤ ꯍꯥꯏꯕꯁꯤ ꯁꯨꯝꯅ ꯂꯩꯆꯤꯟ ꯑꯃꯨꯕ ꯊꯥꯖꯤꯜꯂꯛꯂꯕꯗꯤ ꯀꯔꯤꯒꯨꯝꯕ ꯈꯔꯗꯤ ꯑꯔꯨꯕ ꯊꯕꯛ ꯑꯃꯗꯤ ꯁꯣꯏꯗꯅ ꯇꯧꯔꯛꯂꯒꯅꯤ ꯍꯥꯏꯕꯁꯦ ꯑꯃꯥꯏꯕꯁꯤꯡ ꯑꯗꯨꯅ ꯍꯥꯟꯅꯅ ꯈꯪꯗꯨꯅ ꯂꯩꯔꯕꯅꯤ ꯑꯗꯨꯅ ꯃꯈꯣꯏꯗꯤ ꯆꯦꯛꯁꯤꯟ ꯊꯧꯔꯥꯡ ꯂꯧꯈꯠꯇꯨꯅ ꯂꯩꯈ꯭ꯔꯦ ꯃꯁꯤꯗꯒꯤ ꯑꯃꯝꯕ ꯃꯩꯈꯨ ꯃꯔꯛ ꯑꯗꯨꯗ ꯅꯤꯡꯊꯧ ꯖꯤꯕꯥꯟꯗꯣꯡ ꯑꯃꯗꯤ ꯃꯅꯥꯏꯁꯤꯡꯅ ꯁꯧꯔꯒ ꯃꯍꯥꯃꯥꯗꯨꯅ ꯃꯄꯥꯟꯂꯣꯝꯗ ꯊꯣꯔꯛꯏ ꯑꯗꯨꯕꯨ ꯃꯄꯥꯟ ꯊꯣꯔꯛꯄꯗꯁꯨ ꯑꯗꯨꯃꯉꯥꯏ ꯑꯃꯨꯕ ꯂꯩꯆꯤꯟ ꯃꯌꯥꯝꯅ ꯄꯨꯡꯀꯨꯞ ꯀꯨꯞꯁꯤꯜꯂꯛꯂꯤ ꯃꯇꯝ ꯑꯗꯨꯗ ꯏꯈꯪ ꯈꯪꯍꯧꯗꯅ ꯑꯃꯨꯕ ꯂꯩꯆꯤꯟ ꯃꯔꯛꯇꯒꯤ ꯃꯨꯁꯤꯟ ꯃꯨꯕ ꯃꯤ ꯈꯔ ꯈꯪꯆꯦꯟ ꯆꯦꯟꯁꯤꯜꯂꯛꯂꯒ ꯈꯣꯡꯂꯩ ꯊꯨꯅ ꯃꯤ ꯑꯃꯃꯝꯗ ꯃꯉꯛ ꯂꯩꯈꯥꯏꯗꯨꯅ ꯃꯈꯣꯏ ꯃꯤ 10 ꯍꯦꯟꯅ ꯂꯥꯟꯃꯤ 10 ꯍꯦꯟꯅ ꯍꯥꯠꯈ꯭ꯔꯦ ꯂꯥꯟꯃꯤ 10ꯁꯤꯡ ꯑꯗꯨꯅ ꯃꯈꯨꯠ ꯂꯩꯈꯥꯏꯕ ꯃꯈꯣꯡ ꯂꯩꯈꯥꯏꯕ ꯃꯊꯕꯥꯛ ꯁꯦꯒꯥꯏꯕ ꯀꯌꯥ ꯇꯧꯔꯛꯄꯗꯨꯗ ꯅꯥꯗꯨꯅ ꯂꯥꯎ ꯈꯣꯡꯕꯒꯤ ꯃꯈꯣꯜꯅ ꯀꯣꯅꯨꯡ ꯑꯗꯨ ꯄꯨꯡꯅꯤꯜ ꯅꯤꯜꯂꯤ ꯑꯗꯨꯝꯅ ꯇꯧꯔꯛꯄ ꯑꯗꯨꯗ ꯀꯤꯕꯅ ꯉꯥꯎꯔꯕ ꯀꯣꯅꯨꯡꯒꯤ ꯂꯩꯃꯁꯤꯡ ꯑꯗꯨꯗꯤ ꯑꯃꯨꯛꯇꯣꯏꯕ ꯃꯈꯣꯏꯁꯨ ꯂꯥꯎ ꯈꯣꯡꯗꯨꯅ ꯀꯞꯂꯛꯂꯤ ꯑꯗꯨꯒ ꯃꯈꯣꯏꯒꯤ ꯀꯥꯗ ꯊꯣꯡ ꯂꯣꯟꯖꯜꯂꯒ ꯀꯞꯅ ꯂꯥꯎꯅꯔꯛꯂꯤ ꯇꯧꯔꯤꯕ ꯃꯇꯧ ꯄꯨꯝꯅꯃꯛ ꯑꯁꯦ ꯊꯥꯗꯣꯏ ꯁꯅꯥꯁꯨ ꯈꯪꯂꯤꯕꯅꯤ ꯊꯥꯗꯣꯏ ꯁꯅꯥꯁꯨ ꯇꯧꯔꯛꯂꯤꯕ ꯃꯑꯣꯡ ꯑꯁꯤꯗ ꯉꯛꯄꯗ ꯊꯦꯡꯂꯤ ꯃꯗꯨꯗꯤ ꯃꯍꯥꯛꯀꯤ ꯃꯄꯨꯔꯣꯏꯕ ꯅꯤꯡꯊꯦꯝꯕꯅ ꯑꯁꯨꯛ ꯌꯥꯝꯅ ꯍꯩꯕ ꯃꯍꯩ ꯑꯁꯦ ꯄꯥꯏꯔꯝꯒꯅꯤ ꯍꯥꯏꯕꯗꯤ ꯃꯍꯥꯛ ꯈꯜꯂꯨꯗꯕꯅꯤ ꯑꯗꯨꯕꯨ ꯍꯧꯖꯤꯛꯇꯤ ꯃꯍꯥꯛꯅ ꯃꯍꯥꯛꯀꯤ ꯃꯁꯥ ꯐꯥꯎꯕ ꯎꯕ ꯐꯪꯗꯕ ꯃꯈꯩ ꯑꯃꯨꯕ ꯂꯩꯆꯤꯟ ꯃꯔꯛꯅ ꯀꯨꯞꯁꯤꯟꯈꯤꯕ ꯑꯗꯨꯗ ꯃꯍꯥꯛ ꯉꯛꯄꯗ ꯂꯣꯏꯔꯤ ꯑꯌꯨꯛꯀꯤ ꯃꯇꯝ ꯑꯗꯨꯗ ꯅꯨꯃꯤꯗꯥꯡꯒꯨꯝ ꯃꯝꯁꯤꯟꯈꯤꯕ ꯑꯗꯨꯗ ꯅꯤꯡꯊꯧ ꯖꯤꯕꯥꯟꯗꯣꯡ ꯃꯍꯥꯛ ꯉꯁꯤ ꯁꯤꯔꯗ꯭ꯔꯥ ꯍꯥꯏꯗꯨꯅ ꯄꯥꯈꯠꯄꯅꯁꯨ ꯂꯣꯏꯔꯤ ꯃꯁꯤꯗꯒꯤꯗꯤ ꯖꯤꯕꯥꯟꯗꯣꯡ ꯅꯤꯡꯊꯧꯗꯣ ꯃꯍꯥꯛꯅ ꯂꯥꯟꯃꯤꯁꯤꯡ ꯑꯗꯨꯒ ꯀꯣꯏꯁꯤꯜꯂꯒ ꯂꯩꯔꯤꯉꯩ ꯃꯇꯝ ꯑꯗꯨꯗ ꯃꯍꯥꯛꯀꯤ ꯃꯈꯣꯡ ꯑꯗꯨ ꯄꯥꯏꯔꯒ ꯀꯅꯥꯒꯨꯝꯕ ꯑꯃꯅ ꯈꯪꯆꯤꯡ ꯆꯤꯡꯉꯤ ꯑꯗꯨꯝꯅ ꯂꯥꯛꯇꯨꯅ ꯐꯅꯌꯥꯝ ꯁꯥꯡꯅ ꯆꯤꯡꯕꯗꯨꯗ ꯃꯍꯥꯛꯄꯨ ꯉꯥꯛ ꯁꯦꯜꯂꯤꯕ ꯂꯥꯟꯃꯤ 3ꯒ ꯂꯣꯏꯅꯅ ꯂꯩꯃꯥꯏꯗ ꯃꯀꯣꯛꯅ ꯌꯩꯗꯨꯅ ꯇꯨꯈꯤ ꯅꯤꯡꯊꯧ ꯖꯤꯕꯥꯟꯗꯣꯡ ꯑꯃꯗꯤ ꯂꯩꯔꯤꯕ ꯃꯅꯥꯏꯁꯤꯡ ꯑꯗꯣ ꯃꯀꯣꯛꯇ ꯀꯣꯌꯦꯠ ꯑꯆꯧꯕ ꯌꯦꯠꯄꯅ ꯃꯔꯝ ꯑꯣꯏꯔꯒ ꯃꯀꯣꯛꯇꯤ ꯁꯣꯛꯍꯧꯗ꯭ꯔꯤ ꯑꯗꯨꯕꯨ ꯂꯩꯃꯥꯏꯗ ꯁꯥꯐꯨ ꯀꯟꯅ ꯇꯨꯈꯤꯕꯒꯤ ꯁꯪꯌꯦꯡ ꯁꯌꯥ ꯃꯅꯪꯒꯟ ꯑꯃꯗꯤ ꯃꯊꯕꯥꯛꯅ ꯆꯤꯡꯕꯁꯨ ꯅꯥꯔꯤ ꯑꯗꯨꯝꯅ ꯁꯣꯔ ꯂꯥꯛꯇꯨꯅ ꯈꯔ ꯆꯤꯡꯂꯝꯂꯕꯒꯤ ꯇꯨꯡꯗ ꯅꯤꯡꯊꯧ ꯖꯤꯕꯥꯟꯗꯣꯡꯒ ꯅꯛꯅꯅ ꯂꯩꯔꯤꯕ ꯃꯥꯕꯨ ꯁꯤꯟꯅꯔꯤꯕ ꯂꯥꯟꯃꯤꯁꯤꯡ ꯑꯗꯣ ꯂꯣꯏꯅꯃꯛ ꯃꯉꯛ ꯀꯛꯇꯨꯅ ꯍꯥꯠꯂꯝꯂꯤ ꯑꯗꯨꯝꯅ ꯇꯧꯔꯛꯄꯗꯒꯤ ꯑꯃꯥꯏꯕꯁꯤꯡ ꯍꯥꯏꯕꯗꯤ ꯀꯩꯁꯨꯝꯁꯪꯗ ꯂꯩꯔꯤꯕ ꯑꯃꯥꯏꯕꯁꯤꯡ ꯑꯗꯨꯅ ꯃꯩꯈꯨꯁꯤꯡ ꯑꯗꯣ ꯃꯥꯡꯍꯟꯈꯤꯅꯕꯒꯤꯗꯃꯛꯇ ꯂꯩꯋꯥ ꯃꯟꯇ꯭ꯔ ꯀꯌꯥ ꯁꯣꯟꯗꯨꯅ ꯈꯨꯕꯥꯛ ꯄꯣꯔꯣꯛ ꯈꯨꯗꯨꯅ ꯂꯥꯏ ꯈꯨꯔꯨꯝꯂꯛꯄꯗꯒꯤ ꯃꯩꯈꯨꯁꯤꯡ ꯑꯗꯣ ꯇꯞꯅ ꯃꯃꯤ ꯁꯥꯃꯤ ꯂꯣꯏꯅꯃꯛ ꯃꯥꯡꯈ꯭ꯔꯤ ꯑꯁꯣꯝꯗꯅ ꯀꯝꯗꯧꯔꯤ ꯅꯤꯡꯊꯦꯝꯕ ꯇꯧꯔꯤꯕ ꯃꯇꯧ ꯑꯗꯨꯗ ꯍꯧꯅ ꯃꯕꯨꯛꯂꯤ ꯄꯥꯏꯕ ꯃꯈꯩ ꯅꯣꯛꯂꯤ
aduga mahakna mathamoi pena su chingdon adu lebdaga lauri khanglabra ningthau chibandong ningthau na ngambana ama manai aina ngambana ama amamam ne haiba sina kadi kaudi nang na nakal ama ta kan khrabasu haujikti aina hena kalli sana kununga leiriba amai ba pekanau khaduna aina torokpa thabakta kaya da wana thingliba khangani aina tawriba thabak adudi khara khachitani horai no medang de aina kari torokpa ke haiba di yengu asomna harika ningthemba hauna nogi somdana lechin singado tamna phakhrabani na mausagi ayuki taruba masek mangal ado uba phangjari adubu ngaklibadi kunungi akoiba singadu da ina pungsai chairamli miyoi kayage mathabak sagairaga soro singkhibagi igi maram amadi luren kakhibagi haitharakpa ina punga nganglei aduga ningthau chibandongi masa adudasu maga leminaba manai sing adugi luren kakhrabani na marode kapthorokpa ina ningthau chibandong iru jarabani masideki ningthau chibandong sauningba amati pendabana makhoi konung adu leiba mi punamak onset da saiba horakle aduga amaiba sing adu da su yamna thina sairi adubu ngasaina phukrabani na makhada na phurubadi yararoi masidagi di amaiba sing adu gi manakta ningthau laklaga nakhuna khali basi karino athubu matamda ningthau aigi inakta ningthemba porakadabani madu natrabadi afaba sungwai wararoi nakoi ikui dana yumda hakkibasu yaroi angang olagani khangu asumna hairamlaga ningthauna satki adubu ngasaidagi ningthauna ngang saliba mayamdo amata tadabida amaiba bijoinati larik ma phaktoktuna murum pakhi larik adutta horen ahing tawuta thabak singado loinama irabani matam maduda amaiba bijoinatna horen ahing di khangani haiduna murum sonki matawasumna numit adugi numidang wairam moisilakli matam maduda amaiba bijoinat mahak parap kunungdagi thokraga mahak ising khara launabagidamakta manai masal aduda hainari masidagi di manai sing aduna su harara kunungi loisangi amaiba oirambanina mokoina su yabiraduna manai sing khara senaraga amaiba bijoinat kunungi pukri aduda leiriba ising ado lewa mantra khara solaga mahaki khuzai amada phaptuna puraga laklei madugi matung mahak kaisum sangda sangsel laklaga kori ki khuzai da yawribi ising ado makha mai kaida leiba phaglang adu ki chuthek amada thamlaga mahangna murum lewa khara solaga ising adu da khudombina oirom da haldura uru asum ungi asomna unglabagi tungda lewa mantra sonba hek loibaga khudombi aduna mahaki mamitta chat mamit chet oida nali aduna nanbe hek loibaga amaiba lemhoriba sing adu da mahangna hairi sida leibiriba amaiba punamak tabiu ngasi nanai hakna pujarak liba kori ki khuzai da yawri sing ngasida aikhoina leiwa mantra khara solabage tungda khudombina oiromda leiwa mantra da solba loji phawbada tapna ungbi gadabani adugi matungda leiwa mantra da solba hek loibaga aikoi gi mitki yet oida chat nanpi gadabani adumna tawrabadi horen ahing aina hairakko matamda karigumba kharadi tawbo ugani adumna hairakpadutta maiba singaduna kari lewat mantra sizinnagadabanu haiduna hangi matam maduta amaiba bijoinaitna sizinnagadaba lewa mantra do hairi adumna hairabagi tungda amaiba singadu mathang changsillaktuna khudombi aduna lewa mantra do solaga mamitta sat nankhri adubu hojik phawgidi karisu kanaba phangdi tawriba amaiba singaduna karino amaiba bijoinana tarukaduriba sibo haduna khalli makoi sulai phagdokduna larik kayadi paribani adubu amaiba ningthemba bunam thaba ngamnabagi lewa mantra di itheng thingnabadonga tawi asomna thingadraba adudi makoina larik singado mathang asumak hauyisu paba leptri matamdi asum thengil lakli numidangi pung nipan mapan tasalakli somda ningthemba mahana ngamlabani khanduna amaiba singadubu karisu usitana mahakti ningaidana tumduna leithokli jabam thokpa khara sarabage tungda matam aduda mahanga tumliba chingol adugi lairiembi ado phaurakli lairiembi adu phauroklaga ningthemba bu tattana hauduklari pari nangbu tabra nama oibi aihakna pari nangbu khulam toina kauduna khumlen tungkun tanbadagi haudokpabu karigi nangna tadabanu haugallu karigi damakta tumnu laithoklibu pari haugallu nangi sintha watli nangi angasi aroiba sintha oigadoribani haugallu pari asumna hanna khumlen tungkun taliba ningthembabu haudoklabada ningthembado mahak mikap thoraklei adumna mahakna mikap tholokka matamda
mahaki mamangda ahal oirabi hanubi ama lepraga leirambadda ningthembadi khangli mahakna leiriba chingol as koliba lairimbi haibase matam marda ningthembana mangakta phi yetuna ima lairimbi na haku khuru leitana na pari oiba aihakna punemjari haiduna khurumrari matam aduda lairimbi aduna ningthembada ngasi tholagadaba thodosing adugi matangda loinamak subaina takre matam marda ningthembana aduk luba thabak adudi makoina matau kramna ngamgadoribanu maduri khoyum lai khatana ngamgadabani maram aduna ngasi thulakadoriba thodok asina amaiba singadugi mathakta taibang seba mapuna aruba chairak amadi phangba soidrabani haiduna hairi matam aduda lairembi aduna chairak adugi mafamna kona konagi wafamni adubu ngasi nongyai chabukta mokhona tarukadoriba thabak adugi mahaina makoina phangjarabasu nangbudi sodana yaibi mangba yana leiri maram aduna nasa kanjana banang kari tawgadagi haiduna lairembi aduna hangakli matam aduda ningthembana khanpham khangdana phungbangna aduna leiringai lairembi aduna sese masigi khulai asina nahana mai pakpa ngamjaro haiduna mangonda khusu thanglen athoba ama pibirakle madudo ningthembana makok laibak tana khurumjaduna thanga tu pul loksalle madugi matungda mahangna thanga do ningthina mafam chana thamkhri matam adu ningthembana yamna ngakna lairimbi tuta lairimbi ima ibema nangti matau kramna mafam masta laklibano kanagi thawangna mafam masida aigi inakta lakbano haiduna hangi ningthembagi wahang adu tabada jingnung atupu koliba lairimbi aduna ai ase mafam masida lakningduna lakpanati nangi oja sakartana aibu khulam toina kauduna mafam masida chaknabagi hanna punyam jarakpa aduta mahaki punyam jaba aduta peladuna ai nangi nanakta nangi nating pangnabagi damakta laklibani matam puramakta nahaki oja sakartabu nahana kawbak tawganu hairamlaga lairembi ado mafam adu makda mafam makhangdana mangkhri adumna lairembi aduna marik onduna mangkhrabada ningthembana mathamoida khanjai oh macha manai oiba aibu kadaida solkhigedagi hadra matam puramakta senaberiba aigi osa sakarta nahakpu nangi nanai tolabadagi tolaba ningtheba ihakna hanna punemjari karisu lektraba konungi amaiba singaduna ingonda haujik phawba laman khumnabagi mairi sukhatba leptri aidi makhoida ngasi phawbada khulai tha khidrabani mamangaida khara tarom labasu haujikti lala se tokara si khalladuna aina haujik thangkhang kayarakta tumin lesal khrabani adubu makhoidi haujik phawba ingonda laman sinnabagi damakta thaurang paikhatba leptri phai khangani do ngasiri amaiba ningthemba kayagi bati khaithoi singthoibagi haibadu ullagi lairembi imana pibiba thangsa ngasiki matengna makhoina tarokadoriba thabak adugi mahi edo makhoida phangallagi ima lairembina piramba thangsa ngasibu aina matau kramna sijinnagada aidi pokpadagi amukta phawwa thangsang haibagi bidia amukta phawwa tamlaktribani haujik ahing nongjai matam orektingai matam masida amuktadi tamjahauge asumna ningthembana lairembi ima atupu thamoinungda chena lacharaba matung amaiba sakartabu punyam jaraba matungda mahangna thangsang ado paikhatuna thangi thangdon chatpa holaklei matam maduda ningthembadi masana masabu angakpa phangna ngakchari maduri thang ado pairaga mahangna haibada mahana pokpadigi amukta phawba haikhidriba thangi biya kaya thange thangdon kaya chattuna haujikti numidang ado makkada angakpa phangna haikhre matam maduda ningthemba thang adu mahana munna yengjaraga mahana hanna leba kattuna khorumjari madugi matung asomdana kamdauri amaiba sing adugi maraktagi amaiba bijoinatna amaiba sing adu haidakli tabiyu amaiba punamak ikoi na phambi kadabani aduga mayai yasida aina karigumba mayek ama yekani mayek sing asigi maton da tenjai amamam yekani tenjai sing aduda amaiba punamakna khudom mina thengduna mit uisunduna leibigadabani matam maduda mit uisanjarabasu aikhoigi mitna atopa sangsar amata chatkani sangsar aduda leiramba tinmu laimu amati saroi ngaroi hingchai tamba punam aikhoina khomduna poraklaga ningthimba ki mathakta heithagadabani wafam adu tabada amaiba singaduna kariguma saroi ngaroi singaduna jaraktrabadi aikhoi kari kamtogani haiduna hangi matam aduda bijoina na madugidamak thoidokna khanbirugano aira hainagadabani mayamna aigi tungin gadabani karigumada ithenda chalabadi
ꯂꯩꯔꯝꯂꯤꯕ ꯁꯔꯣꯏ ꯉꯥꯔꯣꯏ ꯍꯤꯡꯁꯥ ꯌꯥꯏꯇꯝꯕꯁꯤꯡ ꯑꯗꯨꯅ ꯑꯩꯕꯨ ꯎꯁꯤꯠꯈꯤꯗꯕ ꯌꯥꯏ ꯃꯔꯝ ꯑꯗꯨꯅ ꯉꯁꯤꯗꯤ ꯑꯩꯒ ꯂꯣꯏꯅꯅ ꯃꯌꯥꯝꯁꯤꯡ ꯑꯁꯦ ꯆꯠꯂꯒ ꯑꯩꯒꯤ ꯏꯅꯥꯏ ꯑꯣꯏꯅ ꯂꯩꯕꯤꯒꯗꯕꯅꯤ ꯃꯇꯝ ꯑꯗꯨꯗ ꯃꯌꯥꯝꯅ ꯑꯩꯉꯣꯟꯗ ꯍꯥꯏꯕꯤꯒꯗꯕꯁꯦ ꯑꯩꯉꯣꯟꯗ ꯒꯨꯔꯨ ꯍꯥꯏꯗꯨꯅ ꯀꯧꯕꯤꯒꯗꯕꯅꯤ ꯑꯁꯨꯝꯅ ꯋꯥꯐꯝ ꯄꯨꯝꯅꯃꯛ ꯃꯦꯟꯅꯔꯕꯒꯤ ꯇꯨꯡꯗ ꯑꯃꯥꯏꯕꯁꯤꯡ ꯑꯗꯣ ꯏꯀꯣꯏ ꯏꯀꯣꯏꯅ ꯐꯝꯂꯤ ꯑꯗꯨꯒ ꯕꯤꯖꯣꯏꯅꯥꯊꯅ ꯀꯔꯤꯒꯨꯝꯕ ꯂꯥꯏꯌꯦꯛ ꯈꯔ ꯂꯩꯃꯥꯏ ꯑꯗꯨꯗ ꯃꯍꯥꯛꯅ ꯌꯦꯛꯂꯤ ꯑꯁꯨꯝꯅ ꯌꯦꯛꯂꯕꯒꯤ ꯇꯨꯡꯗ ꯇꯦꯟꯖꯩ ꯃꯇꯣꯟ ꯑꯃꯃꯝ ꯂꯣꯏꯅꯃꯛ ꯑꯃꯥꯏꯕꯁꯤꯡ ꯑꯗꯨꯒꯤ ꯃꯥꯏꯀꯩꯗ ꯑꯣꯟꯁꯤꯜꯂꯤ ꯑꯁꯨꯝꯅ ꯑꯣꯟꯁꯤꯜꯂꯕꯒꯤ ꯇꯨꯡꯗ ꯕꯤꯖꯣꯏꯅꯥꯊꯅ ꯍꯧꯖꯤꯛꯇꯤ ꯇꯦꯟꯖꯩ ꯃꯇꯣꯟꯁꯤꯡ ꯑꯗꯨꯗ ꯈꯨꯗꯣꯝꯕꯤ ꯅꯝꯕꯤꯔꯨ ꯑꯁꯨꯝꯅ ꯍꯥꯏꯔꯒ ꯅꯝꯈ꯭ꯔꯤ ꯃꯁꯤꯗꯒꯤꯗꯤ ꯕꯤꯖꯣꯏꯅꯥꯊꯅ ꯃꯃꯤꯠ ꯎꯏꯁꯤꯜꯂꯒ ꯃꯨꯔꯨꯝ ꯂꯩꯋꯥ ꯈꯔ ꯁꯣꯜꯂꯛꯄꯗ ꯍꯧꯖꯤꯛ ꯕꯤꯖꯣꯏꯅꯥꯊꯅ ꯑꯃꯥꯏꯕꯁꯤꯡ ꯑꯗꯨꯅ ꯄꯨꯡꯀꯣꯏ ꯀꯣꯏꯁꯤꯜꯂꯒ ꯃꯌꯥꯏꯗ ꯌꯦꯛꯇꯨꯅ ꯊꯝꯂꯤꯕ ꯂꯥꯏꯌꯦꯛ ꯑꯗꯣ ꯃꯗꯨꯗꯒꯤ ꯃꯉꯥꯜ ꯑꯃ ꯊꯣꯛꯂꯛꯇꯨꯅ ꯍꯧꯖꯤꯛꯇꯤ ꯃꯉꯥꯜ ꯑꯗꯨꯅ ꯑꯃꯥꯏꯕꯁꯤꯡ ꯑꯗꯣ ꯄꯨꯡꯀꯨꯞ ꯀꯨꯞꯁꯤꯟꯈ꯭ꯔꯤ ꯑꯃꯥꯏꯕꯁꯤꯡ ꯑꯗꯨꯅ ꯂꯩꯔꯤꯕ ꯀꯥ ꯑꯗꯨꯗꯒꯤ ꯂꯪꯂꯕ ꯃꯉꯥꯜ ꯑꯃ ꯊꯣꯛꯂꯛꯄ ꯑꯗꯨꯗ ꯁꯥꯟꯇ꯭ꯔꯤ ꯇꯥꯔꯤꯕ ꯂꯥꯟꯃꯤꯁꯤꯡ ꯑꯗꯨꯅ ꯈꯟꯅꯩ ꯑꯃꯥꯏꯕꯁꯤꯡ ꯑꯁꯦ ꯉꯁꯤꯗꯤ ꯑꯣꯟꯊꯣꯛꯄ ꯃꯍꯩ ꯑꯃ ꯁꯤꯖꯤꯟꯅꯔꯛꯀꯗꯧꯔꯤ ꯍꯥꯏꯕꯁꯦ ꯃꯈꯣꯏꯅ ꯎꯔꯤ ꯆꯪꯁꯤꯟꯗꯨꯅ ꯌꯦꯡꯒꯗꯕꯁꯨ ꯀꯤꯕꯗꯒꯤ ꯃꯈꯣꯏ ꯂꯥꯞꯇꯛꯅ ꯑꯗꯨꯃꯛ ꯌꯦꯡꯗꯨꯅ ꯂꯩꯔꯤ ꯑꯗꯨꯒ ꯑꯃꯥꯏꯕꯁꯤꯡ ꯑꯗꯨꯅ ꯀꯔꯤ ꯇꯧꯔꯤꯕꯒꯦ ꯍꯥꯏꯕꯁꯦ ꯃꯈꯣꯏꯅ ꯀꯔꯤꯃꯠꯇ ꯈꯪꯕ ꯅꯠꯇꯦ ꯆꯪꯁꯤꯟꯕꯁꯨ ꯀꯤꯕꯗꯒꯤ ꯑꯗꯨꯃꯛ ꯂꯩꯔꯕꯅꯤ ꯁꯣꯝꯗꯅ ꯑꯃꯥꯏꯕ ꯕꯤꯖꯣꯏꯅꯥꯊꯅ ꯃꯍꯥꯛꯀꯤ ꯃꯈꯥꯗ ꯂꯩꯔꯤꯕ ꯑꯃꯥꯏꯕꯁꯤꯡ ꯑꯗꯨ ꯄꯨꯗꯨꯅ ꯑꯇꯣꯞꯄ ꯁꯪꯁꯥꯔ ꯑꯃꯗ ꯂꯥꯛꯂꯤ ꯁꯪꯁꯥꯔ ꯑꯗꯣ ꯑꯣꯟꯊꯣꯛꯄ ꯃꯑꯣꯡ ꯑꯃꯅꯤ ꯂꯩꯃꯥꯏ ꯑꯗꯣ ꯃꯨꯁꯤꯟ ꯃꯨꯏ ꯑꯗꯨꯒ ꯈꯣꯡꯅ ꯅꯦꯠꯄꯗꯁꯨ ꯈꯔ ꯈꯖꯤꯛ ꯎꯐꯨꯟꯗ ꯅꯦꯠꯄꯒꯨꯝ ꯄꯨꯊꯔꯞ ꯇꯧꯔꯤ ꯑꯗꯨꯒ ꯃꯐꯝ ꯈꯨꯗꯤꯡꯗ ꯑꯉꯧꯕ ꯁꯔꯨ ꯃꯀꯣꯛ ꯑꯃꯗꯤ ꯁꯔꯨ ꯁꯔꯥꯡꯒꯤ ꯑꯇꯦꯛ ꯑꯀꯥꯏ ꯃꯌꯥꯝ ꯑꯃꯁꯨ ꯇꯥꯔꯤ ꯑꯃꯥꯏꯕ ꯕꯤꯖꯣꯏꯅꯥꯊꯅ ꯂꯨꯆꯤꯡꯗꯨꯅ ꯑꯁꯨꯝ ꯂꯥꯛꯄꯅ ꯉꯥꯡꯁꯪ ꯉꯥꯡꯅ ꯃꯉꯥꯜ ꯅꯥꯏꯅ ꯂꯩꯔꯤꯕ ꯆꯥꯎꯔꯕ ꯁꯨꯔꯨꯡ ꯑꯃꯗ ꯆꯪꯁꯤꯜꯂꯛꯂꯤ ꯁꯨꯔꯨꯡ ꯑꯗꯨꯒꯤ ꯃꯅꯨꯡꯗ ꯂꯩꯔꯝꯂꯤꯕꯁꯤꯡ ꯑꯁꯦ ꯎꯕꯗ ꯀꯤꯔꯕ ꯉꯥꯛꯇꯅꯤ ꯃꯃꯤꯠ ꯃꯅꯥ ꯑꯃꯈꯛꯇꯃꯛ ꯄꯥꯟꯕ ꯃꯁꯝ ꯃꯅꯥ ꯏꯐꯥ ꯐꯥꯕ ꯃꯃꯤꯠ ꯃꯃꯥꯏ ꯑꯃꯠꯇ ꯄꯥꯟꯗꯕ ꯑꯃꯗꯤ ꯃꯅꯥ ꯏꯐꯟ ꯐꯟꯕ ꯀꯤꯔꯕ ꯃꯁꯝ ꯃꯅꯥ ꯏꯁꯥꯡ ꯁꯥꯡꯕ ꯃꯨꯁꯤꯟ ꯃꯨꯅ ꯋꯥꯡꯗꯤꯡ ꯋꯥꯡꯕ ꯃꯈꯨꯠ ꯃꯁꯥ ꯏꯁꯥꯡ ꯁꯥꯡꯕꯅꯆꯤꯡꯕ ꯀꯌꯥ ꯑꯃ ꯂꯩꯔꯝꯃꯤ ꯃꯗꯨ ꯎꯕꯗ ꯕꯤꯖꯣꯏꯅꯥꯊꯀꯤ ꯃꯇꯨꯡ ꯏꯜꯂꯛꯂꯤꯕ ꯑꯃꯥꯏꯕꯁꯤꯡ ꯑꯗꯣ ꯇꯁꯦꯡꯅ ꯑꯃꯥꯏꯕ ꯑꯣꯏꯖꯔꯕꯁꯨ ꯑꯀꯤꯕ ꯐꯥꯎꯏ ꯃꯇꯝ ꯑꯗꯨꯗ ꯕꯤꯖꯣꯏꯅꯥꯊꯅ ꯑꯁꯨꯝ ꯆꯪꯁꯤꯜꯂꯛꯂꯒ ꯃꯅꯨꯡ ꯑꯗꯨꯗ ꯂꯩꯔꯝꯕ ꯁꯔꯨꯅ ꯃꯀꯣꯛ ꯄꯥꯟꯕ ꯃꯁꯥꯅ ꯃꯤ ꯑꯣꯏꯕ ꯁꯔꯨꯒꯤ ꯐꯝꯕꯥꯛꯇ ꯐꯝꯕ ꯂꯥꯏ ꯑꯃꯒꯤ ꯃꯅꯥꯛꯇ ꯆꯪꯁꯤꯜꯂꯛꯂꯤ ꯃꯇꯝ ꯑꯗꯨꯗ ꯕꯤꯖꯣꯏꯅꯥꯊꯅ ꯈꯨꯔꯨ ꯂꯩꯇꯥꯏꯅ ꯈꯨꯔꯨꯝꯂꯒ ꯃꯗꯨꯗ ꯍꯥꯏꯖꯔꯛꯏ ꯃꯐꯝ ꯑꯗꯨꯗ ꯂꯩꯔꯝꯕ ꯍꯤꯡꯆꯥ ꯌꯥꯏꯇꯝꯕ ꯑꯃꯗꯤ ꯇꯤꯟꯃꯨꯔ ꯂꯥꯏꯃꯨ ꯈꯨꯗꯤꯡꯃꯛ ꯑꯗꯣ ꯃꯍꯥꯛꯀꯤ ꯃꯇꯦꯡ ꯄꯥꯡꯍꯟꯕꯤꯌꯨ ꯍꯥꯏꯗꯨꯅ ꯃꯇꯝ ꯑꯗꯨꯗ ꯃꯍꯥꯛꯅ ꯈꯨꯔꯨꯝꯖꯗꯨꯅ ꯍꯥꯏꯖꯔꯤꯕ ꯈꯨꯌꯨꯝ ꯂꯥꯏ ꯑꯗꯨꯅ ꯀꯔꯤ ꯃꯔꯝꯒꯤꯗꯃꯛ ꯅꯍꯥꯛꯅ ꯑꯩꯈꯣꯏ ꯑꯁꯨꯛ ꯌꯥꯝꯕꯁꯦ ꯈꯣꯝꯕ ꯂꯥꯛꯂꯤꯕꯅꯣ ꯍꯥꯏꯗꯨꯅ ꯍꯪꯉꯤ ꯃꯇꯝ ꯑꯗꯨꯗ ꯕꯤꯖꯣꯏꯅꯥꯊꯅ ꯑꯃꯥꯏꯕ ꯅꯤꯡꯊꯤꯡꯕꯒꯤ ꯃꯊꯛꯇ ꯂꯃꯟ ꯈꯨꯝꯅꯕꯒꯤꯅꯤ ꯍꯥꯏꯗꯨꯅ ꯃꯍꯥꯛꯅ ꯇꯧꯔꯛꯈꯤꯕꯁꯤꯡ ꯑꯗꯨꯒꯤ ꯃꯇꯥꯡꯗ ꯂꯣꯏꯅꯃꯛ ꯋꯥꯔꯤ ꯂꯤꯗꯨꯅ ꯈꯪꯍꯜꯂꯤ ꯋꯥꯐꯝ ꯑꯗꯨ ꯇꯥꯕꯗ ꯅꯣꯔꯣꯛꯀꯤ ꯃꯐꯝ ꯑꯗꯨꯗ ꯂꯩꯔꯤꯕ ꯈꯨꯌꯨꯝ ꯂꯥꯏ ꯑꯗꯨꯅ ꯑꯗꯨ ꯑꯣꯏꯔꯕꯗꯤ ꯐꯔꯦ ꯅꯉꯣꯟꯗ ꯑꯩꯅ ꯇꯤꯟꯃꯨ ꯂꯥꯏꯃꯨ 10ꯗꯒꯤ ꯍꯦꯟꯅ ꯄꯤꯕ ꯉꯝꯂꯣꯏ ꯃꯈꯣꯏꯁꯤꯡ ꯑꯁꯦ ꯂꯛꯅ ꯐꯅꯕ ꯉꯝꯗ꯭ꯔꯕ ꯉꯥꯛꯇꯅꯤ ꯃꯈꯣꯏꯁꯤꯡ ꯑꯗꯨꯅ ꯅꯤꯡꯊꯤꯡꯕꯕꯨ ꯏꯂꯥꯏ ꯂꯥꯏꯅ ꯃꯥꯡꯍꯟꯕꯗꯤ ꯀꯩꯁꯨ ꯂꯩꯕ ꯊꯕꯛ ꯅꯠꯇꯦ ꯑꯗꯨꯅ ꯉꯁꯤꯒꯤ ꯑꯣꯏꯅꯗꯤ ꯃꯈꯣꯏ 10 ꯑꯁꯤ ꯄꯨꯈ꯭ꯔꯣ ꯑꯗꯨꯒ ꯃꯈꯥ ꯇꯥꯅ ꯑꯃꯨꯛ ꯍꯟꯅ ꯃꯐꯝ ꯑꯁꯤꯗ ꯂꯥꯛꯀꯅꯨ ꯅꯈꯣꯏꯒꯤ ꯊꯕꯛ ꯂꯣꯏꯔꯕꯒꯤ ꯇꯨꯡꯗ ꯃꯈꯣꯏ 10 ꯑꯁꯦ ꯑꯃꯨꯛ ꯍꯟꯅ ꯃꯐꯝ ꯑꯁꯤꯗ ꯊꯤꯜꯂꯛꯀꯗꯕꯅꯤ ꯑꯗꯨ ꯊꯤꯜꯂꯛꯄ ꯉꯝꯗꯕ ꯊꯣꯛꯂꯕꯗꯤ ꯂꯥꯛꯂꯤꯕ ꯅꯪ ꯑꯃꯗꯤ ꯅꯇꯨꯡ ꯏꯜꯂꯛꯂꯤꯕꯁꯤꯡ ꯑꯁꯦ ꯑꯩꯈꯣꯏꯒꯤ ꯏꯈꯥꯗ ꯆꯍꯤ 100 ꯑꯩꯈꯣꯏꯒꯤ ꯏꯈꯥꯗ ꯊꯕꯛ ꯇꯧꯒꯗꯕꯅꯤ ꯍꯥꯏꯕ ꯋꯥꯐꯝ ꯍꯥꯏꯔꯛꯂꯤ ꯋꯥꯐꯝ ꯑꯗꯨꯃꯛ ꯂꯃꯟ ꯈꯨꯝꯅꯤꯡꯕꯅ ꯉꯥꯎꯔꯕ ꯕꯤꯖꯣꯏꯅꯥꯊꯅ ꯍꯣꯏ ꯍꯥꯏꯗꯨꯅ ꯌꯥꯊꯣꯛꯂꯝꯃꯤ ꯑꯗꯨꯝꯅ ꯕꯤꯖꯣꯏꯅꯥꯊꯅ ꯌꯥꯈꯤꯕ ꯑꯗꯨꯗ ꯃꯍꯥꯛꯀꯤ ꯃꯇꯨꯡ ꯏꯜꯂꯛꯂꯤꯕ ꯑꯃꯥꯏꯕꯁꯤꯡ ꯑꯗꯨꯗꯤ ꯄꯨꯛꯅꯤꯡꯗ ꯏꯌꯥ ꯌꯥꯅꯤꯡꯂꯝꯗꯦ ꯑꯗꯨꯕꯨ ꯃꯈꯣꯏꯁꯨ ꯑꯃꯥꯏꯕ ꯅꯤꯡꯊꯤꯡꯕꯕꯨ ꯑꯃꯨꯛꯇꯪꯗꯤ ꯃꯇꯤꯛ ꯊꯣꯛꯄ ꯂꯛꯅꯅꯤꯡꯕꯒꯤ ꯋꯥꯈꯜꯅ ꯃꯈꯣꯏꯁꯨ ꯌꯥꯊꯣꯛꯂꯝꯂꯤ ꯃꯗꯨꯒꯤ ꯃꯇꯨꯡ ꯕꯤꯖꯣꯏꯅꯥꯊꯅ ꯇꯤꯟꯃꯨ ꯂꯥꯏꯃꯨ ꯂꯛꯅ ꯐꯅ ꯉꯝꯗ꯭ꯔꯕ ꯃꯈꯣꯏ 10 ꯑꯗꯨꯒ ꯄꯨꯟꯅ ꯂꯥꯛꯃꯤꯟꯅꯔꯤ ꯑꯁꯨꯝ ꯂꯥꯛꯃꯤꯟꯅꯕꯅ ꯍꯧꯖꯤꯛꯇꯤ ꯃꯈꯣꯏ ꯇꯥꯏꯕꯪ ꯄꯥꯟꯕꯗ ꯌꯧꯔꯛꯂꯤ ꯃꯈꯣꯏ 10 ꯑꯗꯨꯅ ꯑꯩ ꯍꯧꯖꯤꯛ ꯀꯩꯗꯧꯖꯧ ꯍꯥꯏꯕꯅꯣ ꯍꯥꯏꯗꯨꯅ ꯃꯈꯣꯏ 10 ꯑꯗꯨꯅ ꯍꯪꯂꯛꯂꯕꯗ ꯕꯤꯖꯣꯏꯅꯥꯊꯅ ꯅꯤꯡꯊꯤꯡꯕꯒꯤ ꯂꯩꯐꯝ ꯇꯥꯛꯈ꯭ꯔꯤ ꯃꯐꯝ ꯑꯗꯨꯗ ꯆꯠꯇꯨꯅ ꯂꯩꯔꯝꯕ ꯅꯤꯡꯊꯤꯡꯕ ꯀꯧꯕ ꯑꯃꯥꯏꯕ ꯑꯗꯣ ꯅꯈꯣꯏ 10ꯅ ꯃꯉꯛ ꯂꯩꯊꯠꯇꯨꯅ ꯍꯥꯠꯂꯒ ꯄꯨꯔꯛꯀꯗꯕꯅꯤ ꯑꯗꯨꯒꯤ ꯃꯇꯨꯡꯗ ꯑꯩꯈꯣꯏꯒꯤ ꯏꯃꯥꯡꯗ ꯃꯍꯥꯛꯄꯨ ꯊꯝꯂꯕꯒꯤ ꯇꯨꯡꯗ ꯃꯍꯥꯛꯀꯤ ꯂꯨꯔꯦꯟ ꯀꯛꯇꯨꯅ ꯏꯅꯤꯡꯊꯧ ꯖꯤꯕꯥꯟ ꯇꯣꯡꯕꯗ ꯁꯤꯟꯅꯔꯕꯒꯤ ꯇꯨꯡꯗ ꯑꯩꯈꯣꯏꯅ ꯑꯋꯥꯕ ꯄꯨꯝꯅꯃꯛ ꯀꯣꯛꯂꯒꯗꯕꯅꯤ ꯍꯥꯏꯔꯤ ꯋꯥꯐꯝ ꯑꯗꯨ ꯇꯥꯕꯗ ꯍꯧꯖꯤꯛ ꯕꯤꯖꯣꯏꯅꯥꯊꯀꯤ ꯃꯅꯥꯛꯇ ꯂꯩꯔꯤꯕ ꯇꯤꯟꯃꯨ ꯂꯥꯏꯃꯨ ꯃꯈꯣꯏ 10 ꯑꯗꯣ ꯅꯤꯡꯊꯤꯡꯕꯒꯤ ꯃꯅꯥꯛꯇꯝꯅ ꯉꯪꯗꯨꯅ ꯄꯥꯏꯈ꯭ꯔꯦ
matam aduda mafam aduda leirammiba manai masan punamak aduna mafam adaida hingai manam namba namthipa manam kaya namkhibagi manam mukhoina fauki adubu miku khargi matungda loinamak phaki masidagiti somdana ningthembado mahaksu thangi beria punabak hairabagi tungda mamai aduna konung lariba adomda olaga thangsang adu paiduna lili humliba balang aduda sojainaraba samlang adu thadoktuna khwangjet machi langna setalabagi tungda mahakna karibu torokaduriba jano haiduna mahak thanglaina do kutpai chetna pairabagi tungda ngaiduna leiribani asumda mahakna leiringai arapada amuba maikhu chabul tara paiduna laklibado uri madu ubada ningthembara ada parakliba timbu laimu singasi oira malai fai khanganidra asumda khallaga mahana makutta lewa mantra khara solubagi tungda mahaki masada nanthajari asumna nantharubudagi di mafam maduda lairamba amamba punamak ado loina mangan thorakli anganba mafam oli masidagi di ningthimbana mahaki khusu thanglen ado khulpai chinna pairabagi tungda lakliba timbu laimu sing aduga angakpa phangna yanthatharakli timbu laimu sing adusu norokki lamda leiba timu phattaba laimu phattaba oibani mapanga onthokna kalli ningthembana hanjin thang jalabasu makoi sing ado chaina kholado khanggillaga ningthembabu paiduna langba amadi mathaba ka thomjilakna chingba kaya ma tawri ningthemasu hanba kawba leite mahak chumana pariba thangsa gaduna thangi thanglon tattuna matup kakthara i adubu tatpa kawba leitraba tinmu laimu sing adudi masa matumta amuk samjinnarakuna hanagi phimda leiri adubu makoisu wabana tap tarabani matawa somna ningthemba amadi timur laimu sing atuga akanu mongol lan thingnarakpada nongthakta athak arawul leulena nong hithrakli matam maduda timur laimu sing aduna makoi tara sing ado ningthemba ki makuta maithirakpagi phibam laklabada makoi tara aduna amukta chap manana wa amatana khri madudi aikoi tara abuksa amukta pulap punsillaga karigumba akanba khulai ama semnasi aduga ningthemba ki thajinda thaduna mahakpu halasi aduga pukhrasi hainari wafam madu tarabada timur laimu sing aduna maikhu oina amukta tamakoi tara to pulap punsankhri aduga machin tumba ta ki mawongda karigumba patumba ma semkhri aduga sapu kanna ningthimba ki thajin tamna paisillakpada thange thanglonda hai singlaba ningtembana masa ado paktharap tawna paktharaga thang aduna mathaklomdagi yankhatpada tangkhai tana khai khri matam aduda timur laimu makoi tara ado tangkhai tarambadagi amuk napsannarakpadadi tap tabana wari noksu ngampum tawthorakle masidagidi makoira amukta chak manana ningthembagi thajinda kauram labagi tungda makoi singa to mafam adutagi handunu paikhri ningthemba su makoi mayamga yamna kanna langthengna khiba amati makoina su phuram chairamba kauramba thilamba amadi langramba mayam aduna masa mawuda pungchok thagiduna thakusu thangado manakta chejet paiduna hipthakri aduga mahak longna nongmarak adutta nongda masa ado pudro phuanduna leiribani matamdo nongalamdai pung ahum khara helaklabani nonga phum torka matam aduta laitara ado choksilakli matam maruda bijoy nata aikoi hauji nongan ri phaugi manungta laireiba ka thinbiro noroki komda aikoi bu ngakpa laina ngaidu leiramlagadi hairi wafam madu tabada bijoy nana karino haribasibo nongangada miku khara khatama ngairo matam masida mataw kramana khoi bu thingadoribano hayeng ahing oina thilage ngasigidi aikoi gi damakta leiro karigumba na khoi bu aina thilluba thokdobadi nongan bat han khrabadi aikoi halakpa ngamloi hairi wafam maduti janadraduna mari khara tongringai nongti asuma songan thoraklei masidagedi mari adu leiba kanararoi khalladuna bijoy nana leiriba amaiba singaduga punna amukhana thilunabagi damakta khoyum lai makoi tara ado amukhana norokta thinba lakli aduga makoina haibadi bijoy nat hoina makoina leiriba noroki kom adudagi tayong pan thulakpada nong dumit thokpa hawraklei adubu laibak phabana makoina taibang panba phawgupali nanghauri adubu numit thokpa halakhibana maram moraga makhoigi masa sing adudi chokthakibana loiri makhoigi punsi khara makaidi noroki komda lehaurabani adamna tawbaduda amaiba sing adusu pharak tana longna hiptuna leiri tanja adumma kata nong chutta matamna ngan thoropana ningthok jibandong asawbaga lunana yamna sauna amaiba sing adugi manakta lakli matam maruda amaiba sing aduna yekpa khotpa amadi karigumba khara tawraga leiramba amadi longda taraga leiramba duta ningthona sangsil laklaga amaiba sing aduta nakhoina ngarang ahing asida kari tawkhibano haiduna hangi
ꯃꯇꯝꯗꯨꯗ ꯕꯤꯖꯣꯏ ꯅꯥꯠꯅ ꯏꯅꯤꯡꯊꯧ ꯏꯕꯨꯡꯉꯣ ꯑꯩꯈꯣꯏꯁꯨ ꯑꯉꯝꯕ ꯊꯧꯅꯥ ꯂꯤꯡꯖꯦꯜ ꯄꯨꯊꯣꯛꯇꯨꯅ ꯅꯤꯡꯊꯦꯝꯕꯒꯤ ꯃꯊꯛꯇ ꯂꯥꯟꯗꯥꯕꯅꯤ ꯅꯣꯔꯣꯛꯀꯤ ꯀꯣꯝꯗ ꯂꯩꯔꯤꯕ ꯅꯣꯔꯣꯛꯀꯤ ꯂꯥꯏ ꯄꯨꯝꯅꯃꯛ ꯀꯧꯊꯣꯛꯇꯨꯅ ꯅꯤꯡꯊꯦꯝꯕꯒꯤ ꯃꯊꯛꯇ ꯅꯣꯡꯒꯨꯝꯅ ꯍꯩꯊꯕꯅꯤ ꯃꯇꯝ ꯑꯗꯨꯗ ꯅꯤꯡꯊꯦꯝꯕꯁꯦ ꯑꯩꯈꯣꯏꯅ ꯍꯥꯠꯅꯗ꯭ꯔꯥ ꯈꯜꯂꯨꯕꯅꯤ ꯑꯗꯨꯕꯨ ꯃꯍꯥꯛꯅ ꯃꯥꯏꯊꯤꯕ ꯄꯤꯔꯛꯂꯤ ꯋꯥꯐꯝ ꯑꯗꯨ ꯇꯥꯕꯗ ꯅꯤꯡꯊꯧ ꯆꯤꯕꯥꯟꯗꯣꯡꯅ ꯀꯔꯤ ꯅꯣꯔꯣꯛꯀꯤ ꯂꯥꯏ ꯐꯥꯎꯕꯅ ꯃꯉꯣꯟꯗ ꯆꯪꯕ ꯉꯝꯈꯤꯗ꯭ꯔꯕ ꯇꯥꯕꯤꯌꯨ ꯏꯅꯤꯡꯊꯧ ꯃꯉꯣꯟꯗ ꯆꯤꯡ ꯑꯗꯨꯕꯨ ꯀꯣꯜꯂꯤꯕ ꯂꯥꯏꯔꯦꯝꯕꯤ ꯑꯗꯨꯅ ꯅꯤꯡꯊꯦꯝꯕꯒꯤ ꯃꯇꯦꯡ ꯄꯥꯡꯈꯤꯕꯅ ꯃꯔꯝ ꯑꯣꯏꯔꯒ ꯑꯩꯈꯣꯏꯅ ꯊꯥꯈꯤꯕ ꯅꯣꯔꯣꯛꯀꯤ ꯂꯥꯏ ꯄꯨꯝꯅꯃꯛ ꯑꯗꯨ ꯃꯍꯥꯛꯀꯤ ꯃꯈꯨꯠꯇ ꯃꯥꯏꯊꯤꯔꯛꯄꯅꯤ ꯈꯣꯌꯨꯝ ꯂꯥꯏꯒ ꯂꯥꯟꯊꯦꯡꯅꯕ ꯍꯥꯏꯕꯗꯨꯃ ꯑꯣꯏꯈꯤ ꯑꯗꯨꯕꯨ ꯃꯍꯥꯛ ꯃꯁꯥꯁꯨ ꯍꯧꯖꯤꯛ ꯋꯥꯕꯅ ꯇꯞ ꯇꯥꯔꯦ ꯂꯦꯡꯕ ꯐꯥꯎꯕ ꯉꯝꯗꯅ ꯂꯩꯔꯤꯕꯅꯤ ꯏꯅꯤꯡꯊꯧ ꯃꯔꯝ ꯑꯗꯨꯅ ꯑꯩꯈꯣꯏ ꯄꯨꯟꯅ ꯆꯠꯇꯨꯅ ꯅꯤꯡꯊꯦꯝꯕꯕꯨ ꯍꯧꯖꯤꯛ ꯃꯍꯥꯛꯅ ꯆꯣꯛꯊꯔꯤꯉꯩ ꯃꯄꯥꯡꯒꯜ ꯃꯌꯦꯡ ꯇꯥꯔꯤꯉꯩ ꯑꯁꯤꯗ ꯂꯥꯟꯃꯤ ꯀꯌꯥ ꯊꯥꯖꯤꯟꯗꯨꯅ ꯃꯍꯥꯛꯄꯨ ꯍꯥꯠꯍꯟꯕ ꯌꯥꯒꯅꯤ ꯏꯅꯤꯡꯊꯧ ꯋꯥꯐꯝ ꯑꯗꯨ ꯇꯥꯕꯗ ꯅꯤꯡꯊꯧꯅ ꯐꯔꯦ ꯑꯗꯨ ꯑꯣꯏꯕ ꯇꯥꯔꯒꯗꯤ ꯅꯤꯡꯊꯦꯝꯕꯒꯤ ꯂꯩꯔꯤꯕ ꯃꯐꯝ ꯑꯗꯨꯗ ꯑꯩꯈꯣꯏ ꯆꯠꯇꯨꯅ ꯂꯥꯟꯃꯤ ꯀꯌꯥ ꯊꯥꯖꯤꯟꯗꯨꯅ ꯃꯍꯥꯛꯄꯨ ꯍꯥꯠꯂꯨꯔꯁꯤ ꯃꯍꯥꯛꯅ ꯃꯄꯥꯡꯒꯜ ꯃꯌꯦꯡ ꯇꯥꯔꯤꯉꯩ ꯆꯤꯡ ꯑꯗꯨꯗꯒꯤ ꯑꯇꯣꯞꯄ ꯆꯤꯡ ꯑꯃꯗ ꯆꯦꯟꯗ꯭ꯔꯤꯉꯩꯗ ꯃꯍꯥꯛꯄꯨ ꯍꯥꯠꯅꯕꯒꯤꯗꯃꯛꯇ ꯊꯧꯔꯥꯡ ꯇꯧꯍꯧꯔꯁꯤ ꯍꯥꯏꯗꯨꯅ ꯅꯤꯡꯊꯧ ꯑꯗꯨꯅ ꯂꯥꯟꯃꯤ ꯀꯌꯥ ꯃꯍꯥꯛꯀꯤ ꯃꯇꯨꯡ ꯏꯟꯅꯕꯒꯤꯗꯃꯛꯇ ꯌꯥꯊꯪ ꯇꯧꯈ꯭ꯔꯦ ꯑꯁꯨꯝꯅ ꯇꯧꯗꯨꯅ ꯑꯃꯥꯏꯕ ꯕꯤꯖꯣꯏꯅꯥꯊ ꯑꯃꯗꯤ ꯃꯈꯣꯏꯒꯤ ꯑꯃꯥꯏꯕꯁꯤꯡ ꯑꯗꯨꯒ ꯅꯤꯡꯊꯧ ꯑꯗꯨꯒ ꯂꯣꯏꯅꯅ ꯂꯥꯟꯃꯤ ꯃꯀꯣꯛꯀ ꯂꯣꯏꯅꯅ ꯂꯥꯟꯃꯤ ꯀꯌꯥꯒ ꯂꯣꯏꯅꯅ ꯑꯃꯥꯏꯕ ꯅꯤꯡꯊꯦꯝꯕꯒꯤ ꯂꯩꯔꯤꯕ ꯆꯤꯡꯒꯣꯜ ꯑꯗꯨꯗ ꯅꯤꯡꯊꯧ ꯑꯃꯗꯤ ꯑꯃꯥꯏꯕꯁꯤꯡ ꯑꯗꯨ ꯊꯣꯝꯖꯤꯜꯂꯛꯈꯤ ꯃꯇꯧ ꯑꯁꯨꯝꯅ ꯅꯤꯡꯊꯧ ꯌꯥꯎꯅ ꯃꯍꯥꯛꯀꯤ ꯃꯅꯥꯏ ꯃꯁꯟ ꯑꯃꯗꯤ ꯑꯃꯥꯏꯕꯁꯤꯡ ꯑꯗꯨ ꯌꯥꯎꯅ ꯍꯧꯖꯤꯛ ꯅꯤꯡꯊꯦꯝꯕꯗ ꯂꯩꯔꯤꯕ ꯆꯤꯡ ꯑꯗꯣꯝꯗ ꯁꯒꯣꯜ ꯂꯥꯟꯃꯤꯁꯤꯡꯒ ꯂꯣꯏꯅꯅ ꯄꯨꯗ꯭ꯔꯨꯛ ꯊꯧꯖꯤꯜꯂꯛꯏ ꯃꯇꯝꯗ ꯑꯌꯨꯛꯀꯤ ꯄꯨꯡ 8:30 ꯇꯥꯁꯤꯜꯂꯛꯂꯕꯅꯤ ꯃꯇꯧ ꯑꯁꯨꯝꯅ ꯅꯤꯡꯊꯧꯁꯤꯡꯅ ꯄꯨꯗ꯭ꯔꯨꯛ ꯂꯥꯛꯈꯤꯕꯗꯣ ꯅꯤꯡꯊꯦꯝꯕꯗꯤ ꯋꯥꯃꯟꯈꯤꯕꯅ ꯅꯤꯡꯉꯥꯏꯗꯅ ꯇꯨꯝꯊꯈꯤꯕꯅ ꯀꯔꯤꯁꯨ ꯈꯪꯍꯧꯗ꯭ꯔꯤ ꯅꯤꯡꯊꯧꯁꯤꯡ ꯑꯗꯨꯅ ꯆꯤꯡꯒꯣꯜ ꯌꯧꯈ꯭ꯔꯕꯗ ꯁꯒꯣꯜꯁꯤꯡ ꯑꯗꯣ ꯃꯈꯣꯟ ꯊꯣꯛꯍꯟꯗꯅ ꯇꯞꯅ ꯑꯊꯥꯞꯄ ꯃꯐꯝ ꯑꯃꯗ ꯃꯈꯣꯏ ꯀꯌꯥꯅ ꯍꯣꯏꯗꯣꯛꯈ꯭ꯔꯦ ꯃꯗꯨꯒꯤ ꯃꯇꯨꯡꯗ ꯁꯒꯣꯜꯁꯤꯡ ꯑꯗꯨꯗꯒꯤ ꯂꯥꯟꯃꯤꯁꯤꯡ ꯑꯗꯨ ꯀꯨꯝꯊꯔꯒ ꯌꯥꯝꯅ ꯇꯞꯅ ꯆꯤꯡꯒꯣꯜ ꯑꯗꯨ ꯀꯣꯏꯁꯤꯜꯂꯒ ꯇꯞꯅ ꯑꯁꯨꯝ ꯀꯥꯈꯠꯂꯛꯏ ꯑꯁꯨꯝꯅ ꯀꯥꯈꯠꯂꯛꯄꯅ ꯍꯧꯖꯤꯛꯇꯤ ꯆꯤꯡꯒꯣꯜ ꯑꯗꯣ ꯃꯇꯣꯟ ꯌꯧꯁꯤꯜꯂꯛꯀꯗꯧꯔꯦ ꯃꯇꯝ ꯑꯗꯨꯗ ꯅꯤꯡꯊꯦꯝꯕꯗꯣ ꯀꯅꯥꯒꯤ ꯊꯧꯏꯟꯁꯤꯡꯅꯣ ꯈꯪꯗꯦ ꯃꯍꯥꯛꯀꯤ ꯃꯃꯪꯗ ꯃꯍꯥꯛ ꯑꯁꯦ ꯌꯥꯝꯅ ꯋꯥꯕ ꯆꯩꯔꯥꯛ ꯑꯃ ꯐꯪꯂꯝꯕꯒꯤ ꯃꯪ ꯑꯃ ꯃꯪꯕꯗꯒꯤ ꯃꯍꯥꯛ ꯈꯪꯍꯧ ꯍꯧꯒꯠꯂꯛꯏ ꯃꯍꯥꯛꯅ ꯍꯧꯒꯠꯂꯛꯄꯗꯗꯤ ꯃꯍꯥꯛꯀꯤ ꯃꯅꯥꯛꯇ ꯈꯨꯠꯁꯨ ꯊꯥꯡꯂꯦꯟ ꯑꯗꯨ ꯅꯠꯇꯕ ꯑꯇꯣꯞꯄ ꯄꯣꯠꯂꯝ ꯆꯩꯔꯝꯁꯤꯡ ꯑꯗꯨꯗꯤ ꯑꯃꯠꯇ ꯂꯩꯔꯝꯗ꯭ꯔꯦ ꯉꯔꯥꯡꯒꯤ ꯅꯣꯡ ꯅꯨꯡꯁꯤꯠ ꯑꯗꯨꯅ ꯂꯣꯏꯅꯃꯛ ꯍꯨꯝꯗꯣꯛꯄꯤꯈ꯭ꯔꯕ ꯖꯥꯠꯅꯤ ꯑꯗꯨꯒ ꯃꯍꯥꯛꯀꯤ ꯃꯊꯛꯇꯁꯨ ꯀꯨꯞꯄꯤꯕ ꯃꯍꯥꯛꯀꯤ ꯎꯅꯥ ꯋꯥꯅꯥꯅ ꯁꯥꯕ ꯃꯍꯥꯛꯀꯤ ꯄꯥꯈꯟ ꯑꯗꯨꯁꯨ ꯅꯨꯡꯁꯤꯠꯅ ꯍꯨꯝꯗꯣꯛꯈꯤꯔꯝꯂꯦ ꯃꯇꯝ ꯑꯗꯨꯗ ꯅꯤꯡꯊꯦꯝꯕꯅ ꯏꯁꯦ ꯑꯩꯒꯤ ꯄꯥꯈꯟ ꯑꯗꯨꯁꯨ ꯉꯔꯥꯡꯒꯤ ꯅꯣꯡ ꯅꯨꯡꯁꯤꯠ ꯑꯗꯨꯅ ꯍꯨꯝꯗꯣꯛꯈ꯭ꯔꯕ ꯃꯥꯜꯂꯤꯅꯤ ꯍꯩꯁ ꯀꯔꯤ ꯁꯥꯎꯍꯨꯝꯅꯣ ꯑꯩꯉꯣꯟꯗ ꯐꯪꯂꯤꯕꯁꯦ ꯀꯅꯥꯒꯨꯝꯕ ꯈꯔ ꯃꯐꯝ ꯑꯁꯤꯗ ꯂꯥꯛꯄ ꯃꯥꯜꯂꯤꯅ ꯎꯅꯥ ꯋꯥꯅꯥꯁꯤꯡ ꯄꯣꯔꯣꯛ ꯅꯩꯈꯥꯏꯗꯨꯅ ꯂꯥꯛꯄꯒꯤ ꯈꯣꯟꯖꯦꯜ ꯇꯥꯔꯤ ꯅꯤꯡꯊꯧ ꯆꯤꯕꯥꯟꯗꯣꯡ ꯅꯍꯥꯛ ꯉꯁꯤꯁꯨ ꯂꯥꯛꯂꯤ ꯐꯩ ꯈꯪꯒꯅꯤꯗꯅ ꯁꯤꯗꯤ ꯃꯍꯥꯛ ꯃꯇꯤꯛ ꯊꯣꯛꯄ ꯂꯥꯛꯅꯒꯦ ꯈꯪꯒꯅꯤꯗꯣ ꯁꯔꯤꯁꯣꯟ ꯑꯁꯨꯝꯅ ꯅꯤꯡꯊꯦꯝꯕ ꯃꯈꯨꯠꯇ ꯈꯨꯠꯁꯨ ꯊꯥꯡꯂꯦꯟ ꯑꯗꯣ ꯆꯦꯠ ꯄꯥꯏꯗꯨꯅ ꯃꯍꯥꯛꯁꯨ ꯃꯐꯝ ꯁꯦꯝꯗꯨꯅ ꯅꯔꯛ ꯃꯣꯡꯁꯣꯡ ꯃꯔꯛꯇ ꯆꯦꯟꯁꯤꯟꯗꯨꯅ ꯂꯣꯠꯈ꯭ꯔꯦ ꯃꯁꯤꯗꯒꯤꯗꯤ ꯅꯤꯡꯊꯧ ꯆꯤꯕꯥꯟꯗꯣꯡ ꯑꯃꯗꯤ ꯃꯍꯥꯛꯀꯤ ꯂꯥꯟꯃꯤꯁꯤꯡ ꯑꯗꯨꯒ ꯂꯣꯏꯅꯅ ꯀꯣꯅꯨꯡ ꯑꯗꯨꯒꯤ ꯂꯩꯔꯤꯕ ꯑꯃꯥꯏꯕꯁꯤꯡ ꯑꯗꯨꯁꯨ ꯌꯥꯎꯅ ꯍꯧꯖꯤꯛꯇꯤ ꯅꯤꯡꯊꯦꯝꯅ ꯂꯩꯔꯤꯕ ꯆꯤꯡꯒꯣꯜ ꯑꯗꯣꯝꯗ ꯑꯁꯨꯝ ꯀꯥꯈꯠꯂꯛꯄꯅ ꯍꯧꯖꯤꯛꯇꯤ ꯅꯤꯡꯊꯦꯝꯅ ꯂꯩꯔꯝꯂꯤꯕ ꯖꯒꯥ ꯑꯗꯨ ꯐꯥꯎꯕ ꯌꯧꯁꯤꯜꯂꯛꯀꯗꯕ ꯈꯔ ꯈꯛꯇꯃꯛ ꯉꯥꯏꯁꯤꯜꯂꯛꯂꯤ ꯃꯇꯝ ꯑꯗꯨꯗ ꯅꯤꯡꯊꯧ ꯆꯤꯕꯥꯟꯗꯣꯡꯅ ꯂꯥꯟꯃꯤꯁꯤꯡ ꯑꯗꯨꯗ ꯍꯥꯏ ꯇꯥꯔꯤꯕ꯭ꯔꯥ ꯂꯥꯟꯃꯤꯁꯥ ꯅꯤꯡꯊꯦꯝꯕꯗꯨ ꯍꯦꯛ ꯊꯦꯡꯅꯕ ꯃꯐꯝꯗ ꯃꯍꯥꯛꯄꯨ ꯃꯀꯛ ꯀꯛꯇꯨꯅ ꯍꯥꯠꯀꯗꯕꯅꯤ ꯅꯤꯡꯊꯧ ꯋꯥꯏꯒꯩ ꯁꯅꯥ ꯌꯥꯊꯪ ꯂꯩ ꯑꯗꯨꯝꯅ ꯂꯥꯎꯔꯛꯄ ꯑꯗꯨꯗ ꯃꯅꯥꯏꯁꯤꯡ ꯑꯗꯨꯅ ꯅꯤꯡꯊꯧ ꯆꯤꯕꯥꯟꯗꯣꯡꯅ ꯌꯥꯏꯐꯔꯦ ꯍꯥꯏꯗꯨꯅ ꯂꯥꯎꯈ꯭ꯔꯦ ꯃꯁꯤꯗꯒꯤꯗꯤ ꯂꯥꯟꯃꯤꯁꯤꯡ ꯑꯗꯨꯅ ꯅꯤꯡꯊꯦꯝꯕꯕꯨ ꯀꯣꯔꯣꯛ ꯈꯥꯏꯗꯨꯅ ꯊꯤꯔꯛꯄ ꯃꯇꯝꯗ ꯃꯍꯥꯛ ꯐꯪꯕ ꯀꯧꯕ ꯃꯔꯩꯇ꯭ꯔꯤ ꯃꯁꯤꯗꯒꯤꯗꯤ ꯅꯤꯡꯊꯧ ꯆꯤꯕꯥꯟꯗꯣꯡꯅ ꯑꯃꯥꯏꯕ ꯁꯥ ꯏꯅꯤꯡꯊꯧ ꯅꯈꯣꯏꯅ ꯃꯐꯝ ꯑꯁꯤꯗ ꯆꯤꯕꯥꯟꯗꯣꯡ ꯑꯩꯒꯤ ꯌꯥꯊꯪ ꯃꯇꯨꯡꯒꯤꯅ ꯌꯦꯡꯍꯟꯕ ꯃꯇꯝꯗ ꯃꯐꯝ ꯑꯁꯤꯗ ꯅꯤꯡꯊꯦꯝꯕ ꯂꯩꯔꯝꯃꯤ ꯍꯥꯏꯕꯗꯥꯏꯅꯦ ꯑꯗꯨꯒ ꯅꯤꯡꯊꯦꯝꯕꯗꯤ ꯀꯗꯥꯏ ꯏꯅꯤꯡꯊꯧ ꯑꯩꯈꯣꯏ ꯑꯃꯨꯛꯇ ꯑꯊꯨꯕꯗ ꯌꯦꯡꯒꯗꯕꯅꯤ ꯅꯤꯡꯊꯦꯝꯕꯗꯨ ꯀꯗꯥꯏꯗ ꯂꯩ ꯍꯥꯏꯕꯗꯨ ꯈꯨꯗꯛ ꯑꯁꯤꯗ ꯌꯦꯡꯊꯣꯛꯂꯕꯒꯤ ꯇꯨꯡꯗ ꯃꯍꯥꯛ ꯑꯗꯨꯕꯨ ꯑꯩꯈꯣꯏꯅ ꯀꯣꯏꯇꯥꯟ ꯇꯥꯟꯅꯗꯨꯅ ꯃꯍꯥꯛꯄꯨ ꯍꯥꯠꯀꯗꯕꯅꯤ
ꯀꯔꯤꯒꯨꯝꯕꯗ ꯍꯤꯡꯅ ꯐꯥꯔꯕꯗꯤ ꯃꯍꯥꯛꯄꯨ ꯑꯆꯧꯕ ꯈꯔꯨꯡ ꯑꯃꯗ ꯍꯥꯞꯆꯤꯟꯗꯨꯅ ꯐꯨꯠꯇꯨꯅ ꯍꯥꯠꯀꯗꯕꯅꯤ ꯃꯥ ꯏꯅꯤꯡꯊꯧ ꯅꯤꯡꯊꯦꯝꯕꯗꯨ ꯃꯐꯝ ꯑꯁ꯭ꯋꯥꯏꯗ ꯂꯩ ꯍꯥꯏꯗꯨꯅꯗꯤ ꯑꯩꯉꯣꯟꯗ ꯈꯨꯗꯝ ꯄꯤꯖꯔꯤ ꯑꯃꯥꯏꯕ ꯅꯪ ꯑꯃꯨꯛꯇ ꯌꯦꯡꯉꯨꯅꯦ ꯑꯣꯖꯥ ꯑꯁꯨꯝꯅ ꯃꯊꯪ ꯃꯊꯪ ꯊꯪꯖꯤꯟꯅꯔꯛꯄꯅ ꯕꯤꯖꯣꯏꯅꯥꯊꯅ ꯀꯗꯥꯏ ꯑꯩ ꯑꯃꯨꯛꯇ ꯌꯦꯡꯒꯦ ꯇꯥꯕꯤꯌꯨ ꯏꯅꯤꯡꯊꯧ ꯅꯤꯡꯊꯦꯝꯕ ꯃꯐꯝ ꯑꯁꯤꯗ ꯂꯣꯠꯇꯨꯅ ꯂꯩꯔꯤ ꯑꯗꯨꯅ ꯂꯥꯟꯃꯤꯁꯤꯡꯁꯤ ꯆꯈꯥꯏꯍꯟꯗꯨꯅ ꯑꯃꯨꯛꯇꯪ ꯇꯪꯗꯨ ꯂꯩꯇꯥꯏꯅ ꯊꯤꯍꯟꯕꯤꯌꯨ ꯊꯛꯇ ꯃꯤꯍꯨꯟ ꯍꯨꯟꯕꯅ ꯀꯔꯤꯁꯨ ꯀꯥꯟꯅꯕ ꯐꯪꯂꯣꯏ ꯑꯃꯨꯛꯇꯪ ꯇꯤꯟꯌꯥꯡ ꯈꯣꯏꯌꯣꯠꯅꯔꯒ ꯑꯃꯨꯛꯇꯪꯗꯤ ꯊꯤꯁꯤ ꯑꯗꯨꯝꯅ ꯍꯥꯏꯔꯛꯄ ꯑꯗꯨꯗ ꯅꯤꯡꯊꯧ ꯁꯤꯕꯥꯟꯗꯣꯡꯅ ꯑꯗꯨ ꯑꯣꯏꯔꯕꯗꯤ ꯐꯔꯦ ꯂꯥꯟꯃꯤꯁꯥ ꯄꯨꯝꯅꯃꯛ ꯅꯈꯣꯏ ꯂꯣꯏꯅꯃꯛ ꯆꯈꯥꯏꯗꯨꯅ ꯊꯤꯔꯨ ꯀꯔꯤꯒꯨꯝꯕ ꯉꯁꯤꯒꯤ ꯅꯨꯃꯤꯠꯇ ꯅꯤꯡꯊꯦꯝꯕ ꯐꯪꯗ꯭ꯔꯕꯗꯤ ꯅꯈꯣꯏꯁꯨ ꯑꯐꯕ ꯑꯣꯏꯔꯣꯏ ꯍꯥꯏꯗꯨꯅ ꯅꯤꯡꯊꯧꯅ ꯁꯅꯥꯌꯥꯊꯪ ꯇꯧꯊꯔꯛꯂꯤ ꯋꯥꯐꯝ ꯑꯗꯨ ꯇꯥꯕꯗ ꯃꯅꯥꯏꯁꯤꯡ ꯑꯗꯨꯅ ꯎꯅꯥ ꯋꯥꯅꯥ ꯑꯃꯗꯤ ꯅꯥꯄꯤ ꯁꯤꯡꯕꯤ ꯄꯨꯝꯅꯃꯛ ꯄꯣꯗ꯭ꯔꯣꯛ ꯅꯩꯈꯥꯏꯗꯨꯅ ꯊꯨꯗꯦꯛꯇꯨꯅ ꯑꯃꯗꯤ ꯀꯛꯈꯠꯇꯨꯅ ꯅꯤꯡꯊꯦꯝꯕꯕꯨ ꯊꯤꯕ ꯍꯧꯔꯛꯂꯤ ꯃꯇꯧ ꯑꯁꯨꯝꯅ ꯊꯤꯔꯛꯂꯤꯉꯩ ꯑꯇꯤꯌꯥ ꯃꯊꯛꯇ ꯇꯔꯨꯕ ꯅꯨꯃꯤꯠ ꯊꯣꯛꯂꯝꯕꯗꯣ ꯖꯔ ꯃꯝꯁꯤꯟꯈꯤꯗꯨꯅ ꯍꯧꯖꯤꯛꯇꯤ ꯅꯣꯡꯅ ꯄꯨꯝꯃꯝ ꯃꯝꯁꯤꯟꯈ꯭ꯔꯦ ꯃꯁꯤꯗꯒꯤꯗꯤ ꯅꯣꯡꯁꯨ ꯇꯞꯅ ꯆꯨꯕ ꯍꯧꯔꯛꯂꯤ ꯃꯇꯝ ꯑꯗꯨꯗ ꯑꯃꯥꯏꯕꯁꯤꯡ ꯑꯗꯨꯅ ꯈꯪꯂꯦ ꯇꯧꯔꯤꯕꯁꯦ ꯅꯤꯡꯊꯦꯝꯕꯅ ꯇꯧꯍꯜꯂꯤꯕꯅꯤ ꯍꯥꯏꯕꯁꯤ ꯈꯪꯂꯦ ꯃꯇꯝ ꯑꯗꯨꯗ ꯅꯤꯡꯊꯧ ꯁꯤꯕꯥꯟꯗꯣꯡꯗ ꯑꯃꯥꯏꯕꯁꯤꯡ ꯑꯗꯨꯅ ꯍꯥꯏꯔꯛꯏ ꯏꯅꯤꯡꯊꯧ ꯏꯕꯨꯡꯉꯣ ꯏꯅꯤꯡꯊꯧꯗꯤ ꯃꯐꯝ ꯑꯁꯤꯗꯒꯤ ꯈꯔ ꯊꯥꯞꯅ ꯍꯟꯕꯤꯈ꯭ꯔꯣ ꯀꯔꯤꯒꯨꯝꯕꯗ ꯊꯣꯛꯅꯤꯡꯇꯕ ꯊꯧꯗꯣꯛ ꯊꯣꯛꯂꯛꯄ ꯌꯥꯏ ꯏꯌꯥ ꯑꯩꯗꯤ ꯀꯔꯤꯒꯤꯗꯃꯛꯇ ꯃꯐꯝ ꯑꯁꯤ ꯊꯥꯗꯣꯛꯇꯨꯅ ꯆꯠꯀꯗꯧꯔꯤꯕꯅꯣ ꯑꯩꯅ ꯂꯥꯛꯂꯤꯕꯁꯦ ꯅꯤꯡꯊꯦꯝꯕꯕꯨ ꯍꯥꯠꯅꯕꯒꯤꯗꯃꯛꯇꯅꯤ ꯏꯈꯨꯠꯁꯤꯃꯛꯅ ꯃꯍꯥꯛꯄꯨ ꯃꯀꯛ ꯀꯛꯂꯒ ꯍꯥꯠꯈꯤꯗꯧꯔꯤꯕꯅꯤ ꯑꯗꯨꯅ ꯑꯩꯉꯣꯟꯗ ꯑꯃꯨꯛ ꯍꯟꯅ ꯑꯩ ꯍꯟꯗꯣꯛꯈ꯭ꯔꯣ ꯍꯥꯏꯕ ꯋꯥꯐꯝ ꯑꯁꯤ ꯍꯥꯏꯔꯛꯄ ꯌꯥꯔꯣꯏꯀꯣ ꯏꯅꯤꯡꯊꯧ ꯇꯥꯔꯛꯂꯤꯕ ꯅꯣꯡ ꯑꯃꯗꯤ ꯃꯪꯁꯤꯜꯂꯛꯂꯤꯕꯁꯦ ꯅꯤꯡꯊꯦꯝꯕꯅ ꯇꯧꯍꯜꯂꯤꯕꯅꯤ ꯃꯁꯤꯅ ꯇꯥꯛꯄꯗꯤ ꯅꯤꯡꯊꯦꯝꯕ ꯃꯐꯝ ꯑꯁꯤꯗ ꯂꯩꯔꯦ ꯍꯥꯏꯕ ꯇꯥꯛꯂꯤꯕꯅꯤ ꯃꯔꯝ ꯑꯗꯨꯅ ꯏꯅꯤꯡꯊꯧ ꯌꯥꯝꯅ ꯊꯨꯅ ꯃꯐꯝ ꯑꯁꯤ ꯊꯥꯗꯣꯛꯇꯨꯅ ꯆꯠꯄꯤꯈ꯭ꯔꯣ ꯑꯩꯈꯣꯏꯗꯤ ꯁꯤꯔꯕꯁꯨ ꯀꯔꯤꯁꯨ ꯀꯥꯏꯗꯦ ꯂꯩꯕꯥꯛ ꯅꯤꯡꯊꯧꯅ ꯁꯤꯔꯕꯗꯤ ꯂꯩꯕꯥꯛ ꯑꯗꯣ ꯑꯋꯥꯕ ꯇꯥꯒꯅꯤ ꯑꯗꯨꯅ ꯂꯩꯕꯥꯛ ꯑꯁꯤ ꯀꯟꯃꯤꯟꯅꯕꯒꯤꯗꯃꯛꯇ ꯏꯅꯤꯡꯊꯧ ꯄꯅꯤꯡꯇ ꯍꯟꯗꯣꯛꯄꯤꯈ꯭ꯔꯣ ꯑꯗꯣꯝꯅ ꯍꯥꯏꯔꯛꯄꯗꯨꯗ ꯁꯤꯕꯥꯟꯗꯣꯡꯅ ꯀꯔꯤ ꯃꯪꯂꯤꯕ ꯅꯣꯡ ꯑꯃꯗꯤ ꯑꯈꯥꯛ ꯑꯔꯥꯎꯒ ꯂꯣꯏꯅꯅ ꯍꯩꯊꯔꯛꯂꯤꯕ ꯅꯣꯡ ꯑꯁꯤ ꯅꯤꯡꯊꯦꯝꯕꯅ ꯇꯧꯍꯟꯕꯅꯤ ꯍꯥꯏꯕ ꯑꯆꯨꯝꯕꯅꯤ ꯏꯅꯤꯡꯊꯧ ꯈꯣꯡꯂꯩ ꯊꯨꯅ ꯆꯤꯡ ꯑꯁꯤꯒꯤ ꯆꯤꯡꯈꯣꯡꯗ ꯂꯩꯕꯤꯔꯨꯔꯣ ꯆꯤꯡ ꯑꯁꯦ ꯉꯥꯏꯍꯥꯛꯀꯤ ꯃꯅꯨꯡꯗ ꯀꯔꯤꯒꯨꯝꯕ ꯑꯃꯗꯤ ꯁꯣꯏꯗꯅ ꯊꯣꯛꯂꯛꯂꯒꯅꯤ ꯑꯗꯨꯝꯅ ꯍꯥꯏꯔꯛꯄ ꯑꯗꯨꯗ ꯁꯤꯕꯥꯟꯗꯣꯡ ꯐꯔꯦ ꯑꯗꯨ ꯑꯣꯏꯔꯕꯗꯤ ꯑꯩ ꯆꯤꯡꯈꯣꯡꯗ ꯑꯣꯏꯅ ꯂꯩꯔꯨꯔꯒꯦ ꯍꯥꯏꯗꯨꯅ ꯂꯥꯟꯃꯤ ꯃꯌꯥꯝꯒ ꯂꯣꯏꯅꯅ ꯃꯍꯥꯛ ꯀꯨꯝꯊꯈ꯭ꯔꯦ ꯃꯍꯥꯛꯅ ꯀꯨꯝꯊꯈꯤꯕꯗ ꯂꯥꯟꯃꯤ ꯆꯥꯝꯃ ꯂꯣꯏꯅꯈꯤ ꯃꯁꯤꯗꯒꯤꯗꯤ ꯂꯦꯝꯍꯧꯔꯤꯕ ꯃꯍꯥꯛꯀꯤ ꯀꯣꯅꯨꯡꯒꯤ ꯂꯥꯟꯃꯤ ꯄꯨꯝꯅꯃꯛꯅ ꯎꯅꯥ ꯋꯥꯅꯥ ꯄꯨꯝꯅꯃꯛ ꯀꯛꯈꯠꯇꯨꯅ ꯃꯍꯥꯛꯄꯨ ꯑꯁꯨꯝ ꯊꯤꯔꯛꯄ ꯃꯇꯝꯗ ꯅꯣꯡꯗꯣ ꯑꯁꯨꯝ ꯀꯟꯁꯤꯜꯂꯛꯂꯤ ꯅꯣꯡ ꯑꯁꯨꯝ ꯀꯟꯁꯤꯜꯂꯛꯄꯗꯨꯗ ꯂꯩꯔꯤꯕ ꯑꯃꯥꯏꯕꯁꯤꯡꯗ ꯅꯣꯡ ꯑꯗꯨꯕꯨ ꯈꯥꯝꯅꯕꯒꯤꯗꯃꯛꯇ ꯃꯈꯣꯏꯅ ꯂꯩꯋꯥ ꯃꯟꯇ꯭ꯔ ꯀꯌꯥ ꯁꯣꯟꯗꯨꯅ ꯅꯣꯡ ꯑꯗꯣ ꯈꯥꯝꯅꯕꯒꯤꯗꯃꯛꯇ ꯍꯣꯠꯅꯈꯤ ꯃꯇꯧ ꯑꯁꯨꯝꯅ ꯑꯃꯥꯏꯕꯁꯤꯡ ꯑꯗꯨꯅ ꯅꯣꯡ ꯑꯗꯣ ꯈꯥꯝꯅꯕ ꯍꯣꯠꯅꯔꯛꯄ ꯑꯗꯨꯒ ꯅꯤꯡꯊꯦꯝꯕꯅ ꯅꯣꯡ ꯑꯗꯨꯕꯨ ꯍꯩꯊꯅꯕꯒꯤꯗꯃꯛꯇ ꯍꯣꯠꯅꯔꯛꯄ ꯑꯗꯨꯝꯅ ꯆꯤꯡꯈꯥꯏꯗꯔꯛꯄ ꯑꯗꯨꯗ ꯅꯣꯡꯃꯗꯣꯟ ꯊꯛꯇ ꯃꯇꯨꯝ ꯇꯥꯗꯨꯅ ꯂꯩꯔꯤꯕ ꯅꯣꯡꯗꯨꯝ ꯑꯗꯣ ꯇꯪꯈꯥꯏ ꯇꯥꯅ ꯁꯦꯒꯥꯏꯈ꯭ꯔꯦ ꯃꯗꯨ ꯎꯕꯗ ꯅꯤꯡꯊꯦꯝꯕ ꯉꯛꯏ ꯑꯗꯨꯒ ꯑꯃꯥꯏꯕꯁꯤꯡ ꯑꯗꯨꯁꯨ ꯉꯛꯏ ꯈ꯭ꯋꯥꯏꯗꯒꯤ ꯍꯦꯟꯅ ꯀꯤꯅ ꯉꯛꯂꯤꯕꯅ ꯅꯤꯡꯊꯧ ꯁꯤꯕꯥꯟꯗꯣꯡꯒꯤ ꯃꯅꯥꯏꯁꯤꯡ ꯑꯃꯗꯤ ꯅꯤꯡꯊꯧ ꯃꯁꯥꯃꯛꯅꯤ ꯅꯣꯡꯈꯠꯂꯛꯄ ꯃꯇꯝꯗ ꯅꯣꯡꯗꯨꯝ ꯑꯗꯨꯅ ꯇꯪꯈꯥꯏ ꯇꯥꯅ ꯁꯦꯒꯥꯏꯔꯒ ꯅꯣꯡꯗꯨꯝ ꯑꯃꯅ ꯅꯣꯡ ꯍꯥꯡꯕꯒꯤ ꯃꯑꯣꯡꯗ ꯅꯣꯡ ꯇꯥꯕ ꯂꯦꯞꯈꯤꯕ ꯑꯗꯨꯒ ꯅꯣꯡꯗꯨꯝ ꯑꯃꯅ ꯅꯣꯡ ꯇꯥꯔꯤꯕꯗꯨ ꯎꯕꯗ ꯅꯤꯡꯊꯧ ꯁꯤꯕꯥꯟꯗꯣꯡ ꯄꯨꯡꯉꯛ ꯉꯛꯈ꯭ꯔꯦ ꯅꯤꯡꯊꯦꯝꯕꯒꯤ ꯃꯍꯩ ꯑꯃꯗꯤ ꯃꯍꯥꯛꯀꯤ ꯀꯣꯅꯨꯡꯗ ꯂꯩꯔꯤꯕ ꯑꯃꯥꯏꯕꯁꯤꯡ ꯑꯗꯨꯒꯤ ꯃꯍꯩ ꯑꯗꯨ ꯎꯔꯨꯕꯗ ꯃꯍꯥꯛ ꯇꯁꯦꯡꯅ ꯑꯉꯛꯄ ꯑꯀꯤꯕ ꯐꯥꯎꯔꯕꯅꯤ ꯃꯇꯝ ꯑꯗꯨꯗ ꯅꯤꯡꯊꯦꯝꯕꯅ ꯑꯩꯅ ꯇꯥꯍꯜꯂꯤꯕ ꯅꯣꯡ ꯑꯁꯤ ꯃꯈꯣꯏꯅ ꯐꯍꯟꯕꯒꯁꯨ ꯁꯥꯔꯤ ꯐꯩ ꯆꯤꯡꯃꯥꯏ ꯑꯁꯤꯃ ꯃꯩꯅ ꯇꯨꯝꯅ ꯆꯥꯛꯍꯜꯂꯒꯦ ꯈꯪꯒꯅꯤ ꯑꯁꯨꯝꯅ ꯈꯜꯂꯒ ꯃꯍꯥꯛꯅ ꯈꯨꯕꯥꯛ ꯄꯣꯔꯣꯛ ꯈꯨꯗꯨꯅ ꯃꯊꯪ ꯃꯩ ꯆꯥꯛꯅꯕꯒꯤꯗꯃꯛꯇ ꯁꯤꯜꯂꯛꯏ ꯃꯇꯧ ꯑꯁꯨꯝꯅ ꯆꯤꯡꯃꯥꯏ ꯑꯗꯨꯃ ꯃꯩ ꯆꯥꯛꯅꯕꯒꯤꯗꯃꯛꯇ ꯅꯤꯡꯊꯦꯝꯕꯅ ꯈꯨꯕꯥꯛ ꯈꯨꯗꯨꯅ ꯃꯩ ꯀꯧꯕ ꯂꯥꯏꯕꯨ ꯇꯥꯏꯅꯈꯤꯕ ꯑꯗꯨꯗ ꯆꯤꯡꯃꯥꯏ ꯑꯗꯨꯕ ꯏꯈꯪ ꯈꯪꯍꯧꯗꯅ ꯅꯣꯡ ꯃꯔꯛ ꯑꯗꯨꯗ ꯃꯩ ꯉꯔꯪ ꯆꯥꯛꯈꯠꯂꯛꯂꯤ ꯑꯗꯨꯝꯅ ꯃꯩ ꯆꯥꯛꯂꯛꯄꯗꯨꯗ ꯂꯥꯟꯃꯤ ꯐꯅ ꯌꯥꯝꯅ ꯃꯩꯅ ꯆꯥꯛꯇꯨꯅ ꯃꯐꯝ ꯑꯗꯨꯃꯛꯇꯗ ꯁꯤꯈ꯭ꯔꯕꯅꯤ ꯑꯗꯨꯝꯅ ꯆꯤꯡꯃꯥꯏ ꯑꯗꯨꯃ ꯃꯩ ꯆꯥꯛꯂꯛꯄ ꯑꯗꯨꯗ ꯑꯃꯥꯏꯕꯁꯤꯡ ꯑꯗꯨꯅ ꯅꯣꯡ ꯑꯗꯣ ꯑꯇꯣꯝꯗ ꯑꯣꯏꯅ ꯇꯥꯍꯟꯅꯕꯒꯤꯗꯃꯛꯇ ꯑꯃꯨꯛ ꯍꯟꯅ ꯃꯈꯣꯏꯅꯁꯨ ꯅꯣꯡ ꯀꯧꯊꯗꯨꯅ ꯅꯣꯡ ꯑꯗꯣ ꯇꯥꯍꯜꯂꯔꯤ ꯑꯗꯨꯝꯅ ꯅꯣꯡ ꯇꯥꯔꯛꯄ ꯑꯗꯨꯗ ꯆꯤꯡꯃꯥꯏ ꯑꯗꯨꯗ ꯆꯥꯛꯂꯤꯕ ꯃꯩ ꯑꯗꯨꯁꯨ ꯃꯨꯠꯈ꯭ꯔꯦ ꯃꯇꯝ ꯑꯗꯨꯗ ꯅꯤꯡꯊꯦꯝꯕꯅ ꯅꯣꯛꯂꯒ ꯈꯪꯕ꯭ꯔꯥ ꯑꯩꯕꯨ ꯊꯤꯕ ꯂꯥꯛꯆꯔꯤꯕ ꯅꯤꯡꯊꯧꯒꯤ ꯃꯅꯥꯏ ꯑꯆꯥꯟꯕꯅꯤ ꯀꯥꯏꯅꯁꯨ ꯈꯟꯖꯔꯤꯕꯁꯤꯡ ꯑꯁꯤꯗꯤ ꯃꯩꯗ ꯂꯧꯔꯒ ꯍꯥꯠꯀꯗꯕꯅꯤ ꯃꯔꯨꯑꯣꯏꯅ ꯀꯣꯅꯨꯡꯒꯤ ꯅꯤꯡꯊꯧ ꯑꯁꯤꯕꯨ ꯈꯜꯂꯤꯕ
ꯑꯃꯥꯏꯕꯁꯤꯡ ꯑꯁꯦ ꯃꯁꯤꯁꯨ ꯑꯩꯅ ꯈꯔ ꯈꯪꯍꯟꯗꯕ ꯌꯥꯔꯔꯣꯏ ꯑꯩꯅ ꯍꯧꯖꯤꯛ ꯊꯦꯡꯈꯥꯡ ꯀꯌꯥꯗ ꯃꯈꯣꯏꯗ ꯈꯨꯠ ꯑꯃꯠꯇ ꯍꯟꯈꯤꯗ꯭ꯔꯕꯅꯤ ꯑꯗꯨꯕꯨ ꯍꯟꯖꯤꯟ ꯍꯟꯖꯤꯟ ꯃꯈꯣꯏꯅ ꯑꯩꯕꯨ ꯃꯥꯡꯍꯟꯅꯕ ꯑꯃꯗꯤ ꯃꯥꯡꯈꯤꯅꯕ ꯍꯣꯠꯅꯔꯛꯂꯤ ꯅꯤꯡꯊꯧ ꯆꯤꯕꯥꯟꯗꯣꯡꯅ ꯇꯁꯦꯡꯅ ꯑꯩꯍꯥꯛ ꯑꯁꯦ ꯃꯍꯥꯛꯀꯤ ꯃꯌꯥꯅꯨꯄꯥꯅꯤ ꯍꯥꯏꯅ ꯈꯟꯈꯤꯗ꯭ꯔꯤ तसेंगना महाकी येक्नबनी हाइना खनख्री अदु ओइबा तारगदी महाक असे आइनासु आइगी इकुबोकनी हाइबदो खल्लरोय आइगी येक्नबनी हाइबदो खल्लबगी तुंगा मंगोदा ngasiदी लंदावा तारे असुंदा खल्लगा महाकना मनाकदाइदा हौरिबा नापी सिंगदो महाना बुरो बुरो फोइरगा लेवा मंत्र खरा सोंदुना आत्या मथका लंखतखी अदुमना नापी लंखलकपा अदुता मनाइ सिंगदुना ए आदा नापी लंखलकरिबसी जिबानदों लेरमगदो माली असम चंगो हाइदुना नरंग मोंगसों अदुदा फरम फरंग चोंगदुना लानमी सिंग अदो चेंसलई आदुमना लानमी सिंग अदुना चोंगदुना चेंसलका मतमददी निंथेंबदो महाक फमदुना तुमिना लेरमी मखुत्ता खुसु थांलेन लंगटक लंगबा अमसु पाइरी मतमदुदा लानमी सिंग अदुना हाय निंथेंबा ngasidi nanggi matam loire hawgalu sana konungda kasi ining tawji bandong Cinga sigi cingkhongda mahak nang pulak ngaidun lehori nangna tawgada thabak tui ningthawna haijirak lagani nahakna aikhoi mioi kya hatkhiba badi amaiba singi mathingang hanthan bagi damang nahakku ahakpa chairak pina bagi damang ningthawna ngaidibani kumna taw adumna hairakpada ningthembana sukum kumdabida tumita tumak phamma leithokli adumna phamaga leithokpa aduta manai singa tuna jangsellaklaga haibadi ningthau chibandonggi manai singa do jangsellaklaga उछेत मंदे हाइदना महाकी सायें पाइदना चिंगनबा तौरुबददी निंथौ चिबानदोंग दो उफुल वाफुलुना मांख्रे अदुमना बुंगलौना कायरगा किंथरगा मांखिबा अदुता निंथौ चिबानदोंगे मनाइ सिंगदोदी पुंपा पाखले करिनो तौरिबा सिबो हाइदना मतम मदुदा आमाइबा सिंगदुना ओ महाक मसा असेंबदुदी सिदा लैति महाग नापी लकल हलिबदुदी मसेकी मितम असाबसिनिंदना अइकोइना सोमदा लोइनमक चंगसिनख्रबदी महागना अतोपा चिंगनाइ अमदा चटखिबदो अइकोइना खंगरोय मरम अदुगिदमक महागना असिगी मुट्रि असिदा लांथा अम्बदनिदरा कादे थंगनबदा लैबा चिंगसांग सिंगसिदा कुइचत चतुना थिगदबनी ngasiगी नुमिता निंथेमा फादबा यादबनी निंथौगी सनाया थंगनी अदुमना आमाइबा सिंगदुगी मियोय अमा ओइरिबा बिजोइना ना हाइरकपदगी लानमी सिंगदुसु होय हाइदुना निंथेमबाबु फानबगिदमकता तानरकली निंथेमबा यामना कन्ना अतोपा चिंगसांग आपो अमा यौनबगिदमकता चलकई अदुमना चिलकपा अदुता तुंगलोमदगी लानमी अमना ए निंथेमबदी आदा चले हादुन लौनरखी अदुमना लौनरकपा अदुता निंथेमबसु मतुंग हाइफे ओथोकले जेंगलई मतम मरुदा महाके मतुंगदा यामलबा लानमी क्याना मौंदा हुपथरकपा अदुता निंथेमबसु तमतना चलंबदगी खुदब थादुना चेंथखरे अदुमना चिंग अदुगे थंगनबदा लैबा चिंगसांग नापोम अमा यौनबगिदमकता चेनख्रिबा निंथेमबबु मयाम चंगदुना तानरकलै मतम अदुदा लानमी सिंग अदुना यामना कना तानरकलगा निंथेमबबु फानबगिदमकता क्वेश्चनख्रे मतम अदुदा निंथेमबना लानमी सिंग अदु वनसिंदुना हाय लानमी सा नखोइसी ओंथोकना भाब ताखिद्रेदको आइना चटलिबसे अतोपा लम अमदा चटलिबनी अदुगिसु मथक्ता नखोइना आइगी इफंगा तानरकलिबसे ओंथोकना नाइबक थिख्रेदको निंथौ चिबानदोंग नखोइबु योपै थापिदुना अमदी नखोइगी थागी खुसुमन पिबिदुना थंबासिदा नखोइना खल्लिबना नखोइगी ईश्वरसे निंथौ चिबानदोंनि हाइदुना खल्ली थौगदबु नखोइना खंग्री मदुदी निंथौ चिबानदोंग यादबा नमिता नखोइगी ईश्वर ओइरिबा चिबानदोंगना नखोइबु चैराक पिगनी अमदी दंदी पिगना नंगक फावबा कक्तुना हाटखिबा याय ईश्वर अमतना हाइबदी अखोइना लाचरिबा ईश्वर अमतना अखोइदा वनसिंदुना कदौनुदा अखोइबु हातबनी अदुबु नखोइना ईश्वरनि खंदुना लाचरिबा निंथौ चिबानदोंदी महाके ngahakya सावबा अमगिदमक्ता मनाइ अमबु थांगा लेंदुना नत्रगना थिंदुना हातोपदा करेसु बेरा लितबा अदुगुमलबा निंथौनी अदुगुमलबा निंथौ अमबु नखोइना इकाइ खुमदुना थमलिबसि करिगनो नखोइ मयाम मानरका हातोखिबा यादबरो अदुमना हारकपदुदा मनाइ अमना ओइ निंथेबा तानिंदे नाक छिरमदाइगी चोलोलोनबा हरोलेदना नंग चलो अइखोइगी मा थाना चलो नत्रबदी नाक अफबा सुंगै ओइररोय अदुमना हारकपदुदा निंथेबना ओइने अदु फजना हारगा लोरेने लाओ अइखोइगी इकुपोना आइबु वाना ngaramlagani नखोइसु अइ फाबगिदमक मना चावना पिगदोरिबनी लाओ असुमना हाइनरबगी तुंगदा निंथेबदो निंथौ चिबानदोंगी मनाइ मयामना फारगा सिंखोंग लेरिबा निंथौ चिबानदोंगी मनाक तमना पुरकले
asomna singthak adudagi ningthau chibandonggi manakta ningthembabu yoling pharang punduna pharaga putharakpa aduta ningthau chibandongdi harau kibna loiri matam maruta ningthembabu ubaga ningthau chibandongna hai nangumba kalchulaitaba miyoi amana aigi ithakalaman khumduna aibu harka tawbu jabu sari nahana khangadabadi nang ase aina karamba mongda langaduna hatpake haibido kunung joroka khangani sichalu asumna haiduna ningthembabu mayam changtuna phaduna puruga chkhri matam aduda ningthembado walang amata ngang khidrei tumina tupak manai singa tu rodona lakli asam lakpana manai singa do kunung jokri adudagi di ningthembabu kununggi mifu darbar aduda pusalaklei asumna pusalaklabagi tungda haujikti manai amana lichai paiduna mahakpu matat matat tatuna sidri phauba phunabagi yathangda nithau chibandong mahak singarsan thaduna ningthembabu phubado yengnabagidamakta leiri aduma leiringi matam aduta sagol tungba nupa ama yamma thuna yana changselakli matam aduta sagon thauba nupa aduna ningthauda iningthau nanai aina khurumjari angakpa pawa ma pudun lakchari asumna hairakpa aduta ningthau chibandongna hai lanmi kari wafam boirabano amukta hayudana iningthau na darbarda pullaga mabu phunabagi tawriba ningthembasi ningthemba seng manati mahak ningthemba asengba oirabadi mahak ngasaina law khunglagadabani adubu ma masa asengba natte ningthau oi kayo nahak haribado mahak asengba natte haibadi madugi duna parman piba yaroi nahak kari khangduna hairibano iningthau mahak asengbadudi sita leiti ada atopa singmai amata mak lanthokuna chakri oh nangdi matau karamna madu khangliba iningthau ngasai landaba chatpa matamda ai sujang chachai aina landari ngai amrak aduda lamai chalakpadagi asom thangba singmai romda senthokuna awawa khanglingai mayamle loinamak chanakhri matam adu tai chalagi haduna sagon tiraka matamda aina tongpa sagolado ningthebana tongaga thawna chakre ningthau kari ningthemana thawna chakraba mani iningthau aduga makhadi aduga aina sagolado thawkhibada ningthema malida haiguna aina yengduna lehrabu tungda ma ningthemani haibase ai khangukibani adagi aisu iningthauda pawase tamjani man khaduna chijalakbani ningthau oh ai kanai iningthau darbarda puliba misik atu thadokro aduga hayo nangi nabungo do ngasi gidagina numit mari mangani asida sodana hatoklagani haiduna chalo adumna hairakpa aduda ningthembabu puliba singado thadokri aduga nangi nabungo adua ngasi dagina numit mari mangani asida sodana hatoklagani hayusu haiduna thadokpikri masidagidi ningthembado apiboro losinduna mahak chakhi mahana adumne hekchakhibaga ngasai paw piba lamba manai ado pambarang khangdana mangkhri matamduda amaiba singadu gudrum chelakle aduga iningthau ningthemba thadokre haibasi achumbra mani pu amaiba sa mahak asengba ningthemba natte haiduna lami amana tamduna hairare karino haibiri basibu iningthau aikhoidasu khajitang tana biramba yai adu uwana pharaba ningthemba du karina pa thadokkhbi khibno ma bu karana mufam masida porako matamda asengba natte haibase kanana haibiri bano misek adu bu kanano adumna hairakpadu ta lami yamadugi marakta hauji paw piba lamba lami do karambano haiduna hangakpa matamda kana amada tholoktri matam aduda amaiba aduna tabiyu iningthau na hanjin kaurabasu kana su laklaroi maramdi lami sadu laklamlibado ningthembana maya tawun tharakpa lami amani ningthaubu sumnabagida makta mahanga tawkhrabani ningthaudi ningthembagi misum langda thukhrabani maramadana ningthauna mahakpu ihing thatok pikribani uredana lami asuk jamkhraba sigi marakta ningthauna hawjik hanjan laukibado aigi inakta paw piba lalamba inaidu karambano haiduna hangri mana sauna pige so hairi adubu hojik phawba throk tibas uredana throk laroi ningthau nangonda ningthembana maya tarom labani othok asu lakchakreda khalitang aikhoida haibiram labari phagadabani ningthau wafam madu tabada ikai nungsi janaraba ningthauna achcha kayada takchana torokhraba khangganidara ai lami sa hayengdi sada lepak manipur sitma thumna lami purama kaukhatle hairaga
ꯅꯤꯡꯊꯦꯝꯕꯕꯨ ꯊꯤꯒꯗꯕꯅꯤ ꯑꯗꯨꯒ ꯍꯟꯇꯛꯃꯨꯛꯇꯤ ꯃꯍꯥꯛꯄꯨ ꯍꯦꯛ ꯐꯥꯔꯛꯄ ꯈꯨꯗꯤꯡꯃꯛ ꯀꯩꯁꯨꯝ ꯁꯪꯗ ꯅꯝꯁꯤꯟꯗꯨꯅ ꯊꯝꯒꯗꯕꯅꯤ ꯍꯥꯏ ꯑꯗꯨꯝꯅ ꯍꯥꯏꯔꯝꯂꯒ ꯃꯍꯥꯛ ꯏꯃꯨꯡꯂꯣꯝꯗ ꯆꯪꯈ꯭ꯔꯦ ꯃꯁꯤꯗꯒꯤꯗꯤ ꯁꯅꯥ ꯀꯣꯅꯨꯡꯗ ꯆꯪꯈ꯭ꯔꯕ ꯅꯤꯡꯊꯧ ꯆꯤꯕꯥꯟꯗꯣꯡꯒꯤ ꯃꯇꯨꯡ ꯏꯟꯅꯗꯨꯅ ꯂꯥꯟꯃꯤ ꯈꯔ ꯆꯠꯈ꯭ꯔꯦ ꯃꯁꯤꯒꯤ ꯃꯇꯨꯡ ꯅꯨꯃꯤꯗꯥꯡꯒꯤ ꯃꯇꯝ ꯑꯣꯏꯁꯤꯜꯂꯛꯂꯦ ꯃꯇꯝ ꯑꯗꯨꯗ ꯅꯤꯡꯊꯦꯝꯕꯅ ꯑꯣꯏꯔꯣꯏ ꯄꯥꯔꯣꯏꯗꯕꯗ ꯀꯔꯤꯁꯨ ꯂꯩꯇꯕ ꯅꯤꯡꯊꯧ ꯄꯦꯇꯋꯥ ꯃꯍꯥꯛꯅ ꯑꯩꯕꯨ ꯐꯥꯒꯅꯤ ꯀꯥ ꯍꯥꯏꯖꯕ ꯁꯥꯔꯤ ꯑꯗꯨꯕꯨꯗꯤ ꯈꯪꯒꯅꯤꯗꯅ ꯅꯤꯡꯊꯧꯁꯦ ꯑꯩꯅ ꯁꯨꯝ ꯌꯣꯛꯇꯨꯅ ꯊꯝꯕꯒꯤ ꯃꯊꯧ ꯇꯥꯗ꯭ꯔꯤ ꯃꯍꯥꯛꯅ ꯑꯩꯒꯤ ꯄꯨꯟꯁꯤꯕꯨ ꯍꯟꯖꯤꯟ ꯍꯟꯖꯤꯟ ꯇꯦꯝꯁꯤꯟꯅꯔꯛꯂꯕꯅꯤꯅ ꯃꯍꯥꯛꯄꯨ ꯉꯁꯤꯗꯤ ꯂꯣꯏꯁꯤꯟꯕꯤꯔꯒꯦ ꯑꯁꯨꯝꯅ ꯈꯜꯂꯒ ꯅꯤꯡꯊꯦꯝꯕꯅ ꯆꯔꯨꯅ ꯁꯥꯕ ꯃꯤꯇꯝ ꯑꯃ ꯃꯍꯥꯛꯅ ꯃꯍꯥꯛꯀꯤ ꯃꯅꯥꯛꯇ ꯊꯝꯂꯔꯤ ꯃꯗꯨꯒꯤ ꯃꯇꯨꯡꯗ ꯃꯤꯇꯝ ꯑꯗꯨꯗ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯁꯤꯟꯗꯨꯔ ꯆꯥꯏꯁꯤꯜꯂꯤ ꯑꯗꯨꯒ ꯃꯩꯀ꯭ꯔꯨꯛꯁꯨ ꯑꯁꯨꯝ ꯆꯥꯏꯁꯤꯜꯂꯤ ꯑꯗꯨꯝꯅ ꯇꯧꯔꯛꯄꯗ ꯁꯣꯝꯗ ꯅꯤꯡꯊꯧ ꯆꯤꯕꯥꯟꯗꯣꯡꯗꯣ ꯃꯍꯥꯛꯀꯤ ꯃꯁꯥꯗ ꯀꯔꯤꯒꯨꯝꯕ ꯃꯀ꯭ꯔꯤꯟ ꯈꯔ ꯑꯁꯨꯝ ꯆꯥꯏꯁꯤꯜꯂꯛꯄꯗꯧꯅ ꯃꯁꯥꯗ ꯐꯥꯎꯔꯤ ꯃꯇꯝ ꯑꯗꯨꯗ ꯅꯤꯡꯊꯧ ꯆꯤꯕꯥꯟꯗꯣꯡꯅ ꯀꯔꯤꯅꯣꯅꯦ ꯑꯩꯒꯤ ꯏꯁꯥ ꯑꯁꯤꯗ ꯃꯀꯨꯝ ꯈꯔ ꯁꯨꯝ ꯆꯥꯏꯁꯤꯜꯂꯛꯂꯤꯕꯁꯤꯅ ꯑꯩ ꯂꯥꯟꯃꯤ ꯁꯥ ꯏꯅꯤꯡꯊꯧ ꯑꯩ ꯑꯃꯨꯛꯇꯪ ꯆꯥꯏꯊꯒꯦ ꯏꯁꯥ ꯑꯁꯤ ꯆꯒꯦꯡ ꯂꯥꯎꯏꯅꯦꯍꯦ ꯐꯒꯅꯤ ꯅꯤꯡꯊꯧ ꯑꯁꯨꯝꯅ ꯍꯥꯏꯔꯛꯄꯗꯨꯗ ꯅꯤꯡꯊꯧ ꯆꯤꯕꯥꯟꯗꯣꯡ ꯑꯗꯣ ꯃꯍꯥꯛ ꯏꯔꯨꯖꯅꯕꯒꯤꯗꯃꯛꯇ ꯃꯍꯥꯛꯀꯤ ꯏꯔꯨꯖꯐꯝ ꯀꯥ ꯑꯗꯨꯗ ꯆꯪꯈꯤ ꯃꯍꯥꯛꯅ ꯑꯗꯨꯝꯅ ꯍꯦꯛ ꯆꯪꯈꯤꯕꯒ ꯁꯣꯝꯗ ꯅꯤꯡꯊꯦꯝꯕꯅ ꯉꯁꯥꯏꯗꯒꯤ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯁꯤꯟꯗꯨꯔ ꯑꯃꯗꯤ ꯃꯩꯀ꯭ꯔꯨꯛ ꯆꯥꯏꯁꯤꯜꯂꯤꯕ ꯃꯤꯇꯝ ꯑꯗꯨꯗ ꯃꯍꯥꯛꯅ ꯃꯩ ꯆꯤꯁꯨꯟꯗꯨꯅ ꯉꯔꯪ ꯃꯩ ꯊꯥꯔꯛꯏ ꯑꯗꯨꯃ ꯇꯧꯔꯛꯄꯗꯨꯗ ꯁꯣꯝꯗ ꯅꯤꯡꯊꯧ ꯆꯤꯕꯥꯟꯗꯣꯡ ꯑꯗꯣ ꯃꯁꯥ ꯑꯗꯣ ꯃꯩ ꯍꯧꯅ ꯁꯥꯒꯠꯂꯛꯂꯤ ꯏꯔꯨꯖꯐꯝ ꯀꯥ ꯑꯗꯨꯗ ꯑꯩ ꯃꯩ ꯆꯥꯛꯂꯦ ꯍꯥꯏꯗꯨꯅ ꯀꯣꯏꯂꯥꯎ ꯂꯥꯎꯔꯛꯏ ꯃꯁꯤꯗꯒꯤꯗꯤ ꯃꯅꯥꯏ ꯃꯌꯥꯝ ꯆꯤꯟꯁꯤꯟꯗꯨꯅ ꯀꯩꯗꯧꯔꯕꯒꯤ ꯅꯤꯡꯊꯧ ꯍꯥꯏꯗꯨꯅ ꯃꯁꯥ ꯁꯣꯛꯂꯨꯕꯗ ꯃꯁꯥꯗꯣ ꯃꯩꯒꯨꯝꯅ ꯁꯥꯔꯤ ꯃꯁꯤꯗꯒꯤꯗꯤ ꯃꯅꯥꯏꯁꯤꯡ ꯆꯠꯇꯨꯅ ꯀꯣꯅꯨꯡꯒꯤ ꯑꯃꯥꯏꯕꯁꯤꯡ ꯑꯗꯣ ꯂꯥꯛꯄꯤꯅꯕꯒꯤꯗꯃꯛꯇ ꯀꯧꯈꯠꯈꯤ ꯑꯗꯨꯝꯅ ꯀꯧꯔꯛꯄꯗꯨꯗ ꯃꯅꯥꯏ ꯃꯌꯥꯝ ꯑꯗꯣ ꯆꯦꯟꯁꯤꯜꯂꯛꯂꯤ ꯑꯗꯨꯒ ꯑꯃꯥꯏꯕꯁꯤꯡ ꯑꯗꯨꯁꯨ ꯆꯦꯟꯁꯤꯜꯂꯛꯂꯤ ꯑꯗꯨꯒ ꯅꯤꯡꯊꯧ ꯆꯤꯕꯥꯟꯗꯣꯡꯅ ꯇꯧꯔꯤꯕ ꯃꯇꯧ ꯑꯗꯨꯗ ꯀꯔꯤꯅꯣ ꯍꯥꯏꯗꯨꯅ ꯃꯈꯣꯏꯁꯨ ꯃꯤꯍꯨꯟ ꯊꯥꯍꯨꯟ ꯄꯥꯏꯗꯨꯅ ꯌꯦꯡꯒꯦ ꯇꯧꯕꯗꯗꯤ ꯃꯩ ꯍꯧꯅ ꯁꯥꯗꯨꯅ ꯂꯩꯔꯝꯂꯤ ꯑꯗꯨꯅ ꯄꯥꯏꯕ ꯐꯥꯎꯕ ꯉꯝꯗ꯭ꯔꯤ ꯃꯇꯝ ꯑꯗꯨꯗ ꯅꯤꯡꯊꯧ ꯆꯤꯕꯥꯟꯗꯣꯡꯗꯤ ꯃꯩꯁꯥ ꯑꯗꯨꯅ ꯈꯥꯡꯕ ꯉꯝꯗꯨꯅ ꯃꯍꯥꯛ ꯄꯣꯔꯣꯛ ꯆꯥꯛꯇꯨꯅ ꯃꯐꯝ ꯑꯗꯨꯃꯛꯀꯗ ꯃꯩꯈꯨ ꯕꯪ ꯀꯥꯗꯨꯅ ꯊꯋꯥꯏ ꯃꯥꯡꯂꯤ ꯅꯤꯡꯊꯧ ꯆꯤꯕꯥꯟꯗꯣꯡ ꯂꯩꯈꯤꯗꯕꯒꯤ ꯄꯥꯎ ꯑꯁꯦ ꯀꯣꯅꯨꯡꯒꯤ ꯂꯩꯃꯁꯤꯡ ꯑꯃꯗꯤ ꯃꯖꯥ ꯏꯕꯦꯝꯃ ꯊꯥꯗꯣꯏꯁꯅꯥ ꯑꯃꯗꯤ ꯃꯆꯦꯝꯁꯤꯡ ꯂꯣꯏꯅꯃꯛ ꯇꯥꯗꯨꯅ ꯆꯦꯟꯁꯤꯜꯂꯛꯏ ꯃꯗꯨꯗ ꯅꯠꯇꯅ ꯅꯤꯡꯊꯧ ꯍꯦꯛ ꯑꯣꯏꯕ ꯌꯥꯔꯕ ꯅꯤꯡꯊꯧ ꯆꯤꯡꯊꯥꯡ ꯈꯣꯝꯕꯁꯨ ꯆꯦꯟꯁꯤꯜꯂꯛꯇꯨꯅ ꯃꯄꯥꯕꯨꯡꯒꯤ ꯑꯁꯤꯕ ꯍꯛꯆꯥꯡ ꯑꯗꯣ ꯌꯦꯡꯅꯔꯤ ꯃꯇꯧ ꯑꯁꯨꯝꯅ ꯊꯋꯥꯏꯒ ꯍꯛꯆꯥꯡꯒ ꯇꯣꯉꯥꯟ ꯇꯥꯈ꯭ꯔꯕ ꯅꯤꯡꯊꯧ ꯆꯤꯕꯥꯟꯗꯣꯡ ꯍꯧꯅꯕꯤ ꯃꯇꯨꯡ ꯏꯟꯅ ꯃꯍꯥꯛꯄꯨ ꯄꯣꯠꯂꯣꯏꯈꯤ ꯁꯣꯝꯗꯅ ꯅꯤꯡꯊꯦꯝꯕ ꯃꯍꯥꯛ ꯈꯨꯜ ꯑꯗꯨ ꯊꯥꯗꯣꯛꯇꯨꯅ ꯑꯇꯣꯞꯄ ꯂꯝ ꯑꯃꯗ ꯃꯍꯥꯛ ꯆꯠꯈ꯭ꯔꯦ ꯃꯗꯨꯒꯤ ꯃꯇꯨꯡꯗ ꯀꯣꯅꯨꯡꯗꯅ ꯅꯤꯡꯊꯧ ꯄꯥꯟꯗ꯭ꯔꯕꯅꯤꯅ ꯍꯧꯖꯤꯛꯇꯤ ꯀꯣꯅꯨꯡ ꯑꯗꯨꯒꯤ ꯅꯤꯡꯊꯧ ꯑꯣꯏꯅ ꯆꯤꯡꯊꯥꯡ ꯈꯣꯝꯕꯗ ꯅꯤꯡꯊꯧꯐꯝ ꯍꯥꯞꯂꯤ ꯃꯇꯧ ꯑꯁꯨꯝꯅ ꯀꯣꯅꯨꯡ ꯑꯗꯨꯒꯤ ꯅꯤꯡꯊꯧ ꯆꯤꯡꯊꯥꯡ ꯈꯣꯝꯕꯅ ꯅꯤꯡꯊꯧ ꯑꯣꯏꯗꯨꯅ ꯄꯥꯟꯈꯤ ꯃꯁꯤꯒꯤ ꯃꯇꯨꯡ ꯅꯤꯡꯊꯧ ꯆꯤꯡꯊꯥꯡ ꯈꯣꯝꯕꯅ ꯃꯄꯥꯕꯨꯡꯅ ꯉꯝꯈꯤꯗ꯭ꯔꯕ ꯅꯤꯡꯊꯦꯝꯕꯕꯨ ꯐꯥꯗꯨꯅ ꯍꯥꯠꯄꯒꯤ ꯊꯕꯛ ꯑꯗꯣ ꯃꯍꯥꯛꯅ ꯑꯣꯏꯅ ꯇꯧꯒꯅꯤ ꯍꯥꯏꯗꯨꯅ ꯋꯥꯁꯛꯈꯤ ꯁꯣꯝꯗꯗꯤ ꯑꯃꯥꯏꯕ ꯅꯤꯡꯊꯦꯝꯕ ꯑꯁꯨꯝ ꯆꯠꯈꯤꯕꯅ ꯃꯍꯥꯛ ꯑꯇꯣꯞꯄ ꯂꯩꯕꯥꯛ ꯑꯃꯗ ꯅꯨꯄꯤ ꯑꯃꯒ ꯂꯨꯍꯣꯡꯗꯨꯅ ꯅꯨꯡꯉꯥꯏꯌꯥꯏꯕꯤ ꯃꯔꯥꯡ ꯀꯥꯏꯅ ꯄꯥꯟꯈ꯭ꯔꯦ ꯑꯗꯨꯒ ꯁꯣꯝꯗꯁꯨ ꯅꯤꯡꯊꯧ ꯆꯤꯡꯊꯥꯡ ꯈꯣꯝꯕꯅ ꯁꯅꯥ ꯀꯣꯅꯨꯡ ꯑꯗꯨꯗ ꯅꯤꯡꯊꯧ ꯑꯣꯏꯗꯨꯅ ꯅꯨꯡꯉꯥꯏꯌꯥꯏꯕꯤ ꯃꯔꯥꯡ ꯀꯥꯏꯅ ꯄꯥꯟꯈ꯭ꯔꯦ ꯃꯇꯧ ꯑꯁꯨꯝꯅ ꯃꯊꯪ ꯃꯅꯥꯎ ꯅꯥꯏꯅ ꯆꯠꯊꯖꯔꯛꯂꯤꯕ ꯋꯥꯔꯤ ꯄꯔꯤꯡ ꯔꯥꯖꯀꯨꯃꯥꯔꯤ ꯍꯥꯏꯔꯤꯕ ꯋꯥꯔꯤ ꯑꯁꯤ ꯃꯇꯥꯡ ꯑꯁꯤꯗ ꯄꯨꯡꯂꯣꯏ ꯂꯣꯏꯁꯤꯟꯖꯔꯤ ꯃꯊꯪꯒꯤ ꯁꯤꯖꯟ 2ꯗꯅ ꯀꯔꯤ ꯀꯝꯗꯧꯔꯛꯀꯗꯧꯔꯤꯕ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯋꯥꯔꯤ ꯑꯁꯤ ꯑꯩꯅ ꯄꯥꯊꯣꯛꯆꯕ ꯃꯇꯝꯗ ꯁꯣꯏꯈꯤ ꯂꯥꯟꯈꯤꯕ ꯑꯁꯣꯏ ꯑꯔꯥꯟꯈꯤꯕꯤ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ